ꯏꯟꯐꯣꯔꯃꯦꯁꯟ ꯁꯔꯚꯤꯁ ꯇꯦꯂꯤꯚꯤꯖꯟ ꯅꯦꯠꯋꯔꯛ, ꯁꯝꯅ ISTVꯅ ꯁꯟꯗꯣꯛꯆꯔꯤꯕ ꯆꯌꯣꯜꯒꯤ ꯑꯈꯟꯅꯕ ꯊꯧꯔꯝꯅꯤ, ꯃꯀꯣꯛ ꯊꯣꯡꯕꯁꯤꯡꯒꯤ ꯋꯥꯔꯤ꯫ ꯍꯥꯏꯔꯤꯕ ꯊꯧꯔꯝꯁꯤꯕꯨ ꯃꯤꯠꯌꯦꯡ ꯇꯥꯕꯤꯔꯤꯕ ISTVꯒꯤ ꯑꯦꯁꯇꯤꯝ ꯚꯤꯌꯨꯋꯔꯁꯤꯡ ꯈꯨꯔꯨꯝꯖꯔꯤ, ꯂꯣꯏꯅꯅ ꯉꯁꯤꯒꯤ ꯇꯥꯡꯀꯛ ꯑꯃꯒꯤ ꯑꯣꯏꯅ ꯁꯟꯗꯣꯛꯆꯔꯤꯕ ꯊꯧꯔꯝꯁꯤꯗ ꯑꯗꯣꯝ ꯇꯔꯥꯝꯅ ꯑꯣꯛꯆꯔꯤ꯫ ꯉꯁꯤ ꯑꯩꯈꯣꯏꯒꯤ ꯁ꯭ꯇꯨꯗꯤꯑꯣꯗ ꯔꯤꯁꯦꯟꯠ ꯄꯥꯁꯇ ꯍꯟꯗꯛꯇ ꯍꯥꯏꯗꯣꯛꯈꯤꯕ 2023ꯒꯤ ꯏꯟꯗꯤꯌꯟ ꯐꯣꯔꯦꯁꯠ ꯁꯔꯚꯤꯁ ꯑꯦꯛꯖꯥꯃꯤꯅꯦꯁꯟꯗ 138 ꯔꯦꯡꯛ ꯐꯪꯕ ꯉꯝꯗꯅ ꯀ꯭ꯔꯦꯛ ꯇꯧꯔꯛꯈ꯭ꯔꯕ, ꯀ꯭ꯂꯤꯌꯥꯔ ꯇꯧꯔꯛꯈ꯭ꯔꯕ ꯍꯥꯎꯕꯤꯖꯝ ꯗꯦꯕꯁ꯭ꯔꯤ ꯗꯦꯕꯤ ꯂꯦꯡꯁꯤꯟꯗꯨꯅ ꯂꯩꯕꯤꯔꯤ꯫ ꯗꯦꯕꯁ꯭ꯔꯤ, ꯃꯥꯏ ꯄꯥꯛꯂꯛꯄ ꯍꯥꯏꯕꯁꯤꯗꯤ ꯑꯩꯈꯣꯏ ꯄꯨꯝꯅꯃꯛꯀꯤ, ꯃꯅꯤꯄꯨꯔꯒꯤ ꯌꯥꯝꯅ ꯆꯥꯎꯊꯣꯛꯆꯕ ꯃꯣꯃꯦꯟꯠꯅꯤ꯫ ꯑꯩ ꯏꯁꯥꯒꯤ ꯑꯣꯏꯅ ꯑꯩꯒꯤ ꯐ꯭ꯔꯣꯝ my and, ꯑꯗꯨꯒ ꯑꯩꯒꯤ ꯚꯤꯌꯨꯋꯔꯁꯤꯡꯒꯤ ꯕꯤꯍꯥꯐꯇꯒꯤ, ꯃꯅꯤꯄꯨꯔ ꯃꯤꯌꯥꯝꯒꯤ ꯕꯤꯍꯥꯐꯇꯒꯤꯅꯤ, ꯃꯥꯏ ꯄꯥꯛꯂꯛꯄꯁꯤꯒꯤ ꯅꯨꯡꯉꯥꯏꯕ ꯐꯣꯡꯗꯣꯛꯄ ꯑꯣꯏꯅ ꯑꯍꯥꯟꯕꯗ ꯀꯣꯡꯒ꯭ꯔꯦꯆꯨꯂꯦꯁꯟꯁ ꯍꯥꯏꯖꯔꯤ꯫ ꯏꯟꯗꯤꯌꯟ ꯐꯣꯔꯦꯁꯠ ꯁꯔꯚꯤꯁꯀꯤ ꯃꯣꯏ ꯑꯦꯛꯖꯥꯝ ꯊꯥꯕꯒꯤ ꯃꯑꯣꯡꯁꯦ, ꯁꯤꯒ ꯁꯤꯚꯤꯜ ꯁꯔꯚꯤꯁꯀꯤ, ꯁꯤ ꯁꯤꯚꯤꯜ ꯁꯔꯚꯤꯁꯅꯤ ꯁꯣꯝ ꯅꯥꯀꯟꯗ ꯊꯥꯅꯔꯤꯗꯅ, ꯁꯤꯒꯤ ꯊꯥꯕꯁꯤ ꯀꯔꯤ ꯈꯦꯠꯅꯩ? ꯁ꯭ꯋꯥꯏꯗ ꯀꯔꯤ ꯀꯔꯤꯅꯣ ꯈꯤꯇꯪ ꯑꯗꯨꯋꯥꯏꯗꯣ ꯏꯟꯐꯣꯔꯃꯦꯁꯟꯁꯨ ꯈꯔ ꯌꯥꯝ ꯄꯤꯅꯤꯡꯕ ꯍꯥꯏꯇꯥꯔꯦ꯫ ꯀꯔꯤ ꯀꯔꯤꯅꯣ ꯑꯗꯨꯋꯥꯏꯗꯣ? ꯁꯔ, ꯑꯍꯥꯟꯕꯗ ꯏꯟꯗꯤꯌꯟ ꯐꯣꯔꯦꯁꯠ ꯁꯔꯚꯤꯁꯁꯦ ꯑꯣꯜ ꯏꯟꯗꯤꯌꯥ ꯁꯔꯚꯤꯁ ꯑꯍꯨꯝ ꯂꯩ, ꯑꯗꯨꯒꯤ ꯃꯅꯨꯡꯗ ꯑꯃꯅꯤ IAS, IPS and then Indian Forest Service ꯑꯣꯏꯕ꯫ ꯑꯗꯣ ꯃꯥꯒꯤ ꯄ꯭ꯔꯤ ꯑꯦꯛꯖꯥꯝꯁꯦ ꯁꯤꯚꯤꯜ ꯁꯔꯚꯤꯁꯦꯁꯀꯤ ꯑꯦꯛꯖꯥꯝꯒ ꯄꯨꯟꯅ ꯇꯧꯃꯤꯟꯅꯩ꯫ ꯑꯗꯨꯕꯨ ꯏꯟꯗꯤꯌꯟ ꯐꯣꯔꯦꯁꯠ ꯁꯔꯚꯤꯁꯀꯤ ꯃꯦꯟꯁ ꯊꯥꯕ ꯐꯪꯅꯕ ꯄ꯭ꯔꯤꯂꯤꯝꯁꯀꯤ ꯃꯥꯔꯛꯁꯦ ꯖꯦꯅꯔꯦꯜ ꯁꯤꯚꯤꯜ ꯁꯔꯚꯤꯁꯦꯁꯀꯤ ꯑꯦꯛꯖꯥꯝꯒꯤ ꯀꯠ ꯑꯣꯐꯇꯒꯤ 10 ꯇꯨ 20 ꯃꯥꯔꯛꯁꯃꯨꯛ ꯍꯦꯟꯅ ꯀꯠ ꯑꯣꯐ ꯆꯠꯂꯦ꯫ ꯑꯗꯨꯗꯣ ꯀ꯭ꯂꯤꯌꯥꯔ ꯇꯧ ꯇꯥꯔꯗꯤ ꯑꯃꯨꯛ ꯃꯦꯟꯁꯁꯦ ꯃꯥꯅ ꯁꯦꯄꯔꯦꯠ ꯇꯧꯕ ꯁꯤꯚꯤꯜ ꯁꯔꯚꯤꯁꯦꯁ ꯑꯦꯛꯖꯥꯝꯗꯒꯤ꯫ ꯃꯦꯟꯁ ꯄꯦꯄꯔꯁꯤ ꯑꯣꯞꯁꯅꯦꯜ ꯇꯣꯉꯥꯜꯂꯦ꯫ ꯑꯗꯨꯒꯤ ꯃꯔꯝꯅ ꯀꯩꯒꯤꯅꯣ ꯍꯥꯏꯔꯒ ꯁꯔ, ꯏꯟꯗꯤꯌꯟ ꯐꯣꯔꯦꯁꯠ ꯁꯔꯚꯤꯁꯁꯦ ꯇꯦꯛꯅꯤꯀꯦꯜ ꯁꯔꯚꯤꯁ ꯑꯃ ꯑꯣꯏꯕꯅ ꯃꯔꯝ ꯑꯣꯏꯅ ꯃꯥꯒꯤ ꯏꯂꯤꯖꯤꯕꯤꯂꯤꯇꯤꯁꯦ ꯈꯔ ꯇꯣꯉꯥꯜꯂꯦ꯫ ꯁꯤꯚꯤꯜ ꯁꯔꯚꯤꯁꯦꯁꯅ ꯑꯦꯅꯤ ꯒ꯭ꯔꯦꯖꯨꯋꯦꯠꯅ ꯑꯦꯄ꯭ꯂꯥꯏ ꯇꯧꯕ ꯌꯥꯏ, ꯕꯠ ꯏꯟꯗꯤꯌꯟ ꯐꯣꯔꯦꯁꯠ ꯁꯔꯚꯤꯁꯅ ꯃꯥꯒꯤ ꯕꯦꯛꯒ꯭ꯔꯥꯎꯟꯁꯦ ꯏꯗꯔ ꯏꯟꯖꯤꯅꯤꯌꯥꯔꯤꯡ ꯇꯧꯔꯛꯄ ꯅꯠꯇ꯭ꯔꯒꯅ ꯁꯥꯏꯟꯁ ꯅꯠꯇ꯭ꯔꯒ ꯃꯦꯊꯁ ꯌꯥꯎꯔꯛꯄ ꯁꯕꯖꯦꯛ ꯑꯣꯏꯔꯛꯀꯗꯧꯕ ꯑꯣꯏꯕꯅ ꯃꯔꯝ ꯑꯣꯏꯔꯒ ꯃꯥꯒꯤ ꯃꯦꯟꯁꯁꯦ ꯁꯦꯄꯔꯦꯠ ꯇꯧꯋꯦ꯫ ꯃꯦꯟꯁ ꯊꯥꯕ ꯃꯇꯝꯗꯁꯨ ꯑꯣꯞꯁꯅꯦꯜ ꯄꯦꯄꯔ ꯑꯅꯤ ꯁꯨꯏ꯫ ꯁꯤꯚꯤꯜ ꯁꯔꯚꯤꯁꯦꯁꯇꯅ ꯑꯣꯞꯁꯅꯦꯜ ꯄꯦꯄꯔ ꯑꯃꯈꯛꯇꯪ ꯑꯣꯏ, ꯕꯠ ꯃꯥꯒꯤ ꯏꯟꯗꯤꯌꯟ ꯐꯣꯔꯦꯁꯠ ꯁꯔꯚꯤꯁꯇꯅ ꯑꯣꯞꯁꯅꯦꯜ ꯄꯦꯄꯔ ꯑꯅꯤ ꯁꯨꯏ, ꯑꯦꯟ GS paper ꯑꯃꯒ ꯑꯦꯟ ꯏꯪꯂꯤꯁ ꯄꯦꯄꯔ ꯑꯃꯒ ꯇꯧꯔꯒ ꯊꯥꯕꯅꯤ꯫ ꯅꯝꯕꯔꯗꯤ ꯄꯨꯟꯅ ꯀꯌꯥꯃꯨꯛ? ꯃꯥꯔꯛꯁꯦ ꯃꯦꯟꯁꯇꯅ 1400 ꯃꯥꯔꯛꯁ ꯑꯣꯏꯌꯦ ꯃꯦꯝ, ꯁꯔ꯫ ꯑꯗꯨꯒ GS and English papers, each papersꯅ 300 marks ꯑꯣꯏꯕ, ꯑꯗꯨꯒ ꯑꯣꯞꯁꯅꯦꯜ ꯏꯆ ꯑꯣꯞꯁꯅꯦꯜ ꯁꯕꯖꯦꯛꯀꯤ ꯄꯦꯄꯔ ꯑꯅꯤ, ꯄꯦꯄꯔ 1, ꯄꯦꯄꯔ 2 ꯆꯠꯂꯦ꯫ ꯑꯗꯣ ꯏꯆ ꯄꯦꯄꯔꯗ 200 ꯃꯥꯔꯛꯁ ꯑꯣꯏꯔꯒ, ꯄꯦꯄꯔ ꯑꯣꯞꯁꯅꯦꯜ ꯁꯕꯖꯦꯛ ꯑꯅꯤꯗꯣ, ꯑꯗꯨꯗꯣ ꯀꯝꯕꯥꯏꯟ 800 ꯃꯥꯔꯛꯁ ꯑꯣꯏꯕ꯫ ꯍꯧꯖꯤꯛꯀꯤ ꯃꯤꯅ ꯑꯌꯥꯝꯕ ꯇꯥꯟꯅꯕ ꯃꯇꯝꯗꯗꯤ, IASꯀꯨꯝꯕ, ꯑꯗꯒꯤ ꯌꯥꯗ꯭ꯔꯒꯅ ꯑꯗꯨꯒꯤ ꯑꯦꯂꯥꯏꯠꯇ ꯈꯤꯇꯪ ꯍꯥꯏꯊꯔꯀꯥꯟꯗ IPSꯀꯨꯝꯕ ꯍꯥꯏꯅ ꯑꯅꯤꯃꯛꯁꯤ ꯂꯣꯏꯅ ꯊꯥꯗꯣꯛꯑꯝꯃꯒ IFSꯅ, ꯃꯔꯨꯑꯣꯏꯅ ꯏꯟꯗꯤꯌꯟ ꯐꯣꯔꯦꯁ ꯁꯔꯚꯤꯁꯇ, ꯁꯤꯗ ꯍꯦꯛꯇ ꯑꯩꯈꯣꯏꯒꯤ ꯗꯥꯏ ꯍꯥꯔꯠ ꯑꯣꯏꯅ ꯁꯤꯁꯤ ꯊꯥꯔꯛꯄꯒꯤ ꯃꯔꯝꯁꯦ, ꯊꯥꯅꯤꯡꯉꯤꯁꯦ ꯀꯔꯤꯒꯤꯅꯣ? ꯁꯔ, ꯑꯁꯦꯡꯕꯗ ꯑꯩ ꯁꯤꯚꯤꯜ ꯁꯔꯚꯦꯟꯠ ꯑꯃ ꯑꯣꯏꯕꯒꯤ ꯗ꯭ꯔꯤꯝꯁꯦ ꯑꯉꯥꯡ ꯑꯣꯏꯔꯤꯉꯩꯗ ꯑꯩꯈꯣꯏ ꯄꯨꯄꯨꯗꯒꯤ ꯏꯟꯁꯄꯥꯌꯔ ꯑꯣꯏꯔꯒ ꯑꯣꯏꯖꯔꯛꯄꯅꯤ꯫ ꯑꯣꯀꯦ꯫ ꯑꯗꯣ ꯁꯤꯚꯤꯜ ꯁꯔꯚꯤꯁꯦꯁꯀꯤ ꯖꯔꯅꯤ ꯍꯧꯕꯁꯦ ꯑꯩ IAS ꯑꯃ ꯑꯣꯏꯅꯤꯡꯕꯒꯤ ꯗ꯭ꯔꯤꯝꯗꯒꯤ ꯍꯧꯔꯛꯈꯤꯕꯅꯤ꯫ ꯕꯠ ꯏꯟꯗꯤꯌꯟ ꯐꯣꯔꯦꯁ ꯁꯔꯚꯤꯁꯀꯤ ꯃꯥꯒꯤ ꯃꯔꯝꯗ ꯈꯪꯕꯁꯦ ꯑꯩꯒꯤ ꯁꯤꯅꯤꯌꯔꯁ ꯑꯦꯟ ꯐ꯭ꯔꯦꯟꯁ ꯃꯣꯏꯅ ꯁꯔꯚꯤꯁꯇꯣ ꯖꯣꯏꯟ ꯇꯧꯔꯀꯥꯟꯗ, ꯃꯃꯥꯡꯗ ꯁꯦꯂꯦꯛꯁꯟ ꯐꯪꯈꯤꯕ ꯀꯥꯟꯗ ꯃꯣꯏꯒꯤꯗꯒꯤ ꯇꯧꯔꯒ ꯑꯩꯅ ꯄꯥꯝꯖꯕ ꯑꯩꯒꯤ ꯄꯦꯁꯟꯒ ꯌꯥꯝ ꯀ꯭ꯂꯣꯁ ꯑꯣꯏꯅ ꯑꯣꯏꯔꯛꯄ꯫ ꯍꯥꯏꯕꯗꯤ ꯑꯩꯗꯤ ꯆꯥꯎꯔꯛꯄ ꯁꯣꯁꯤꯌꯦꯂꯥꯏꯖꯦꯁꯟ, ꯑꯞꯕ꯭ꯔꯤꯡꯒꯤꯡꯁꯦ ꯚꯦꯔꯤ ꯀ꯭ꯂꯣꯁ ꯇꯨ ꯅꯦꯆꯔ ꯑꯣꯏꯔꯛꯑꯦꯕ꯫ ꯑꯩꯒꯤ ꯈꯨꯟꯗꯣ one of the fishing villages around Loktak Lake ꯑꯣꯏꯔꯦ꯫ ꯇꯨꯔꯦꯟ, ꯆꯤꯡꯌꯥ, ꯇꯝꯌꯥ ꯌꯥꯝ ꯚꯦꯔꯤ ꯀ꯭ꯂꯣꯁ ꯇꯨ ꯗꯦꯠ꯫ ꯑꯗꯨ ꯃꯔꯝ ꯑꯣꯏꯔꯒ ꯅꯦꯆꯔꯁꯦ ꯌꯥꯝ ꯀ꯭ꯂꯣꯁ ꯇꯨ my heart ꯑꯣꯏꯔꯛꯄ꯫ ꯑꯗꯨꯗꯒꯤ ꯍꯦꯟꯅ ꯑꯩꯒꯤ ꯏꯚꯟ ꯏꯟꯇꯔꯦꯁ ꯂꯩꯕꯁꯦ ꯅꯦꯆꯔ ꯑꯦꯟ ꯋꯥꯏꯜ ꯂꯥꯏꯐ ꯗꯣꯀꯨꯃꯦꯟꯇꯔꯤꯁ ꯀꯩꯀꯩ ꯌꯦꯡꯕ ꯀꯩꯀꯩ ꯑꯗꯨ ꯃꯌꯥꯝꯁꯨ ꯏꯟꯇꯔꯦꯁ ꯑꯗꯨꯝ ꯂꯩꯖꯩ꯫ ꯑꯗꯣ ꯑꯩ ꯑꯦꯖ ꯑꯦꯟ IFS officer, ꯍꯧꯖꯤꯛ very relevant issues, climate change and environment related issues ꯃꯌꯥꯝꯗꯣ ꯑꯦꯖ ꯑꯦꯟ IFS officer ꯀꯩꯒꯨꯝꯕ ꯈꯔ ꯀꯟꯇ꯭ꯔꯤꯕ꯭ꯌꯨꯠ ꯇꯧꯕ ꯉꯝꯒꯅꯤ ꯍꯥꯏꯕꯒꯤ, ꯑꯦꯟ then ꯑꯩꯒꯤ ꯄꯦꯁꯟ ꯅꯦꯆꯔ ꯑꯦꯟ ꯋꯥꯏꯜ ꯂꯥꯏꯐꯇ ꯌꯥꯝ ꯄꯥꯝꯖꯔꯨꯕ ꯄꯦꯁꯟꯗꯨꯒ ꯂꯣꯏꯅꯅ ꯇꯧꯕ ꯉꯝꯒꯅꯤ ꯍꯥꯏꯕꯒꯤ ꯑꯩ ꯑꯁꯤꯒꯤ ꯑꯣꯄꯣꯔꯆꯨꯅꯤꯇꯤ, ꯊꯥꯕꯒꯤ ꯑꯣꯄꯣꯔꯆꯨꯅꯤꯇꯤ ꯐꯪꯕꯗꯨꯅ ꯑꯩ ꯑꯗꯨꯝ ꯐꯖꯅ ꯕꯦꯁ ꯄꯤꯖꯈꯤꯕꯅꯤ꯫ ꯑꯩꯒꯤ ꯄꯣꯛꯐꯝ ꯑꯅ ꯍꯧꯖꯤꯛ ꯍꯥꯏꯕꯗꯣ, ꯑꯗꯣ ꯀꯗꯥꯏꯗꯅꯣ ꯃꯔꯨ ꯑꯣꯏꯅ ꯑꯦꯗ꯭ꯔꯦꯁꯁꯦ ꯑꯩ ꯑꯃꯨꯛꯇ, ꯀꯩꯅꯣ, ꯗꯦꯕꯁ꯭ꯔꯤꯒꯤ ꯑꯦꯗ꯭ꯔꯦꯁꯁꯦ ꯑꯃꯨꯛꯇ ꯈꯪꯍꯧꯒꯦ, ꯄꯨꯟꯅ ꯍꯥꯏꯕꯤꯔꯣ ꯂꯣꯏꯅꯅ꯫ ꯁꯔ, ꯑꯩ ꯐꯨꯕꯂꯥ ꯑꯋꯥꯡ ꯃꯃꯥꯡ ꯂꯩꯀꯥꯏꯗꯒꯤꯅꯤ, ꯕꯤꯁꯅꯨꯄꯨꯔ ꯗꯤꯁꯇ꯭ꯔꯤꯛ ꯃꯅꯨꯡꯗ ꯂꯩꯕ ꯌꯥꯝꯅ ꯄꯤꯛꯂꯕ ꯐꯖꯔꯕ ꯈꯨꯡꯒꯪ ꯑꯃꯗꯒꯤ ꯍꯧꯔꯛꯄꯅꯦ꯫ ꯄꯣꯛꯄꯁꯨ ꯑꯗꯨꯝ ꯄꯣꯛꯆꯔꯛꯑꯦ, ꯆꯥꯎꯕꯁꯨ ꯑꯗꯨꯝ ꯆꯥꯎꯖꯔꯛꯑꯦ꯫ ꯈꯪꯉꯤꯅꯦ ꯐꯦꯃꯤꯂꯤ ꯕꯦꯛꯒ꯭ꯔꯥꯎꯟꯁꯦ, ꯄꯦꯔꯦꯟꯁꯁꯤ, ꯕꯣꯠ ꯄꯦꯔꯦꯟꯁꯁꯤ ꯀꯔꯤ ꯀꯔꯤ ꯃꯤꯡ ꯀꯧꯏ, ꯑꯗꯨ ꯁꯤꯕ꯭ꯂꯤꯡꯁꯤ ꯀꯌꯥꯅꯣ, ꯑꯗꯨꯁꯨ ꯍꯥꯏꯕꯤꯔꯝꯃꯨ꯫ ꯑꯩꯒꯤ ꯕꯕꯥꯒꯤ ꯃꯤꯡꯁꯦ ꯍꯥꯎꯕꯤꯖꯝ ꯕꯤꯔꯕꯜ ꯁꯤꯡꯅꯦ꯫ ꯃꯥꯁꯦ ꯍꯥꯟꯅ ꯏꯟꯗꯤꯌꯟ ꯑꯦꯌꯔ ꯐꯣꯔꯁꯇ ꯂꯩꯖꯔꯝꯃꯦ꯫ ꯑꯗꯨꯗꯒꯤ ꯔꯤꯇꯥꯌꯔ ꯆꯠꯂꯒ ꯑꯦꯛꯁ ꯁꯔꯚꯤꯁꯃꯦꯟ ꯑꯣꯏꯅ ꯏꯟꯇꯦꯂꯤꯖꯦꯟꯁ ꯕ꯭ꯌꯨꯔꯣꯗ ꯂꯩꯔꯒ, ꯑꯦꯁ ꯑꯦ DCIO retire ꯆꯠꯈ꯭ꯔꯦ ꯍꯧꯖꯤꯛꯇꯤ꯫ ꯑꯦꯟ ꯑꯩꯒꯤ ꯃꯃꯥꯅ ꯍꯥꯎꯕꯤꯖꯝ ꯏꯕꯦꯇꯣꯝꯕꯤ ꯗꯦꯕꯤ ꯀꯧꯋꯦ꯫ She is a homemaker. ꯑꯩꯈꯣꯏ ꯃꯌꯥꯝꯒꯤ ꯑꯦꯖꯨꯀꯦꯁꯟꯗ ꯃꯣꯏ ꯕꯥꯅꯤꯒꯤ ꯌꯥꯝ ꯆꯥꯎꯔꯕ ꯀꯟꯇ꯭ꯔꯤꯕ꯭ꯌꯨꯁꯟ ꯌꯥꯝ ꯂꯥꯛꯑꯦ꯫ ꯑꯦꯟ ꯑꯩꯒꯤ ꯏꯆꯤꯟ ꯏꯅꯥꯎꯁꯦ ꯑꯩꯈꯣꯏ ꯃꯔꯤꯅꯦ꯫ ꯈ꯭ꯋꯥꯏꯗꯒꯤ ꯑꯍꯟꯁꯤꯅ ꯆꯦꯆꯦ ꯍꯥꯎꯕꯤꯖꯝ ꯕꯤꯗ꯭ꯌꯥꯂꯛꯁꯃꯤ ꯗꯦꯕꯤ꯫ ꯃꯥꯁꯦ ꯍꯧꯖꯤꯛ, she is married. She has a very, ꯌꯥꯝꯅ, ꯍꯥꯏꯗꯤ ꯑꯉꯥꯡ ꯃꯆꯥ ꯑꯃ ꯂꯩ, very cute and very talented. And second sisterꯁꯤꯅ ꯍꯥꯎꯕꯤꯖꯝ ꯗꯤꯄꯥꯋꯂꯤ ꯗꯦꯕꯤ꯫ ꯍꯧꯖꯤꯛ ꯍꯧꯖꯤꯛ ꯃꯥ as a squadron leader Indian Air Forceꯇ medical officer ꯑꯣꯏꯅ ꯂꯩꯖꯔꯤ꯫ ꯑꯦꯟ ꯑꯩꯒꯤ ꯏꯈꯥꯗ ꯍꯥꯎꯕꯤꯖꯝ ꯙꯅꯆꯟꯗ꯭ꯔ ꯏꯅꯥꯎꯅꯨꯄꯥꯅꯦ꯫ ꯃꯥꯁꯦ ꯍꯧꯖꯤꯛ ꯑꯦꯛꯁꯤꯁ ꯕꯦꯡꯛꯇ, ꯏꯄꯥꯅꯨꯄꯥ꯫ ꯑꯩꯒꯤ, ꯍꯧꯖꯤꯛ ꯃꯥꯁꯨ ꯏꯟꯖꯤꯅꯤꯌꯥꯔꯤꯡ NIT ꯃꯅꯤꯄꯨꯔꯗꯒꯤ ꯄꯥꯁ ꯑꯥꯎꯠ ꯇꯧꯕꯅꯦ꯫ ꯁꯦꯝ ꯀꯣꯂꯦꯖ꯫ ꯑꯍꯨꯝꯁꯨꯕꯁꯦ ꯗꯦꯕꯁ꯭ꯔꯤꯅꯦꯕ꯫ ꯏꯆꯦ ꯑꯅꯤ ꯂꯩꯔꯦ꯫ ꯑꯗꯒꯤ ꯗꯦꯕꯁ꯭ꯔꯤ ꯂꯩꯔꯦ, then ꯏꯄꯥꯅꯨꯄꯥ ꯑꯃ ꯂꯩꯔꯦ꯫ ꯏꯄꯥꯅꯨꯄꯥ꯫ ꯌꯥꯝꯅ ꯄꯤꯁꯐꯨꯜ ꯑꯣꯏꯕ, ꯌꯥꯝ ꯀꯨꯜ ꯑꯣꯏꯕ, ꯐꯦꯃꯤꯂꯤꯁꯦ ꯌꯥꯝ ꯀꯝꯄꯦꯛ ꯑꯣꯏꯕ ꯑꯗꯨꯃꯥꯏꯅ ꯋꯥꯔꯤ ꯂꯣꯏ ꯁꯥꯕꯤꯀꯣ꯫ ꯑꯗꯒꯤ ꯏꯟꯗꯤꯌꯟ ꯑꯦꯌꯔ ꯐꯣꯔꯁꯇꯁꯨ ꯃꯦꯗꯤꯀꯦꯜꯒꯤ ꯂꯥꯏꯟꯗꯨꯗꯅꯤ, ꯑꯗ ꯁ꯭ꯀ꯭ꯋꯥꯗ꯭ꯔꯣꯟ ꯂꯤꯗꯔ ꯑꯣꯏꯅ ꯂꯩꯔꯤꯒ ꯍꯥꯏꯕꯁꯦ ꯌꯥꯝ ꯇꯥꯕꯗ ꯌꯥꯝ ꯅꯨꯡꯉꯥꯏꯕ ꯍꯥꯏꯇꯥꯔꯦ꯫ ꯃꯔꯨꯑꯣꯏꯅ ꯌꯥꯝꯅ ꯑꯦꯀꯥꯗꯃꯤꯛ ꯑꯣꯏꯕ ꯐꯦꯃꯤꯂꯤ ꯑꯃꯗꯒꯤ꯫ ꯑꯗꯨꯅ ꯁꯤꯒꯤ ꯁꯨꯃꯥꯏꯅ ꯍꯧꯔꯛꯄꯁꯦ, ꯁ꯭ꯀꯨꯂꯤꯡꯁꯦ ꯀꯦꯟꯗ꯭ꯔ ꯕꯤꯗ꯭ꯌꯥꯂꯌꯥꯗ ꯑꯗꯨꯃꯥꯏꯅ ꯇꯝꯃꯛꯄꯒꯤ ꯋꯥꯅꯤ꯫ ꯑꯞ ꯇꯨ ꯀ꯭ꯂꯥꯁ ꯀꯌꯥ ꯐꯥꯎꯅꯣ ꯀꯦꯟꯗ꯭ꯔ ꯕꯤꯗ꯭ꯌꯥꯂꯌꯥ ꯇꯝꯃꯛꯏꯁꯦ? ꯁꯔ, ꯑꯩ ꯀ꯭ꯂꯥꯁ 1ꯗꯒꯤꯅ 12 ꯐꯥꯎꯁꯦ ꯀꯦꯟꯗ꯭ꯔ ꯕꯤꯗ꯭ꯌꯥꯂꯌꯥꯗ ꯑꯗꯨꯝ ꯇꯝꯖꯔꯛꯑꯦ꯫ ꯀꯦꯟꯗ꯭ꯔ ꯕꯤꯗ꯭ꯌꯥꯂꯌꯥ ꯀꯔꯝꯕꯗꯅꯣ? ꯁꯔ, NHPC ꯂꯣꯛꯇꯥꯛ ꯄ꯭ꯔꯣꯖꯦꯛꯀꯤ KVꯁꯤꯗ ꯇꯝꯖꯔꯛꯑꯦ꯫ ꯀꯃꯥꯏꯅ ꯇꯧꯋꯤ ꯁ꯭ꯀꯨꯂꯤꯡ ꯇꯧꯔꯛꯄ ꯑꯗꯨꯋꯥꯏꯗ? ꯃꯣꯏꯗꯤ ꯈꯔ ꯍꯦꯛꯇꯤꯛ ꯑꯣꯏ ꯀꯥꯏ, ꯃꯣꯏ ꯂꯣꯟꯒꯁꯨ ꯃꯣꯏꯒꯤ ꯑꯣꯞꯁꯅꯦꯜꯁꯤ ꯌꯥꯝ ꯂꯩꯕ, ꯁꯪꯁꯀ꯭ꯔꯤꯠꯀ ꯍꯤꯟꯗꯤꯒꯁꯨ ꯌꯥꯎꯕ꯫ ꯀꯃꯥꯏꯅ ꯇꯧꯋꯤ ꯇꯝꯃꯛꯄꯗ? ꯁꯔ, ꯁ꯭ꯀꯨꯜꯁꯦ, ꯍꯥꯏꯗꯤ ꯃꯦꯟꯂꯤꯗꯤ ꯍꯤꯟꯗꯤ ꯃꯤꯗꯤꯌꯝꯗ ꯑꯣꯏꯅ ꯆꯠꯂꯦ, but other subjects, like diverse subject, ꯁꯪꯁꯀ꯭ꯔꯤꯠꯀꯁꯨ ꯑꯗꯨꯝ ꯀ꯭ꯂꯥꯁ 9 ꯐꯥꯎꯗꯤ ꯀꯝꯄꯜꯁꯔꯤ ꯑꯗꯨꯝ ꯑꯣꯏꯖꯔꯦ꯫ ꯑꯗꯨꯗ ꯅꯠꯇꯅ KV as a central school ꯑꯣꯏꯔꯛꯄꯅꯤꯅ ꯑꯦꯛꯁꯄꯣꯖꯔꯒꯤ ꯑꯣꯄꯣꯔꯆꯨꯅꯤꯇꯤꯁꯨ ꯌꯥꯝ ꯄꯤꯔꯛꯄꯅꯦ꯫ ꯑꯩꯈꯣꯏ, ꯑꯩꯒꯤ ꯏꯆꯦ ꯍꯥꯎꯕꯤꯖꯝ ꯗꯤꯄꯥꯋꯂꯤꯁꯦ, ꯃꯥꯁꯦ ꯁ꯭ꯄꯣꯔꯠꯁꯇ, she is a national player in kabaddi, ꯑꯗꯨꯒꯤ ꯑꯦꯛꯁꯄꯣꯖꯔ ꯌꯥꯝ ꯐꯪꯉꯦ꯫ ꯑꯩꯁꯨ ꯏꯁꯥꯃꯛꯁꯨ ꯁ꯭ꯀꯥꯎꯠꯁ ꯑꯦꯟ ꯒꯥꯏꯗꯁꯇ ꯔꯥꯖ꯭ꯌ ꯄꯨꯔꯁꯀꯥꯔ ꯑꯃꯨꯛ ꯐꯪꯖꯔꯦ, ꯁ꯭ꯀꯨꯜꯁꯤꯒꯤ ꯃꯥꯒꯤ ꯄ꯭ꯔꯣꯒ꯭ꯔꯥꯝꯁꯇꯨꯒꯤ ꯁꯔꯨꯛ ꯌꯥꯔꯨꯕꯒꯤ ꯑꯣꯄꯣꯔꯆꯨꯅꯤꯇꯤ ꯄꯤꯕꯤꯔꯛꯄꯗꯒꯤ꯫ ꯑꯩꯈꯣꯏꯒꯤ ꯍꯤꯗꯟ ꯇꯦꯂꯦꯟꯠꯁ ꯃꯌꯥꯝ ꯑꯃ, ꯑꯩꯈꯣꯏꯒꯤ ꯇꯦꯂꯦꯟꯠꯁꯤꯡꯗꯨ ꯑꯦꯛꯁꯄꯣꯖꯔ ꯄꯤꯅꯅꯕꯒꯤ ꯄ꯭ꯂꯦꯠꯐꯣꯔꯝ ꯃꯌꯥꯝ ꯑꯃ ꯄꯤꯌꯦꯅ ꯍꯥꯏꯕꯅꯤ꯫ ꯑꯗ ꯁꯦꯟꯇ꯭ꯔꯦꯜ ꯁ꯭ꯀꯨꯜꯗ ꯇꯝꯕꯗꯨꯗꯗꯤ ꯑꯩ ꯁ꯭ꯀꯨꯜ ꯃꯦꯠ ꯃꯌꯥꯝꯗꯨ ꯅꯣꯠ ꯑꯣꯟꯂꯤ ꯃꯅꯤꯄꯨꯔꯤ ꯃꯩꯇꯩ ꯉꯥꯛꯇꯁꯨ ꯀꯩꯁꯨ ꯑꯣꯏꯔꯝꯃꯣꯏ꯫ Different different religion, different communities ꯃꯌꯥꯝ ꯑꯃ ꯌꯥꯎꯔꯝꯒꯅꯤ꯫ ꯑꯗꯨ ꯀꯃꯥꯏꯅ ꯇꯧꯏ? ꯑꯗꯨ ꯃꯤꯛꯁ ꯑꯦꯟ ꯃꯦꯆ ꯇꯧꯕ, ꯃꯤꯛꯁ ꯑꯞ ꯇꯧꯕ ꯃꯇꯝꯗ ꯀꯃꯥꯏꯅ ꯇꯧꯏ? ꯑꯩꯒꯤ ꯁ꯭ꯀꯨꯂꯤꯡꯒꯤ ꯑꯦꯛꯁꯄꯤꯔꯤꯌꯦꯟꯁꯇ that is one of the best partꯅꯦꯅ ꯍꯥꯏꯖꯅꯤꯡꯉꯦ꯫ Different community, different language, different religionꯒꯤ ꯄꯨꯟꯅ ꯇꯝꯃꯤꯟꯅꯕ ꯃꯐꯝ ꯑꯣꯏꯕꯅ, ꯍꯥꯏꯗꯤ ꯂꯦꯡꯒ꯭ꯋꯦꯖꯁꯦ ꯑꯃꯇꯪꯗ ꯁ꯭ꯄꯦꯁꯤꯐꯤꯛ ꯑꯣꯏꯗꯕ, ꯑꯗꯨꯒꯤ ꯗꯥꯏꯚꯔꯁꯤꯇꯤꯗꯣ, ꯏꯟꯇꯤꯒ꯭ꯔꯦꯁꯟꯒꯤ ꯑꯣꯄꯣꯔꯆꯨꯅꯤꯇꯤ ꯑꯃ, ꯑꯦꯛꯁꯄꯣꯖꯔ, ꯍꯥꯏꯗꯤ ꯑꯦꯛꯁꯦꯞꯇꯦꯟꯁꯀꯤ, ꯇꯣꯂꯔꯦꯟꯁꯀꯤ ꯑꯣꯄꯣꯔꯆꯨꯅꯤꯇꯤ ꯑꯃ ꯄꯤꯔꯒ ꯑꯩꯒꯤ ꯁ꯭ꯀꯨꯂꯤꯡꯗꯣ ꯍꯧꯖꯔꯛꯄꯅꯤꯅ, ꯑꯗꯨꯃꯥꯏꯅ, ꯍꯥꯏꯗꯤ ꯑꯗꯨꯒꯤ ꯈꯨꯗꯣꯡꯆꯥꯕꯗꯨꯗꯤ ꯌꯥꯝ ꯑꯩꯒꯤ ꯄꯔꯁꯅꯥꯂꯤꯇꯤꯗ ꯑꯣꯏꯔꯣ, ꯁꯣꯁꯤꯌꯦꯂꯥꯏꯖꯦꯁꯟꯗ ꯑꯣꯏꯔꯣ, ꯗꯤꯐ꯭ꯔꯦꯟ ꯄꯥꯔꯠꯁ ꯑꯣꯐ ꯀꯟꯇ꯭ꯔꯤꯗꯒꯤ ꯂꯥꯛꯑꯒ ꯇꯝꯃꯤꯟꯅꯕ ꯑꯣꯏꯕꯅꯤꯅ, ꯑꯩꯒꯤ ꯍꯥꯏꯗꯤ ꯈꯔ ꯇꯤꯃꯤꯗ ꯑꯣꯏꯕ, ꯑꯟꯗꯔ ꯀꯣꯟꯐꯤꯗꯦꯟꯠ ꯑꯣꯏꯕ, ꯈꯔ ꯁꯥꯏꯅꯦꯁ ꯂꯩꯕꯗꯣ, ꯑꯗꯨꯒꯨꯝꯕꯗꯣ ꯍꯌꯦꯡ ꯍꯧꯖꯤꯛ ꯁꯤꯚꯤꯜ ꯁꯔꯚꯤꯁꯦꯁ ꯄ꯭ꯔꯤꯄꯦꯌꯔ ꯇꯧꯕ ꯀꯥꯟꯗ ꯑꯗꯨꯒꯨꯝꯕꯗꯣ ꯈꯔ ꯑꯣꯚꯔꯀꯝ ꯇꯧꯔꯀꯥꯟꯗ ꯃꯤꯒꯁꯨ ꯌꯥꯝ ꯏꯟꯇꯔꯦꯛ ꯇꯧꯕ ꯉꯝꯃꯛꯄ, ꯂꯦꯡꯒ꯭ꯋꯦꯖꯁꯨ ꯑꯩ ꯑꯗꯨꯝ ꯍꯤꯟꯗꯤ ꯐꯖꯅ ꯐ꯭ꯂꯨꯑꯦꯟꯠꯂꯤ ꯑꯗꯨꯝ ꯉꯥꯡꯕ ꯉꯝꯃꯦ ꯃꯣꯏꯒ ꯑꯗꯨꯝ ꯏꯟꯇꯔꯦꯛ ꯇꯧꯕꯒꯤ꯫ ꯑꯗꯨꯃꯥꯏꯅ ꯑꯩꯒꯤ ꯄ꯭ꯔꯤꯄꯦꯔꯦꯁꯟ ꯇꯧꯕ ꯀꯥꯟꯗꯁꯨ ꯁ꯭ꯇꯗꯤ ꯄꯥꯔꯠꯅꯔꯁ ꯃꯌꯥꯝ ꯄꯨꯜꯂꯒ, ꯄ꯭ꯔꯤꯐꯔꯗ ꯂꯦꯡꯒ꯭ꯋꯦꯖꯇꯣ ꯑꯗꯨꯝ ꯏꯪꯂꯤꯁ ꯑꯣꯔ ꯍꯤꯟꯗꯤ ꯑꯗꯨꯃꯥꯏꯅ ꯁꯦꯂꯦꯛ ꯇꯧꯔꯒ ꯑꯗꯨꯝ ꯀꯝꯃ꯭ꯌꯨꯅꯤꯀꯦꯠ ꯇꯧꯕ ꯉꯝꯃꯛꯄ꯫ ꯁꯤꯒꯤ 12 ꯂꯣꯏꯔ ꯃꯇꯨꯡꯗꯗꯤ ꯀꯔꯤ ꯇꯧꯏ? ꯁꯔ, 12 ꯂꯣꯏꯔꯀꯥꯟꯗ ꯑꯩ NIT ꯃꯅꯤꯄꯨꯔꯗ, NIT꯫ NIT ꯃꯅꯤꯄꯨꯔꯗ BTech ꯇꯧꯖꯔꯦ, ꯏꯂꯦꯛꯇ꯭ꯔꯣꯅꯤꯛꯁ ꯑꯦꯟ ꯀꯝꯃ꯭ꯌꯨꯅꯤꯀꯦꯁꯟ ꯏꯟꯖꯤꯅꯤꯌꯥꯔꯤꯡꯗ꯫ ꯑꯗꯨꯒ ꯑꯗꯨ ꯂꯣꯏꯔꯀꯥꯟꯗ ꯀꯣꯂꯦꯖ ꯄ꯭ꯂꯦꯁꯃꯦꯟꯠ ꯐꯪꯉꯒ ꯑꯩꯁꯦ IT engineer ꯑꯣꯏꯅ ꯍ꯭ꯌꯨꯂꯦꯠ ꯄꯦꯀꯔꯠ ꯑꯦꯟꯇꯔꯄ꯭ꯔꯥꯏꯖꯇ ꯕꯦꯡꯒ꯭ꯂꯣꯔꯗ ꯊꯕꯛ ꯇꯧꯖꯔꯝꯃꯦ ꯃꯇꯝ ꯈꯔ꯫ ꯆꯍꯤ ꯀꯌꯥ ꯊꯕꯛ? ꯆꯍꯤ 2 ꯇꯧꯖꯔꯝꯃꯦ꯫ ꯁꯤꯒꯤ NITꯗꯤ ꯂꯣꯏꯁꯤꯜꯂꯒ ꯂꯧꯔꯛꯏꯕ ꯑꯩꯒꯤ ꯑꯣꯐꯔ ꯁꯕꯖꯦꯛꯇꯣ, ꯃꯗꯨ ꯀꯥꯟꯅꯈꯤꯕ꯭ꯔꯥ? ꯃꯔꯨꯑꯣꯏꯅ ꯕꯦꯁꯤꯛ ꯐꯣꯔꯦꯁꯇ꯭ꯔꯤꯒꯁꯤ ꯇꯧꯅꯔꯒꯗꯤ ꯌꯥꯝ ꯐꯩ, ꯑꯗꯨꯃꯥꯏꯅ ꯇꯧ ꯊꯥꯕꯁꯤꯁꯨ ꯌꯥꯝꯅ ꯃꯥꯒꯤ ꯀ꯭ꯔꯥꯏꯇꯦꯔꯤꯌꯥꯁꯦ, ꯑꯗꯨ ꯃꯁꯤ ꯀ꯭ꯂꯤꯌꯥꯔ ꯇꯧꯅꯕ ꯍꯣꯠꯅꯕꯗ ꯌꯥꯝ ꯃꯇꯦꯡ ꯄꯥꯡꯉꯤ ꯀꯥꯏ ꯍꯥꯏ꯫ ꯑꯗꯨ ꯀꯔꯝꯍꯥꯏꯅ ꯇꯧꯒꯦ ꯊꯥꯔꯛꯄꯒꯤ, ꯑꯦꯛꯖꯥꯝꯁꯤ ꯊꯥꯔꯛꯄ ꯃꯇꯝꯗ? ꯁꯔ, ꯑꯩꯒꯤ ꯑꯣꯞꯁꯅꯦꯜ ꯑꯅꯤꯁꯦ ꯐꯣꯔꯦꯁꯇ꯭ꯔꯤ ꯑꯦꯟ ꯖꯤꯑꯣꯂꯣꯖꯤ ꯂꯧꯔꯛꯑꯦ ꯁꯔ꯫ ꯖꯤꯑꯣꯂꯣꯖꯤꯁꯤꯗ ꯑꯩꯒꯤ ꯏꯟꯖꯤꯅꯤꯌꯥꯔꯤꯡ ꯕꯦꯛꯒ꯭ꯔꯥꯎꯟꯒꯤ ꯈꯔ ꯍꯦꯜꯞꯐꯨꯜ ꯂꯥꯛꯄꯁꯦ ꯀꯩꯅꯣ ꯍꯥꯏꯗꯤ ꯏꯟꯖꯤꯅꯤꯌꯥꯔꯤꯡ ꯖꯤꯑꯣꯂꯣꯖꯤ ꯄꯥꯔꯠ ꯂꯥꯛꯄ, ꯑꯗꯨꯗꯨꯒ ꯇꯦꯛꯅꯤꯀꯦꯜ ꯑꯦꯔꯤꯌꯥ ꯈꯔ ꯂꯥꯛꯄꯗꯣ ꯑꯗꯨꯗꯕꯨꯗꯤ ꯈꯔ ꯐꯦꯃꯤꯂꯤꯌꯔ ꯑꯣꯏꯕꯒꯤ ꯈꯔ ꯍꯦꯜꯞ ꯑꯣꯏꯔꯦ꯫ ꯐꯣꯔꯦꯁꯇ꯭ꯔꯤ ꯑꯦꯖ ꯑꯦ ꯁꯕꯖꯦꯛꯇꯣ ꯌꯥꯝꯅ ꯏꯟꯇꯔꯦꯁꯇꯤꯡꯁꯨ ꯑꯣꯏꯔꯒ ꯑꯗꯨꯗꯣ ꯄꯥꯕꯗꯤ ꯅꯨꯡꯉꯥꯏꯈꯤ꯫ ꯑꯗꯨꯗ ꯏꯟꯖꯤꯅꯤꯌꯥꯔꯤꯡꯒꯤ ꯄꯥꯔꯠꯁꯦ ꯈꯔ ꯔꯤꯃꯣꯠ ꯁꯦꯟꯁꯤꯡ ꯑꯦꯄ꯭ꯂꯤꯀꯦꯁꯟ ꯑꯗꯨꯒꯨꯝꯕꯒꯤ ꯈꯔꯗꯗꯤ ꯂꯥꯛꯑꯦ꯫ ꯑꯗꯨꯗ ꯅꯠꯇꯅ ꯄꯨꯔꯥ ꯌꯥꯝꯅ ꯁꯦꯄꯔꯦꯠ, ꯗꯤꯐ꯭ꯔꯦꯟꯠ ꯑꯦꯔꯤꯌꯥ ꯑꯣꯏꯔꯛꯄꯒꯤ ꯈꯔ ꯄꯥꯕꯗꯣ ꯈꯔ ꯁꯤꯂꯦꯕꯁꯁꯨ ꯑꯗꯨꯝ ꯂꯤꯃꯤꯇꯦꯗ ꯇꯥꯏꯝꯗ ꯀꯕꯔ ꯇꯧꯒꯗꯧꯕ ꯑꯣꯏꯕꯒꯤ ꯈꯔ ꯆꯦꯂꯦꯟꯖꯦꯁꯇꯤ ꯂꯥꯛꯑꯦ꯫ ꯕꯠ ꯑꯩꯗꯣ ꯈꯔ ꯂꯛꯀꯤ ꯑꯣꯏꯕꯒꯤ ꯑꯩꯒꯤ ꯐ꯭ꯔꯦꯟ ꯁꯔꯀꯜꯗ ꯁꯦꯝ ꯑꯣꯞꯁꯅꯦꯜ ꯄꯦꯄꯔ ꯊꯥꯃꯤꯟꯅꯗꯧꯕ ꯑꯣꯏꯕꯒꯤ ꯑꯗꯨꯝ ꯁꯦꯌꯔ ꯇꯧꯅꯔꯒ ꯐꯖꯅ ꯁꯦꯗ꯭ꯌꯨꯜꯗꯣ ꯁꯦꯝꯃꯒ ꯅꯣꯠ ꯁꯦꯝꯃꯤꯟꯅꯔꯒ ꯄꯥꯔꯒ ꯑꯗꯨꯃꯥꯏꯅ ꯊꯥꯔꯛꯈꯤꯕꯅꯦ, ꯁꯔ꯫ ꯐꯣꯔꯦꯁ ꯁꯔꯚꯤꯁꯁꯤ ꯇꯧꯕꯁꯤ ꯁꯔꯇꯦꯟ ꯃꯗꯨ ꯈꯤꯇꯪ ꯂꯤꯃꯤꯇꯦꯁꯟ ꯂꯩ, ꯖꯁ ꯀꯝꯄꯦꯌꯔ ꯋꯤꯠ IASꯀ ꯑꯦꯗꯃꯤꯅꯤꯁꯇ꯭ꯔꯦꯇꯤꯞ ꯁꯔꯚꯤꯁꯀ ꯀꯩꯒ ꯇꯧꯕꯁꯦ ꯈꯤꯇꯪ ꯂꯤꯃꯤꯇꯦꯁꯟ ꯈꯔ ꯂꯩ꯫ ꯃꯔꯝꯗꯤ ꯐꯣꯔꯦꯁꯀꯤꯁꯤꯗꯤ ꯑꯀꯛꯅꯕ ꯑꯦꯔꯤꯌꯥ, ꯃꯐꯝ, ꯑꯗ ꯃꯣꯏ ꯑꯦꯔꯤꯌꯥꯁꯦ, ꯍꯥꯏꯗꯤ ꯋꯥꯔꯀꯤꯡ ꯑꯦꯔꯤꯌꯥꯁꯦ ꯈꯔ ꯂꯤꯃꯤꯇꯦꯠ ꯑꯣꯏ꯫ ꯑꯗꯨꯒ IASꯀꯨꯝꯕꯁꯤꯅ ꯌꯥꯝꯅ ꯍꯦꯟꯅ ꯑꯩꯈꯣꯏꯒꯤ ꯃꯣꯏ ꯗꯥꯏꯃꯦꯟꯁꯟꯁꯦ, ꯄꯦꯔꯥꯃꯤꯇꯔꯁꯦ ꯌꯥꯝ ꯍꯦꯟꯅ ꯆꯥꯎꯏ ꯀꯥꯏ ꯍꯥꯏ꯫ ꯁꯤꯕꯨ ꯀꯌꯥꯝ ꯆꯨꯝꯒꯦ? ꯑꯗꯨ ꯁ꯭ꯋꯥꯏꯗ ꯈꯤꯇꯪ ꯈꯦꯠꯅꯕꯒ ꯂꯩꯕ꯭ꯔꯥ? ꯀꯩ ꯍꯦꯟꯅ ꯐꯥꯎꯕ? ꯁꯔ, ꯑꯁꯤ ꯃꯔꯝꯗ ꯑꯩ ꯍꯌꯦꯡ ꯇ꯭ꯔꯦꯅꯤꯡ ꯍꯧꯔꯀꯥꯟꯗꯕꯨꯗꯤ ꯏꯟ ꯗꯤꯇꯦꯜꯕꯨꯗꯤ ꯈꯪꯖꯔꯛꯀꯅꯤ꯫ ꯑꯗꯣ ꯍꯧꯖꯤꯛ ꯍꯧꯖꯤꯛ ꯑꯩꯅ ꯈꯪꯖꯕꯗꯤ, ꯌꯦꯁ, IFSꯀꯤ ꯖꯨꯔꯤꯁꯗꯤꯛꯁꯟꯁꯦ ꯃꯥꯒꯤ ꯑꯗꯨꯗꯣ ꯈꯔꯗꯤ ꯂꯤꯃꯤꯇꯦꯠ, ꯔꯤꯂꯦꯇꯤꯚꯂꯤ ꯂꯦꯁ ꯑꯣꯏꯌꯦ compared to IAS and IPS, because IFSꯁꯤꯅ more related to environment, nature, wildlife, ꯑꯗꯨꯗꯨꯒ ꯑꯗꯨꯒꯤ ꯑꯦꯔꯤꯌꯥꯗ ꯂꯩꯕ inhabitants, human beings or even the wildlife population ꯃꯌꯥꯝ꯫ But I think area of jurisdictionꯁꯦ ꯂꯦꯁ ꯑꯣꯏ ꯍꯥꯏ ꯇꯥꯔꯒꯁꯨ ꯍꯧꯖꯤꯛꯇꯤ ꯌꯥꯝ ꯔꯦꯂꯤꯚꯦꯟꯠ ꯑꯣꯏꯌꯦ, climate change and environment issues ꯃꯌꯥꯝ ꯂꯥꯛꯄꯅꯤꯅ꯫ As an IFS officer ꯃꯥꯒꯤ ꯔꯣꯜꯁꯦ ꯌꯥꯝ ꯀ꯭ꯔꯨꯁꯤꯌꯦꯜ ꯑꯣꯏꯌꯦ for the well-being of ꯃꯤ ꯂꯣꯏꯅꯃꯛꯀꯤ, and not only human beings but entire living population and planet as a whole. ꯑꯗꯨꯗꯨꯅ even though it is a smaller jurisdiction, ꯃꯥꯒꯤ ꯚꯦꯂ꯭ꯌꯨꯗꯤ ꯌꯥꯝꯅ ꯆꯥꯎꯋꯦꯅ ꯍꯥꯏꯖꯅꯤꯡꯉꯤ꯫ ꯑꯩꯈꯣꯏꯒꯤ ꯃꯅꯤꯄꯨꯔꯒꯤ ꯅꯍꯥ ꯑꯣꯏꯖꯔꯤꯕ ꯁꯥꯇ꯭ꯔ ꯁꯥꯇ꯭ꯔꯤ ꯃꯌꯥꯝ ꯑꯃ, ꯁ꯭ꯇꯨꯗꯦꯟꯠꯁ ꯃꯌꯥꯝ ꯑꯃ ꯑꯩꯈꯣꯏ ꯄ꯭ꯔꯣꯒ꯭ꯔꯥꯝ, ꯍꯥꯏꯗꯤ ꯗꯦꯕꯁ꯭ꯔꯤꯅ ꯀꯔꯤ ꯉꯥꯡꯉꯤꯅꯣ ꯁꯤ ꯇꯥꯔꯤꯅꯤ, ꯃꯣꯏ ꯌꯦꯡꯉꯤꯅꯦꯕ꯫ Now you become the role model of ꯃꯅꯤꯄꯨꯔꯒꯤ ꯁ꯭ꯇꯨꯗꯦꯟꯠ ꯀꯝꯃ꯭ꯌꯨꯅꯤꯇꯤꯒꯤ ꯑꯣꯏꯔꯤꯅꯤ, ꯅꯍꯥꯁꯤꯡꯒꯤ꯫ ꯀꯔꯝꯍꯥꯏꯅ ꯇꯧꯏ? ꯃꯣꯏꯒꯤ ꯑꯦꯗꯚꯔꯇꯤꯁꯃꯦꯟꯁꯤ ꯀꯔꯝꯕ ꯃꯇꯝ ꯂꯥꯛꯏ? ꯏꯌꯥꯔꯂꯤ ꯀꯔꯝꯕ ꯃꯇꯝ ꯂꯥꯛꯏ? ꯑꯗꯨꯒ ꯁꯦ, how to get into ꯁꯤ ꯑꯦꯛꯖꯥꯝꯁꯤ ꯊꯥꯒꯦꯅ ꯍꯥꯏ ꯇꯥꯔꯗꯤ ꯑꯩꯈꯣꯏꯅ ꯀꯔꯤ ꯀꯔꯤ ꯄ꯭ꯔꯤꯄꯦꯔꯦꯠꯅꯦꯁ ꯆꯪꯉꯤ, ꯀꯔꯤ ꯇꯧꯒꯅꯤ? ꯔꯥꯏꯠ ꯐ꯭ꯔꯣꯝ ꯕꯤꯒꯤꯅꯤꯡ, ꯑꯗꯨꯒꯤ ꯏꯟꯐꯣꯔꯃꯦꯁꯟ ꯃꯌꯥꯝꯗꯣ ꯑꯃꯨꯛꯇꯪ ꯑꯩꯅ ꯊꯝꯍꯟ ꯁꯥꯔ, ꯃꯥꯒꯤ ꯑꯦꯗꯚꯔꯇꯤꯁꯃꯦꯟꯁꯦ, ꯁꯤꯚꯤꯜ ꯁꯔꯚꯤꯁꯦꯁ ꯑꯦꯛꯖꯥꯃꯤꯅꯦꯁꯟꯒꯤ ꯑꯦꯗꯚꯔꯇꯤꯁꯃꯦꯟ ꯊꯣꯛꯄ ꯀꯥꯟꯁꯦ, the beginning of the year, ꯑꯗꯨꯝ ꯃꯥꯔꯆ, ꯐꯦꯕ꯭ꯔꯨꯋꯥꯔꯤ, ꯃꯥꯔꯆ ꯑꯁ꯭ꯋꯥꯏꯁꯤꯗ ꯑꯗꯨꯝ ꯄꯨꯟꯅ ꯑꯗꯨꯝ ꯊꯣꯛꯃꯤꯟꯅꯩ꯫ ꯀꯩꯅꯣꯗ ꯑꯦꯄ꯭ꯂꯤꯀꯦꯁꯟ ꯐꯣꯔꯝꯁꯦ ꯄꯨꯟꯅ ꯑꯗꯨꯝ ꯊꯥꯖꯟꯒꯗꯧꯕ ꯑꯣꯏꯕꯅ, if someone is eligible for Indian Forest Service, ꯑꯗꯨ ꯑꯣꯏꯇꯥꯔꯒꯗꯤ ꯁꯤꯚꯤꯜ ꯁꯔꯚꯤꯁꯦꯁꯀ ꯄꯨꯟꯅ ꯑꯦꯄ꯭ꯂꯥꯏ ꯇꯧꯒꯗꯧꯕꯒꯤ ꯑꯣꯞꯁꯟ ꯂꯩ, ꯑꯣꯞꯁꯟ ꯊꯣꯛꯀꯅꯤꯕ꯫ ꯑꯗꯨꯗ ꯑꯗꯨꯃꯥꯏꯅ ꯑꯦꯄ꯭ꯂꯥꯏ ꯇꯧꯒꯗꯧꯕꯅꯦ꯫ ꯏꯂꯤꯖꯤꯕꯤꯂꯤꯇꯤꯁꯦ ꯃꯣꯏ ꯃꯥꯔꯛꯀꯁꯦ, ꯁꯕꯖꯦꯛ, ꯃꯣꯏꯒꯤ ꯀꯝꯕꯤꯅꯦꯁꯟ ꯑꯗꯨꯒ ꯃꯥꯔꯛꯀꯁꯦ ꯀꯃꯥꯏꯅ ꯀꯧꯏ? ꯁꯥꯔ, ꯏꯂꯤꯖꯤꯕꯤꯂꯤꯇꯤꯁꯦ ꯃꯦꯟꯂꯤꯗꯤ ꯃꯥꯒꯤ ꯒ꯭ꯔꯦꯖꯨꯑꯦꯁꯟ ꯕꯦꯛꯒ꯭ꯔꯥꯎꯟꯁꯦ, ꯑꯁꯤꯁꯦ ꯏꯟꯖꯤꯅꯤꯌꯥꯔꯤꯡ ꯅꯠꯇ꯭ꯔꯒꯅ any graduation subject with maths and science subject ꯌꯥꯎꯔꯛꯄ ꯑꯣꯏꯒꯗꯧꯕꯅꯦ꯫ ꯑꯇꯩꯗꯤ ꯃꯥꯒꯤ ꯑꯦꯖ ꯂꯤꯃꯤꯠꯁꯨ ꯂꯩ꯫ For applying general, as a general category, 32 ꯌꯔꯁꯁꯦ ꯂꯤꯃꯤꯠꯅꯤ꯫ ꯑꯗꯨꯒ OBCꯒꯤꯅ ꯑꯃꯨꯛ 37 ꯑꯦꯟ SC STꯒꯤꯅ ꯑꯃꯨꯛ 39 ꯑꯗꯨꯃꯥꯏꯅ ꯂꯥꯛꯑꯦ, ꯁꯥꯔ꯫ ꯀꯔꯤ ꯀꯔꯤꯅꯣ ꯑꯩꯈꯣꯏꯅ ꯄ꯭ꯔꯤꯄꯦꯌꯔ ꯇꯧꯗꯣꯏꯁꯦ? ꯀꯔꯤ ꯀꯔꯤꯅꯣ ꯃꯣꯏꯅ ꯍꯥꯏꯔꯛꯏꯁꯦ? ꯁꯥꯔ, ꯄ꯭ꯔꯤꯂꯤꯝꯁꯀꯤꯗꯤ ꯖꯦꯅꯔꯦꯜ, ꯃꯥꯒꯤ ꯁꯤꯚꯤꯜ ꯁꯔꯚꯤꯁꯦꯁꯀꯤ ꯁꯤꯂꯦꯕꯁꯁꯦ ꯑꯁꯤꯁꯦ ꯑꯗꯨꯝ ꯑꯣꯏꯌꯦ, ꯍꯥꯏꯗꯤ general awareness, general knowledge, arts and culture, Indian polity, economy, geography, environment related ꯃꯥꯒꯤ ꯁꯕꯖꯦꯛꯁꯦ ꯃꯦꯟꯂꯤ ꯀ꯭ꯂꯥꯁ 10, 12ꯀꯤ ꯂꯦꯚꯦꯜꯒꯤ ꯑꯣꯏꯔꯒ, ꯑꯗꯨꯗꯨꯒ ꯐꯥꯔꯁ ꯄꯦꯄꯔꯁꯦ ꯑꯗꯨꯝ GS ꯑꯣꯏꯕꯅꯦ꯫ ꯑꯗꯨꯒ ꯁꯦꯀꯦꯟ ꯄꯦꯄꯔꯁꯤꯅ CSAT, CSATꯁꯤꯅ ꯑꯃꯨꯛ reasoning, aptitude, English comprehension ꯆꯞ ꯃꯥꯟꯅꯅ ꯑꯗꯨꯝ ꯁꯤꯚꯤꯜ ꯁꯔꯚꯤꯁꯦꯁꯀꯤ ꯄꯦꯄꯔꯁꯦ ꯑꯗꯨꯃꯥꯏꯅ ꯑꯗꯨꯝ ꯅꯨꯃꯤꯠꯇꯨꯗ ꯑꯗꯨꯝ ꯊꯥꯃꯤꯟꯅꯅꯤ꯫ ꯑꯗꯨꯗꯨꯒ ꯍꯌꯦꯡ ꯀꯠ ꯑꯣꯐꯁꯦ ꯀ꯭ꯂꯤꯌꯥꯔ ꯇꯧ ꯇꯥꯔꯒꯗꯤ ꯃꯦꯟꯁꯤꯅ ꯑꯃꯨꯛ ꯁꯤꯚꯤꯜ ꯁꯔꯚꯤꯁꯦꯁꯀꯤ ꯃꯦꯟꯁꯦ ꯂꯣꯏꯈ꯭ꯔꯀꯥꯟꯗ 2 ꯃꯟꯠꯁꯀꯤ ꯒꯦꯞꯃꯨꯛ ꯄꯤꯔꯒ ꯀꯟꯗꯛ ꯇꯧꯋꯦ, ꯐꯣꯔꯦꯁ ꯁꯔꯚꯤꯁꯀꯤ ꯃꯦꯟꯁꯤꯅ꯫ ꯑꯗꯨꯗꯅ ꯑꯃꯨꯛ ꯑꯣꯞꯁꯅꯦꯜꯁꯦ ꯄꯦꯄꯔ ꯑꯅꯤ ꯈꯟꯒꯗꯧꯕ ꯑꯣꯏꯕ, ꯁꯥꯔ꯫ ꯑꯗꯨ ꯑꯣꯞꯁꯅꯦꯜꯁꯦ, ꯂꯥꯏꯛ, ꯑꯩꯒꯤ ꯀꯦꯁꯇ ꯐꯣꯔꯦꯁꯇ꯭ꯔꯤ ꯑꯦꯟ ꯖꯨꯂꯣꯖꯤ ꯈꯜꯂꯛꯑꯦ꯫ ꯑꯗꯨꯃꯥꯏꯅ ꯑꯗꯨꯝ ꯀꯦꯃꯤꯀꯦꯜ ꯏꯟꯖꯤꯅꯤꯌꯥꯔꯤꯡ, ꯑꯦꯒ꯭ꯔꯤꯀꯜꯆꯔ, ꯑꯗꯨ ꯖꯨꯂꯣꯖꯤ ꯀꯩꯀꯩ, ꯕꯣꯇꯅꯤ ꯑꯣꯞꯁꯅꯦꯜ ꯈꯔ ꯂꯩ꯫ ꯑꯗꯨꯒꯤ ꯀꯣꯝꯕꯤꯅꯦꯁꯟꯗ ꯀꯔꯤ ꯀꯔꯤ ꯍꯔꯗꯜ ꯂꯩꯈꯤꯒꯦ? ꯀꯃꯥꯏꯅ ꯄ꯭ꯔꯤꯄꯦꯌꯔ ꯇꯧꯈꯤꯒꯦ? ꯑꯗꯨ ꯀꯃꯥꯏꯅ ꯃꯗꯨ ꯒꯦꯠ ꯊ꯭ꯔꯨ ꯇꯧꯏ? ꯑꯗꯨꯒ ꯗꯦꯠ ꯚꯦꯔꯤ ꯑꯩꯈꯣꯏꯅ, ꯍꯥꯏꯗꯤ ꯃꯊꯧ ꯇꯥꯔꯤꯕ ꯅꯝꯕꯔꯗꯣ, ꯑꯗꯨ ꯀꯌꯥꯝ ꯌꯥꯝ ꯍꯦꯟꯅ ꯐꯪꯈꯤꯒꯦ? ꯑꯗꯨ ꯀꯃꯥꯏꯅ ꯇꯧꯒꯦ ꯇꯥꯅꯤꯡꯕꯒꯤꯅꯤ꯫ ꯃꯥꯒꯤ ꯄ꯭ꯔꯤꯂꯤꯝꯁꯀꯤ, ꯑꯩꯒꯤ ꯑꯣꯏꯅꯗꯤ ꯑꯩ ꯄ꯭ꯔꯤꯄꯦꯔꯦꯁꯟꯁꯦ ꯐꯖꯅ ꯀꯣꯟꯁꯦꯞꯁꯦ ꯀ꯭ꯂꯦꯔꯤꯇꯤ ꯆꯠꯄꯒꯤ ꯃꯑꯣꯡꯗ ꯑꯣꯏꯅ ꯇꯧꯖꯔꯛꯑꯦ꯫ ꯀꯩꯒꯤꯅꯣꯗ ꯄ꯭ꯔꯤꯂꯤꯝꯁꯇ ꯍꯪꯉꯤꯁꯦ ꯑꯦꯄ꯭ꯂꯤꯀꯦꯁꯟ ꯕꯦꯁ ꯉꯥꯛꯇ ꯑꯣꯏꯕꯒꯤ꯫ ꯑꯗꯨꯗꯨꯒꯤ NCERTꯒꯨꯝꯕꯁꯦ ꯐꯖꯅ ꯄꯥꯔꯒ ꯃꯥꯒꯤ ꯒꯤꯚꯟ ꯁꯕꯖꯦꯛ ꯔꯤꯂꯦꯇꯦꯗ ꯃꯥꯒꯤ ꯁ꯭ꯇꯦꯟꯗꯔꯠ ꯕꯨꯛꯁꯨ ꯄꯥꯔꯒ ꯑꯩꯒꯤ ꯃꯦꯟ ꯐꯣꯀꯁꯇꯤ ꯑꯩ ꯀꯣꯏꯁꯟ ꯁꯣꯜꯐ ꯌꯥꯝ ꯇꯧꯖꯔꯛꯑꯦ ꯁꯔ꯫ ꯖꯅꯋꯥꯔꯤꯗꯒꯤ ꯄ꯭ꯔꯤꯄꯦꯌꯔ ꯇꯧꯕ, ꯄ꯭ꯔꯤꯂꯤꯝꯁꯀꯤ ꯄ꯭ꯔꯤꯄꯦꯌꯔ ꯇꯧꯕ ꯍꯧꯔꯛꯑꯀꯥꯟꯗ ꯑꯩ ꯑꯗꯨꯝ ꯑꯦꯕ꯭ꯔꯤꯗꯦ 25 ꯇꯨ 50 ꯀꯣꯏꯁꯟꯁꯇꯤ ꯑꯗꯨꯝ ꯁꯣꯜꯐ ꯇꯧꯕꯅꯦ, ꯏꯚꯟ ꯗꯣ ꯗꯦꯠ ꯄꯥꯔꯇꯤꯀꯨꯂꯔ ꯁꯕꯖꯦꯛꯇꯣ ꯀꯚꯔ ꯇꯧꯗ꯭ꯔ ꯇꯥꯔꯁꯨ꯫ ꯑꯗꯨꯒꯤ ꯀꯣꯏꯁꯟ ꯁꯣꯜꯐ ꯇꯧꯕꯗ ꯔꯦꯖꯤꯁꯇꯦꯟꯁ ꯂꯩꯕꯗꯣ ꯂꯩꯇꯅꯕꯒꯤꯗꯃꯛꯇ ꯑꯗꯨꯝ ꯀꯣꯏꯁꯟꯗꯤ ꯇꯣꯏꯅ ꯑꯗꯨꯝ ꯁꯣꯜꯐ ꯇꯧꯖꯔꯛꯑꯦ꯫ ꯑꯗꯨꯗꯨꯒꯤ ꯑꯗꯨꯗꯣ ꯌꯥꯝ ꯍꯦꯜꯞꯐꯨꯜ ꯑꯣꯏꯔꯛꯑꯦ ꯑꯩꯅ ꯄ꯭ꯔꯤꯂꯤꯝꯁ ꯊꯥꯕ ꯀꯥꯟꯗ ꯀꯣꯟꯐꯤꯗꯦꯟꯁ ꯂꯩꯕ, ꯑꯗꯨꯗꯨꯒ ꯈꯔ ꯗꯥꯎꯠ ꯂꯩꯕ ꯀꯣꯏꯁꯟꯗꯣ ꯑꯩꯅ ꯑꯦꯖ ꯑ ꯀꯣꯏꯁꯟ ꯁꯣꯜꯐ ꯇꯧꯔꯛꯄꯅꯤꯅ ꯑꯗꯨꯒꯤ ꯐꯦꯃꯤꯂꯤꯌꯔꯤꯇꯤ ꯂꯩꯔꯛꯄꯒꯤ ꯑꯟꯁꯔ ꯈꯨꯝꯕ ꯉꯝꯕ꯫ ꯑꯗꯣ ꯑꯍꯥꯟꯕ ꯑꯦꯇꯦꯝꯗ, ꯑꯍꯥꯟꯕꯒꯤꯒ ꯍꯟꯗꯛꯀꯤ ꯄ꯭ꯔꯤꯂꯤꯝꯁꯁꯦ ꯑꯩ ꯕꯣꯊ ꯖꯦꯅꯔꯦꯜ ꯀꯠ ꯑꯣꯐꯇ ꯑꯗꯨꯝ ꯀ꯭ꯂꯤꯌꯔ ꯇꯧꯖꯔꯦ ꯏꯟꯗꯤꯌꯟ ꯐꯣꯔꯦꯁ ꯁꯔꯚꯤꯁꯁꯦ꯫ ꯑꯍꯥꯟꯕꯒꯤꯗꯣ ꯑꯩ ꯑꯦꯛꯖꯦꯛꯇꯤ ꯅꯤꯡꯁꯤꯡꯗ꯭ꯔꯦ, but it was, I think, 104 ꯑꯗꯨꯃꯥꯏꯅ ꯑꯣꯏꯔꯦ꯫ ꯑꯗꯣ ꯍꯟꯗꯛꯀꯤꯁꯤꯅ ꯑꯃꯨꯛ 93, ꯑꯦꯛꯖꯦꯛ ꯖꯦꯅꯔꯦꯜ ꯀꯠ ꯑꯣꯐꯅ 92.60 ꯑꯣꯏꯕꯅꯦ꯫ ꯑꯗꯨꯗ ꯑꯣꯏꯔꯦ꯫ ꯑꯗꯨ ꯂꯣꯏꯔꯀꯥꯟꯗ ꯄ꯭ꯔꯤꯂꯤꯝꯁꯁꯦ ꯀ꯭ꯂꯤꯌꯔ ꯇꯧꯔꯦ ꯍꯥꯏꯔꯀꯥꯟꯗ ꯃꯦꯟꯁ ꯑꯦꯛꯖꯥꯝꯒꯤ ꯄ꯭ꯔꯤꯄꯦꯌꯔ ꯇꯧꯕꯁꯦ ꯑꯩ ꯍꯟꯗꯛꯇꯣ ꯁꯤꯚꯤꯜ ꯁꯔꯚꯤꯁꯦꯁꯀꯤꯁꯨ ꯊꯥꯔꯝꯕꯅꯦ ꯁꯔ꯫ ꯑꯗꯣ ꯃꯃꯥꯡꯒꯤ ꯐꯥꯔꯁ ꯑꯦꯇꯦꯝꯗ ꯑꯩꯅ ꯀꯩꯅꯣ ꯃꯦꯟꯁ ꯊꯥꯕ ꯐꯪꯕꯁꯦ ꯃꯔꯛꯇ ꯌꯥꯝꯅ ꯀꯟꯅꯗꯤ ꯊꯥꯅꯤꯡꯕꯅꯦ, ꯕꯠ ꯃꯔꯛꯇ ꯑꯩꯗꯣ ꯍꯦꯜꯊ ꯀꯟꯗꯤꯁꯟꯁ ꯈꯔ ꯂꯩꯕꯒꯤ ꯐꯖꯅꯗꯤ ꯕꯦꯁ ꯄꯤꯕ ꯉꯝꯍꯧꯗꯦ꯫ ꯑꯗꯨ ꯃꯇꯝꯗ ꯃꯦꯟꯁꯁꯨ 2 ꯃꯥꯔꯛꯁꯇ ꯂꯩꯍꯧꯕꯅꯦ꯫ ꯑꯗꯣ ꯍꯟꯗꯛꯁꯤꯅ ꯑꯃꯨꯛ ꯑꯩꯅ ꯑꯉꯝꯕ ꯀꯩꯅꯣꯗꯣ ꯄꯤꯖꯔꯒ ꯃꯦꯟꯁꯁꯦ ꯐꯖꯅ ꯀ꯭ꯂꯤꯌꯔ ꯇꯧꯖꯔꯛꯑꯒ ꯏꯟꯇꯔꯚ꯭ꯌꯨ ꯄꯤꯕ ꯉꯝꯈꯤꯕꯅꯦ꯫ ꯑꯗꯣ ꯗꯦꯕꯁ꯭ꯔꯤ, ꯑꯩꯅ ꯂꯥꯛꯅꯤꯡꯉꯤꯁꯦ, ꯐꯥꯔꯁ ꯑꯦꯇꯦꯝ ꯃꯤꯁ ꯇꯧꯍꯧꯔꯦ, ꯑꯗꯨꯒ ꯁꯦꯀꯦꯟ ꯑꯦꯇꯦꯝꯁꯤꯗꯅꯤ ꯃꯥꯏ ꯄꯥꯛꯂꯛꯏꯁꯦ꯫ ꯑꯗꯣ ꯐꯥꯔꯁ ꯑꯦꯇꯦꯝꯗ ꯂꯩꯈꯤꯕ ꯑꯩꯒꯤ ꯃꯤꯁꯇꯦꯛ ꯈꯔꯗꯤ ꯂꯩꯗꯣꯏꯅꯤ, ꯀꯗꯥꯏꯗꯅꯣꯃ ꯑꯗꯥꯏ ꯁꯣꯀꯣꯟꯗ ꯀꯗꯥꯏꯗꯅꯣ ꯑꯩ ꯁꯣꯏꯔꯤꯁꯦ ꯈꯜꯂꯝꯒꯅꯤ, ꯈꯪꯉꯝꯒꯅꯤ꯫ ꯑꯗꯨꯏꯗꯨ ꯀꯔꯦꯛꯁꯟ ꯇꯧꯔꯛꯀꯅꯤ ꯁꯦꯀꯦꯟ ꯑꯦꯇꯦꯝꯁꯦ, ꯁꯤ ꯀ꯭ꯂꯤꯌꯥꯔ ꯇꯧꯔꯛꯏꯁꯦ꯫ ꯁꯤꯗ ꯑꯅꯤꯗꯨꯒꯤ ꯈꯦꯠꯅꯕꯗꯨ, ꯑꯦꯛꯁꯄꯤꯔꯤꯌꯦꯟꯁꯁꯤ ꯃꯁꯅꯤ, ꯑꯗꯨꯒꯤ ꯑꯦꯛꯁꯄꯤꯔꯤꯌꯦꯟꯁ ꯑꯅꯤꯗꯨꯒꯤ ꯈꯦꯠꯅꯕꯗꯨꯅꯤꯗ꯫ ꯑꯗꯨ ꯌꯥꯝ ꯇꯥꯅꯤꯡꯉꯤ, ꯚ꯭ꯌꯨꯋꯔꯁꯤꯡꯁꯨ ꯃꯔꯨꯑꯣꯏꯅ ꯇꯥꯅꯤꯡꯒꯗꯣꯏꯅꯤ, ꯑꯗꯨꯝꯇ ꯍꯥꯏꯕꯤꯌꯨ꯫ ꯁꯔ, ꯐꯥꯔꯁ ꯑꯦꯇꯦꯝꯁꯦ ꯑꯩ ꯍꯦꯜꯊ ꯏꯁꯨꯁ ꯈꯔ ꯂꯩꯕ ꯃꯔꯝ ꯑꯣꯏꯔꯒ ꯐꯖꯅ ꯑꯩꯒꯤ ꯕꯦꯁ ꯄꯤꯕ ꯉꯝꯍꯧꯗꯕꯅꯦ꯫ ꯑꯩ ꯑꯗꯨ ꯃꯇꯝꯗ ꯗꯦꯡꯒꯨ ꯅꯥꯔꯒ ꯂꯩꯕꯒꯤ ꯁ꯭ꯇꯦꯃꯤꯅꯥꯗꯣ ꯌꯥꯝ ꯂꯣ ꯑꯣꯏꯕꯒꯤ꯫ ꯕꯠ ꯑꯗꯨꯒꯤ ꯃꯇꯝꯗꯨꯗ ꯑꯩ ꯆꯨꯔꯆꯥꯟꯄꯨꯔꯗꯒꯤ ꯐ꯭ꯔꯦꯟ ꯑꯃ, ꯗꯦꯠ ꯁꯦꯝ ꯏꯌꯔ ꯃꯥ IFS ꯐꯥꯎꯕꯅꯦ꯫ ꯃꯥꯒꯤ ꯒꯥꯏꯗꯦꯟꯁꯇꯒꯤ ꯃꯥꯅ ꯄꯥꯕ ꯀꯥꯟꯗ ꯑꯩꯁꯨ ꯑꯗꯨꯝ ꯇꯥꯛꯄꯤꯔꯒ ꯑꯗꯨꯃꯥꯏꯅ ꯄꯥꯔꯒ ꯑꯦꯇꯦꯝꯇꯣ ꯄꯤꯈꯤꯕꯅꯦ꯫ ꯑꯗꯨ ꯃꯦꯟꯁꯦ ꯈꯟꯗꯤ ꯈꯟꯖꯍꯧꯗ꯭ꯔꯦ, ꯕꯠ 2 ꯃꯥꯔꯛꯁꯇꯒꯤ ꯋꯥꯠꯍꯧꯕꯅꯦ ꯑꯩꯁꯦ꯫ ꯑꯗꯨꯒꯤ ꯑꯦꯛꯁꯄꯤꯔꯤꯌꯦꯟꯁꯇꯣ, ꯍꯥꯏꯗꯤ ꯃꯥꯅ ꯀꯃꯥꯏꯅ ꯄꯥꯈꯤ, ꯑꯗꯨꯗꯣ ꯀꯦꯔꯤ ꯐꯣꯔꯋꯥꯔꯗ ꯇꯧꯔꯒ ꯑꯩ ꯁꯦꯀꯦꯟ ꯑꯦꯇꯦꯝꯒꯤ ꯃꯦꯟꯁꯦ ꯐꯖꯅ ꯁ꯭ꯇ꯭ꯔꯦꯇꯦꯖꯥꯏꯁ ꯇꯧꯔꯒ ꯑꯇꯩ ꯁꯤꯅꯤꯌꯔꯁ ꯃꯌꯥꯝ ꯂꯩꯕ ꯃꯣꯏꯗꯒꯤ ꯅꯣꯠꯁꯁꯦ ꯀꯃꯥꯏꯅ ꯁꯦꯝꯒꯅꯤ ꯑꯗꯨꯒꯤ ꯑꯥꯏꯗꯤꯌꯥꯗꯣ, ꯑꯗꯨꯒ ꯀꯔꯤ ꯄꯥꯅꯤ ꯀꯔꯤ ꯄꯥꯔꯣꯏ, ꯀꯩꯅꯣꯗ ꯇꯥꯏꯝꯁꯦ ꯚꯦꯔꯤ ꯂꯤꯃꯤꯇꯦꯠ ꯑꯣꯏꯕ ꯃꯔꯝ ꯑꯣꯏꯕꯅ ꯑꯗꯨꯒꯤ ꯁ꯭ꯇ꯭ꯔꯦꯇꯦꯖꯤꯁ ꯃꯌꯥꯝꯁꯦ ꯁꯤꯅꯤꯌꯔꯁꯇꯒꯤ ꯒꯥꯏꯗꯦꯟꯁ ꯂꯧꯔꯒ ꯑꯩꯒꯤ ꯁ꯭ꯇꯗꯤ ꯄꯥꯔꯠꯅꯔ ꯑꯃ, ꯁꯦꯝ ꯑꯣꯞꯁꯅꯦꯜꯒꯤ ꯁꯕꯖꯦꯛ ꯂꯩꯕꯗꯣ, ꯑꯗꯨꯗꯨꯒ ꯃꯥꯒ ꯍꯥꯏꯗꯤ ꯇꯣꯄꯤꯛ ꯁꯦꯌꯔ ꯇꯧꯔꯒ ꯀꯝꯕꯥꯏꯟ ꯁ꯭ꯇꯗꯤ ꯇꯧꯕ꯫ ꯀꯝꯕꯥꯏꯟ ꯁ꯭ꯇꯗꯤ ꯇꯧꯔꯒ ꯃꯦꯟꯁꯦ ꯊꯥꯔꯛꯈꯤꯕꯅꯦ꯫ ꯑꯗꯨꯅ ꯃꯣꯔ ꯄ꯭ꯔꯗꯛꯇꯤꯞ ꯑꯣꯏꯕꯁꯨ ꯍꯦꯜꯂꯛꯑꯦ꯫ ꯗꯦꯕꯁ꯭ꯔꯤꯒꯤ ꯀꯣꯆꯤꯡ ꯌꯥꯎꯔꯛꯄ꯭ꯔꯥ, ꯀꯃꯥꯏꯅ ꯇꯧꯏ? ꯁ꯭ꯋꯥꯏꯗ ꯀꯔꯝꯍꯥꯏꯅ ꯎꯏ? Consequent to your comment. ꯁꯔ, ꯑꯩ IFS ꯊꯥꯕꯒꯤꯗꯤ ꯀꯣꯆꯤꯡꯗꯤ ꯌꯥꯎꯖꯔꯛꯇꯦ꯫ ꯕꯠ ꯀꯣꯆꯤꯡꯁꯦ ꯃꯥꯅ ꯒꯥꯏꯗꯦꯟꯁ ꯑꯃ ꯄꯤꯒꯗꯧꯅꯤ꯫ ꯃꯥ ꯀꯣꯆꯤꯡ ꯌꯥꯎꯔꯒ ꯈꯟꯅꯤ ꯍꯥꯏꯕꯒꯤ ꯑꯗꯨꯒꯤꯗꯤ ꯑꯩ ꯍꯥꯏꯖꯅꯤꯡꯗꯦ꯫ ꯏꯟꯐꯦꯛ, ꯍꯧꯖꯤꯛꯁꯦ ꯀꯣꯆꯤꯡ ꯏꯟꯁꯇꯤꯇ꯭ꯌꯨꯠꯁꯦ ꯌꯥꯝ ꯍꯦꯟꯅ ꯀꯃꯔꯁꯤꯌꯦꯂꯥꯏꯁ ꯑꯣꯏꯕꯒꯤ, ꯁꯦꯜꯐ ꯁ꯭ꯇꯗꯤꯒꯤ ꯇꯥꯏꯝ, ꯍꯦꯛꯇꯤꯛ ꯁꯦꯗ꯭ꯌꯨꯜꯁꯨ ꯑꯣꯏꯔꯛꯄꯒꯤ ꯁꯦꯜꯐ ꯁ꯭ꯇꯗꯤꯒꯤ ꯇꯥꯏꯝꯁꯦ ꯌꯥꯝ ꯋꯥꯠꯂꯦ꯫ ꯁꯤꯒꯤ ꯑꯦꯛꯖꯥꯝꯁꯦ ꯊꯥꯕꯗ ꯁꯦꯜꯐ ꯁ꯭ꯇꯗꯤꯒꯤ ꯑꯆꯧꯕ ꯔꯣꯜ ꯑꯃ ꯌꯥꯎꯋꯦꯅ ꯍꯥꯏꯖꯅꯤꯡꯉꯦ꯫ ꯒꯥꯏꯗꯦꯟꯁꯄꯨꯗꯤ ꯐꯪꯉꯛꯀꯅꯤ ꯇꯤꯆꯔꯁꯇꯒꯤ, ꯁꯤꯅꯤꯌꯔꯁꯇꯒꯤ, ꯕꯠ ꯏꯟꯇꯔꯅꯦꯂꯥꯏꯁ ꯇꯧꯕ ꯇꯣꯄꯤꯛꯁ ꯑꯩꯈꯣꯏꯅ ꯄꯥꯔꯤꯕꯁꯤꯡꯗꯣ ꯍꯌꯦꯡ ꯏꯁꯥꯅ ꯏꯔꯛꯀꯗꯧꯕꯅꯤꯅ ꯑꯗꯨꯒꯤ ꯑꯦꯔꯤꯌꯥꯁꯦ ꯂꯩꯕꯅꯤꯅ, more than joining classes, self ꯁ꯭ꯇꯗꯤꯁꯦ ꯌꯥꯝ ꯑꯗꯨꯒꯤ ꯗꯦꯗꯤꯀꯦꯇꯦꯠ ꯇꯥꯏꯝ ꯑꯃ ꯗꯔꯀꯥꯔ ꯑꯣꯏꯌꯦꯅ ꯍꯥꯏꯖꯅꯤꯡꯉꯦ, ꯁꯔ꯫ ꯑꯩꯈꯣꯏꯅ ꯑꯐꯕ ꯀꯦꯟꯗꯤꯗꯦꯠ ꯑꯃ ꯑꯣꯏꯅꯅꯕꯒꯤ, ꯊꯥꯅꯅꯕꯒꯤ, ꯑꯗꯨꯒꯨꯝꯕ ꯏꯟꯇꯔꯚ꯭ꯌꯨꯗ ꯀꯩꯗ ꯑꯐꯕ ꯀꯟꯇꯦꯟꯗꯔ ꯑꯃ ꯑꯣꯏꯅꯅꯕꯒꯤ ꯍꯣꯠꯅꯔꯛꯄ ꯃꯇꯝꯁꯤꯗ, what we have to have, kind of our personalityꯁꯦ, ꯀꯔꯤ ꯀꯔꯤꯅꯣ ꯑꯩꯈꯣꯏꯅ ꯆꯦꯟꯒꯗꯧꯕ ꯒꯨꯟ ꯃꯌꯥꯝꯁꯦ? ꯁꯔ, ꯐꯥꯔꯁ ꯑꯣꯐ ꯑꯣꯜ, ꯌꯥꯝ ꯁꯦꯜꯐ ꯕꯤꯂꯤꯐ ꯑꯃ ꯌꯥꯝ ꯆꯪꯉꯦꯅ ꯍꯥꯏꯖꯅꯤꯡꯉꯦ꯫ ꯀꯩꯒꯤꯅꯣꯗ ꯖꯔꯅꯤꯁꯦ ꯌꯥꯝ ꯁꯥꯡꯕ ꯑꯣꯏꯕꯅꯤꯅ ꯁꯦꯠꯕꯦꯛꯁꯇꯤ ꯑꯗꯨꯝ ꯂꯥꯛꯄꯁꯦ ꯑꯗꯨꯝ, it's ꯑꯣꯟꯂꯤ ꯐ꯭ꯌꯨ ꯈꯤꯇꯅꯦ ꯐꯥꯔꯁ ꯑꯦꯇꯦꯝꯗ ꯑꯗꯨꯝ ꯀ꯭ꯂꯤꯌꯔ ꯇꯧꯕ ꯉꯝꯕꯁꯦ꯫ ꯁꯦꯠꯕꯦꯛꯇꯣ ꯀꯃꯥꯏꯅ ꯑꯣꯚꯔꯀꯝ ꯇꯧꯅꯤ, ꯕꯥꯎꯟꯁ ꯕꯦꯛ ꯀꯃꯥꯏꯅ ꯇꯧꯔꯛꯀꯅꯤ, ꯑꯗꯨꯗꯨꯒ ꯃꯤꯁꯇꯦꯛꯇꯨꯗꯒꯤ ꯋꯥꯈꯜ ꯁꯣꯟꯊꯔꯒ ꯒꯤꯚ ꯑꯞ ꯇꯧꯗꯕꯤꯗ ꯀꯃꯥꯏꯅ ꯑꯗꯨ ꯃꯤꯁꯇꯦꯛꯇꯨꯗꯩ ꯂꯔꯟ ꯇꯧꯔꯒ ꯕꯦꯇꯔ ꯁ꯭ꯇ꯭ꯔꯦꯇꯦꯖꯤ ꯐꯣꯔꯝ ꯇꯧꯔꯒ ꯑꯩꯒꯤ 100% ꯑꯃꯨꯛꯀ ꯄꯤꯗꯕ ꯌꯥꯗꯦ ꯍꯥꯏꯕꯒꯤ ꯑꯗꯨꯒꯨꯝꯕ ꯃꯦꯟꯇꯥꯂꯤꯇꯤ ꯑꯃ, ꯁ꯭ꯇ꯭ꯔꯣꯡ ꯃꯦꯟꯇꯥꯂꯤꯇꯤ ꯑꯃ ꯂꯩꯕ ꯑꯃ ꯗꯔꯀꯥꯔ ꯑꯣꯏꯌꯦꯅ ꯍꯥꯏꯅꯤꯡꯉꯤ꯫ ꯑꯅꯤꯁꯨꯕꯗ ꯀꯟꯁꯤꯁꯇꯦꯟꯁꯤ ꯑꯦꯟ ꯁ꯭ꯃꯥꯔꯠ ꯋꯥꯔꯛꯁꯨ ꯌꯥꯝꯅ ꯗꯔꯀꯥꯔ ꯑꯣꯏꯌꯦ, ꯁꯥꯔ꯫ ꯑꯗꯨꯒ ꯑꯍꯨꯝꯁꯨꯕꯗ ꯏꯁꯥꯅ ꯏꯁꯥꯗꯇꯪ ꯂꯩꯖꯗꯕ꯫ It's very crucial to approach to seniors, help seek ꯇꯧꯕ, ꯒꯥꯏꯗꯦꯟꯁ ꯁꯤꯛ ꯇꯧꯕ꯫ ꯀꯩꯒꯤꯅꯣꯗ ꯃꯣꯏꯅ ꯑꯦꯛꯁꯄꯤꯔꯤꯌꯦꯟꯁ ꯇꯧꯔꯛꯑꯕ ꯖꯔꯅꯤ ꯑꯣꯏꯕꯅꯤꯅ ꯑꯗꯨꯒꯨꯝꯕ ꯍꯦꯜꯞ ꯁꯤꯀꯤꯡ ꯑꯦꯇꯤꯇ꯭ꯌꯨꯠ ꯑꯃꯁꯨ ꯌꯥꯝꯅ ꯗꯔꯀꯥꯔ ꯑꯣꯏꯌꯦꯅ ꯍꯥꯏꯖꯅꯤꯡꯉꯤ, ꯁꯥꯔ꯫ ꯃꯇꯝꯁꯤꯗꯤ ꯀꯃꯥꯏ ꯃꯦꯅꯦꯖ ꯇꯧ? ꯃꯇꯝꯁꯤ ꯀꯔꯝꯍꯥꯏꯅ ꯎꯏ, ꯀꯃꯥꯏ ꯌꯦꯡ? ꯁꯥꯔ, ꯃꯇꯝꯁꯦ ꯌꯥꯝ ꯚꯦꯂ꯭ꯌꯨ ꯑꯣꯏꯌꯦ꯫ ꯑꯗꯨꯝ ꯅꯣꯡꯃ ꯅꯣꯡꯃ ꯍꯧꯈꯤꯕꯁꯦ ꯈꯪꯍꯧꯗꯦ꯫ ꯑꯦꯟ ꯑꯦꯛꯖꯥꯝꯁꯦ ꯌꯥꯝ ꯂꯤꯃꯤꯇꯦꯗ ꯇꯥꯏꯝꯗ ꯇꯧꯕ ꯑꯣꯏꯕꯅ, the more we waste our time, ꯑꯗꯨꯒꯤ ꯁ꯭ꯇ꯭ꯔꯦꯁꯇꯣ ꯍꯦꯟꯅ ꯍꯦꯟꯅ ꯂꯥꯛꯄꯅꯦ, ꯑꯩ ꯁꯤꯒꯤ ꯑꯩꯒꯤ ꯁꯦꯗ꯭ꯌꯨꯜꯁꯦ ꯂꯣꯏꯁꯤꯜꯍꯧꯗ꯭ꯔꯦ ꯍꯥꯏꯅ꯫ ꯑꯗꯨꯗꯨꯅ ꯐꯖꯅ ꯁꯦꯗ꯭ꯌꯨꯜꯁꯦ ꯁꯦꯝꯃꯒ, ꯂꯥꯏꯔꯤꯛ ꯈꯤꯇꯪ ꯄꯥꯕ ꯈꯤꯇꯪ ꯅꯠꯇꯦ, ꯁꯥꯔ꯫ ꯑꯩ ꯏꯁꯥꯅ ꯍꯥꯏꯖꯔꯕꯗ ꯑꯩꯒꯤ ꯄ꯭ꯔꯤꯄꯦꯔꯦꯁꯟꯗ ꯑꯩꯗꯤ ꯁꯣꯔꯠ ꯕ꯭ꯔꯦꯛꯁ ꯌꯥꯝ ꯂꯧꯋꯦ꯫ ꯇꯦꯕꯜ ꯇꯦꯅꯤꯁ ꯁꯥꯟꯅꯕꯁꯨ ꯌꯥꯝ ꯄꯥꯝꯃꯦ, ꯑꯗꯣ ꯇꯦꯕꯜ ꯇꯦꯅꯤꯁꯁꯨ ꯑꯗꯨꯝ ꯁꯥꯟꯅꯩ꯫ ꯑꯗꯨꯗꯨꯒ ꯋꯥꯛ ꯆꯠꯄꯁꯨ ꯌꯥꯝ ꯄꯥꯝꯃꯦ꯫ ꯑꯩ ꯖꯥꯃꯤꯌꯥ ꯌꯨꯅꯤꯚꯔꯁꯤꯇꯤꯗ ꯂꯩꯔꯒ ꯄ꯭ꯔꯤꯄꯦꯌꯔ ꯇꯧꯖꯔꯛꯄꯅꯦ꯫ ꯑꯗꯨꯒꯤ ꯃꯣꯏꯒꯤ ꯅꯔꯁꯔꯤꯁ, ꯃꯣꯏ ꯒꯥꯔꯗꯦꯟꯁꯇꯨꯁꯨ ꯑꯦꯛꯁꯄ꯭ꯂꯣꯔ ꯑꯗꯨꯝ ꯇꯧꯔꯛꯑꯦ꯫ ꯑꯗꯨꯁꯨ ꯏꯟꯚꯦꯁꯃꯦꯟ ꯃꯈꯜ ꯑꯃꯅꯤ ꯏꯁꯥꯒꯤ ꯃꯦꯟꯇꯦꯜ ꯍꯦꯜꯊꯇ꯫ ꯑꯗꯨꯒꯨꯝꯕ ꯐꯖꯅ ꯇꯥꯏꯝꯁꯦ ꯐꯖꯅ ꯁꯦꯜꯐ ꯁ꯭ꯇꯗꯤꯗ ꯑꯗꯨꯒ ꯁꯦꯜꯐ ꯒ꯭ꯔꯣꯠꯇ ꯗꯦꯗꯤꯀꯦꯠ ꯇꯧ ꯇꯥꯔꯒꯗꯤ, ꯌꯥꯝ ꯄ꯭ꯔꯗꯛꯇꯤꯚꯂꯤ ꯇꯧ ꯇꯥꯔꯗꯤ, ꯑꯗꯨꯗꯨꯒꯤ ꯑꯦꯗꯦꯗ ꯑꯦꯗꯚꯥꯟꯇꯦꯖ ꯑꯃ ꯂꯩꯌꯦꯅ ꯍꯥꯏꯖꯅꯤꯡꯉꯦ ꯁꯤꯒꯤ ꯑꯦꯛꯖꯥꯝ ꯊꯥꯔꯛꯄ꯫ ꯁꯤ ꯑꯦꯛꯖꯥꯝꯁꯤ ꯊꯥꯔꯛꯄ ꯃꯇꯝꯗꯨꯗ ꯄ꯭ꯂꯦꯁꯃꯦꯟꯁꯤ ꯐꯪꯗ ꯕꯦꯡꯒ꯭ꯂꯣꯔꯗ ꯆꯍꯤ 2ꯒꯨꯝꯕ ꯊꯕꯛ ꯇꯧꯔꯝꯃꯦ꯫ ꯑꯗꯣ ꯑꯩꯒꯤ ꯊꯕꯛ ꯇꯧꯔꯤꯉꯩꯒꯤ ꯃꯇꯝꯒꯤ ꯃꯅꯨꯡꯗꯣ, ꯑꯗꯣ ꯑꯦꯛꯖꯥꯝꯁꯤ ꯊꯥꯕꯒꯤ ꯋꯥꯈꯜꯁꯤꯗꯤ ꯑꯗꯨ ꯗꯥꯏꯚꯔꯠ ꯇꯧꯔꯛꯇꯕ꯭ꯔꯥ, ꯗꯤꯁꯇ꯭ꯔꯦꯛ ꯇꯧꯔꯛꯇꯕ꯭ꯔꯥ? ꯁꯥꯔ, ꯑꯍꯥꯟꯕ ꯄ꯭ꯂꯦꯁꯃꯦꯟ ꯐꯪꯉꯒ, ꯑꯩꯅ ꯄ꯭ꯂꯦꯁꯃꯦꯟꯁꯦ ꯂꯧꯈ꯭ꯔꯤꯁꯦ, ꯑꯩ ꯁ꯭ꯀꯨꯂꯤꯡ ꯑꯦꯟ ꯒ꯭ꯔꯦꯖꯨꯑꯦꯁꯟꯁꯦ ꯃꯅꯤꯄꯨꯔꯗ ꯑꯗꯨꯝ ꯇꯧꯔꯛꯄ ꯑꯣꯏꯕꯒꯤ ꯑꯦꯛꯁꯄꯣꯖꯔ ꯈꯔ ꯄꯥꯝꯕꯒꯤ ꯑꯗꯨꯃꯥꯏꯅ ꯆꯠꯆꯈꯤꯕꯅꯤ꯫ ꯑꯗꯣ ꯌꯥꯝꯅ age, I was very young in that time. ꯑꯗꯨ ꯃꯇꯝꯗ ꯑꯩꯗꯣ ꯑꯩꯒꯤ ꯕꯦꯁ ꯄꯤꯕꯅꯦ ꯑꯩꯒꯤ ꯄ꯭ꯔꯣꯐꯦꯁꯟꯗꯨꯗ꯫ ꯑꯗꯨꯒ ꯃꯌꯥꯝꯒꯤ ꯑꯦꯄ꯭ꯔꯤꯁꯤꯌꯦꯁꯟ ꯑꯦꯟ Even I was one of the first freshers who got the project where I was the only one engineer, only engineer in the project. ꯑꯗꯨꯃꯥꯏꯅ ꯑꯗꯨꯒꯨꯝꯕ ꯈꯔ ꯑꯣꯄꯣꯔꯆꯨꯅꯤꯇꯤꯁꯨ ꯐꯪꯖꯔꯝꯃꯦ꯫ ꯑꯗꯨ ꯑꯣꯏꯇꯥꯔꯒꯁꯨ ꯑꯗꯨ ꯃꯇꯝꯗꯨꯗ ꯑꯩꯗꯣ ꯑꯥꯎꯠ ꯑꯣꯐ ꯄ꯭ꯂꯦꯁ ꯐꯤꯜ ꯇꯧꯕꯗꯣ, ꯍꯥꯏꯗꯤ ꯗꯦꯁꯛꯇꯣꯞ ꯑꯃꯒꯤ ꯃꯃꯥꯡꯗ ꯊꯕꯛ ꯇꯧ ꯑꯗꯨꯃꯥꯏꯅ ꯇꯧꯔꯒ ꯐꯝꯃꯒ ꯇꯧꯕꯁꯦ ꯑꯩꯒꯤ, it's not my thing ꯑꯅ ꯑꯩꯒꯤ ꯀꯂꯤꯛꯁꯤꯡꯗ ꯑꯩ, "I don't think this is my thing" ꯑꯅ ꯍꯥꯏꯔꯒ ꯑꯗꯨꯝꯗꯤ ꯂꯥꯛꯄꯅꯦ, ꯕꯠ ꯀꯣꯟꯐꯤꯗꯦꯟꯁꯇꯤ ꯂꯩꯇꯕ, ꯑꯦꯛꯖꯥꯝꯁꯦ ꯊꯥꯕ ꯉꯝꯅꯤ ꯍꯥꯏꯕꯒꯤ ꯀꯣꯟꯐꯤꯗꯦꯟꯁꯇꯣ꯫ ꯑꯗꯨ ꯑꯣꯏꯇꯥꯔꯁꯨ ꯑꯩꯅ ꯑꯩꯈꯣꯏ ꯕꯥꯗ ꯑꯩ ꯊꯕꯛꯁꯦ ꯇꯣꯛꯑꯒ ꯁꯤꯚꯤꯜ ꯁꯔꯚꯤꯁꯦꯁꯀꯤ ꯄ꯭ꯔꯤꯄꯦꯌꯔ ꯇꯧꯔꯒꯦ ꯍꯥꯏꯕ ꯀꯥꯟꯗ ꯑꯩꯈꯣꯏ ꯕꯥꯅ ꯌꯥꯝꯅ, "Decision will be yours, once you take the decision, ꯑꯩꯅ ꯑꯗꯨꯝ ꯁꯞꯄꯣꯔꯠ ꯇꯧꯔꯛꯀꯅꯤ" ꯍꯥꯏꯔꯒ, ꯑꯗꯨ ꯍꯥꯏꯔꯛꯄꯒꯤ ꯑꯩ ꯊꯥꯗꯣꯛꯑꯒ ꯄ꯭ꯔꯤꯄꯦꯌꯔ ꯇꯧꯕꯁꯦ ꯑꯗꯨꯃꯥꯏꯅ ꯍꯧꯖꯔꯦ꯫ ꯍꯧꯖꯤꯛꯀꯤ ꯃꯔꯨꯑꯣꯏꯅ ꯀꯣꯆꯤꯡ ꯌꯥꯎꯗ꯭ꯔꯕꯁꯨ ꯗꯦꯜꯂꯤꯗ ꯁꯦꯟꯇꯔꯁꯨ ꯈꯜꯂꯦ, ꯊꯥꯔꯦꯀꯣ ꯑꯦꯛꯖꯥꯝꯁꯦ꯫ ꯑꯗꯣ ꯗꯦꯜꯂꯤꯗ ꯃꯇꯝ ꯀꯌꯥꯝ ꯀꯨꯏꯅ ꯂꯩ ꯕꯤꯐꯣꯔ ꯗ ꯑꯦꯛꯖꯥꯃꯤꯅꯦꯁꯟ? ꯁꯔ, ꯑꯩꯁꯦ ꯗꯦꯜꯂꯤꯗ ꯁꯤꯚꯤꯜ ꯁꯔꯚꯤꯁꯦꯁꯀꯤ, ꯑꯩꯒꯤ ꯄ꯭ꯔꯤꯄꯦꯔꯦꯁꯟꯁꯦ ꯁꯤꯚꯤꯜ ꯁꯔꯚꯤꯁꯦꯁꯀꯤ ꯑꯣꯏꯅ ꯍꯧꯕ ꯑꯣꯏꯕꯅ ꯑꯩꯈꯣꯏ ꯕꯥꯅ ꯗꯦꯜꯂꯤꯗ ꯊꯤꯟꯕꯤꯔꯝꯕꯅꯦ꯫ ꯀꯣꯆꯤꯡ ꯏꯟꯁꯇꯤꯇ꯭ꯌꯨꯠ ꯑꯃꯗ ꯑꯦꯗꯃꯤꯁꯟ ꯇꯧꯔꯒ ꯁꯤꯚꯤꯜ ꯁꯔꯚꯤꯁꯦꯁꯀꯤꯗꯤ ꯑꯗꯨꯃꯥꯏꯅ ꯐꯥꯎꯟꯗꯦꯁꯟ ꯀꯣꯔꯁꯁꯦ ꯌꯥꯎꯔꯝꯕꯅꯦ꯫ ꯑꯗꯨꯗꯨꯒ ꯑꯗꯨ 2020ꯗꯒꯤ ꯖꯥꯃꯤꯌꯥ ꯌꯨꯅꯤꯚꯔꯁꯤꯇꯤꯗ, ꯍꯥꯏꯗꯤ ꯑꯣꯜ ꯏꯟꯗꯤꯌꯥ ꯑꯦꯟꯇ꯭ꯔꯥꯟꯁ ꯑꯃ ꯃꯤꯅꯤꯁꯇ꯭ꯔꯤ ꯑꯣꯐ ꯃꯥꯏꯅꯣꯔꯤꯇꯤꯅ ꯇꯧꯔꯒ ꯑꯦꯁꯄꯤꯔꯦꯟꯁ ꯃꯌꯥꯝꯒꯤ ꯐ꯭ꯔꯤ ꯔꯦꯁꯤꯗꯦꯟꯁꯤꯌꯦꯜ ꯑꯗꯨꯃꯥꯏꯅ ꯇꯧꯔꯒ ꯐꯦꯁꯤꯂꯤꯇꯤ ꯑꯃ ꯄꯤꯌꯦ꯫ ꯑꯗꯨꯒꯤ ꯑꯦꯛꯖꯥꯝꯗꯨꯁꯨ ꯀ꯭ꯂꯤꯌꯥꯔ ꯇꯧꯔꯛꯄꯒꯤ ꯑꯩ 2020ꯗꯒꯤ ꯖꯥꯃꯤꯌꯥ ꯌꯨꯅꯤꯚꯔꯁꯤꯇꯤꯗ ꯑꯗꯨꯃꯥꯏꯅ ꯂꯩ꯫ ꯂꯩꯔꯒ ꯊꯥꯔꯦ꯫ ꯄ꯭ꯔꯤꯄꯦꯔꯦꯁꯟꯁꯦ ꯃꯔꯨꯑꯣꯏꯅ ꯍꯧꯖꯤꯛꯀꯤ ꯐꯥꯔꯁ ꯑꯦꯇꯦꯝꯁꯦ 19 ꯀꯌꯥꯅꯣ? ꯁꯔ, ꯐꯥꯔꯁ ꯑꯦꯇꯦꯝꯁꯦ ꯑꯩ 2020ꯗꯒꯤ ꯍꯧꯕ꯫ 2020ꯗꯒꯤ꯫ ꯍꯧꯖꯤꯛ 2023ꯅꯦꯕ ꯍꯧꯖꯤꯛꯀꯤ IFSꯁꯦ ꯁꯤ ꯐꯥꯎꯔꯛꯏꯁꯦ꯫ ꯁꯤꯒꯤ ꯏꯟꯇꯔꯚ꯭ꯌꯨꯁꯦ, ꯏꯟꯇꯔꯚ꯭ꯌꯨꯒꯤ ꯁ꯭ꯄꯥꯏꯁꯤ ꯌꯥꯝ ꯈꯪꯉꯤ꯫ ꯀꯃꯥꯏꯅ ꯇꯧꯒꯦꯁꯦ? ꯑꯗꯨ ꯕꯣꯔꯗ ꯃꯦꯝꯕꯔꯁꯦ ꯀꯌꯥ ꯐꯪꯉꯤ, ꯀꯔꯤ ꯍꯪꯉꯤ, ꯁꯤꯒꯤ ꯔꯤꯇꯣꯁ ꯑꯦꯟ ꯔꯤꯄꯥꯔꯇꯤ, ꯑꯋꯥꯏ ꯑꯈꯨꯝ ꯇꯧꯅꯔꯤꯕ, ꯃꯣꯏꯅ ꯍꯪꯕ, ꯗꯦꯕꯁ꯭ꯔꯤꯅ ꯈꯨꯝꯕ ꯌꯥꯝ ꯇꯥꯅꯤꯡꯕ ꯍꯥꯏꯇꯥꯔꯦ꯫ ꯀꯔꯤꯅꯣ, ꯀꯃꯥꯏꯅ ꯇꯧꯒꯦꯗꯣ ꯑꯗꯨꯋꯥꯏꯗꯣ ꯈꯤꯇꯪ ꯍꯥꯏꯕꯤꯌꯨ꯫ ꯁꯔ, ꯑꯩꯒꯤ ꯑꯦꯛꯖꯥꯝ ꯖꯔꯅꯤꯁꯤꯗ ꯑꯩꯅ ꯌꯥꯝꯅ ꯏꯟꯖꯣꯏ ꯇꯧꯈꯤꯕ ꯁ꯭ꯇꯦꯖꯁꯦ ꯏꯟꯇꯔꯚ꯭ꯌꯨꯒꯤ ꯁ꯭ꯇꯦꯖꯁꯦ ꯑꯣꯏꯈꯤꯌꯦ꯫ ꯑꯩꯅ ꯑꯩꯒꯤ ꯗꯥꯐꯇꯨꯗ ꯑꯩꯒꯤ ꯏꯟꯇꯔꯦꯁ ꯑꯦꯟ ꯍꯣꯕꯤꯁꯇꯨꯁꯨ ꯑꯩꯅ ꯌꯥꯝꯅ ꯄꯥꯝꯖꯕ ꯑꯦꯔꯤꯌꯥ ꯏꯕꯒꯤ ꯑꯗꯨꯒꯤ ꯃꯔꯝꯗ ꯄꯥꯕꯗꯨꯁꯨ ꯌꯥꯝ ꯏꯟꯇꯔꯦꯁꯇꯤꯡ ꯑꯣꯏꯈꯤ꯫ ꯅꯨꯃꯤꯠꯁꯦ ꯑꯩ ꯏꯟꯇꯔꯚ꯭ꯌꯨ ꯕꯣꯔꯗꯁꯦ ꯁꯨꯃꯟ ꯃꯦꯝꯒꯤ ꯕꯣꯔꯗ ꯇꯥꯏ꯫ ꯑꯗꯣ ꯃꯥꯅ ꯀꯣꯏꯁꯟ ꯍꯪꯕ ꯍꯧꯕꯁꯦ ꯏꯟ ꯖꯦꯅꯔꯦꯜ, ꯖꯦꯅꯔꯦꯜ ꯑꯋꯦꯔꯅꯦꯁꯀꯤ, ꯍꯥꯏꯗꯤ ꯀꯔꯦꯟꯠ ꯑꯐꯦꯌꯔꯁꯀꯤ ꯀꯣꯏꯁꯟꯗꯒꯤ ꯍꯧꯕꯅꯤ꯫ ꯑꯗꯨ, ꯕꯠ ꯑꯗꯔ ꯏꯟꯇꯔꯦꯁꯇꯤꯡ ꯀ꯭ꯋꯦꯁꯆꯟ ꯈꯔ ꯃꯦꯟꯁꯟ ꯇꯧ ꯍꯥꯏ ꯇꯥꯔꯗꯤ, ꯁꯥꯔ, ꯋꯥꯏ IFS ꯍꯥꯏꯅ ꯍꯪꯕꯅꯦ, why you are so close to nature ꯑꯗꯨꯃꯥꯏꯅ ꯍꯪꯕ ꯀꯥꯟꯗ ꯑꯩꯅ ꯌꯥꯝꯅ ꯍꯔꯥꯎꯅ ꯁ꯭ꯇꯦꯠꯃꯦꯟ ꯑꯃ ꯈꯨꯝꯃꯝꯃꯤ ꯁꯪꯁꯀ꯭ꯔꯤꯠꯇ, "ꯄ꯭ꯔꯀ꯭ꯔꯤꯇꯤ ꯔꯛꯁꯇꯤ ꯔꯛꯁꯤꯇꯥ" ꯍꯥꯏꯅ, ꯍꯥꯏꯕꯗꯤ, ꯀꯩ ꯍꯥꯏꯅꯣ? "Nature protects if protected" ꯍꯥꯏꯅ꯫ ꯑꯗꯨꯗꯨꯒꯤ, ꯍꯥꯏꯗꯤ ꯑꯗꯨꯅ ꯃꯔꯝ ꯑꯣꯏꯔꯒ ꯑꯩ IFSꯁꯦ ꯌꯥꯝ ꯀ꯭ꯂꯣꯁ ꯑꯣꯏꯅ ꯑꯗꯨꯝ, ꯍꯥꯏꯗꯤ one of the top preferences, civil services examꯁꯤꯗ top preference ꯑꯣꯏꯅ ꯊꯝꯈꯤꯕꯅꯦꯅ ꯑꯗꯨꯃꯥꯏꯅ ꯍꯥꯏꯖꯔꯝꯃꯦ, ꯁꯥꯔ꯫ ꯑꯄꯥꯔꯠ ꯐ꯭ꯔꯣꯝ ꯗꯦꯠ, ꯃꯥꯅ ꯏꯟꯇꯔꯦꯁꯇꯤꯡ ꯀ꯭ꯋꯦꯁꯆꯟ ꯍꯪꯉꯛꯄꯁꯦ, ꯁꯥꯔ, ꯑꯅꯗꯔ ꯕꯣꯔꯗ ꯃꯦꯝꯕꯔ ꯑꯃꯅ ꯍꯪꯉꯛꯄꯁꯦ, ꯏꯐ ꯑꯩꯈꯣꯏꯁꯦ NHPCꯒꯤ ꯄ꯭ꯔꯣꯖꯦꯛ, ꯍꯥꯏꯗ꯭ꯔꯣ ꯄꯥꯋꯔ ꯄ꯭ꯔꯣꯖꯦꯛ ꯑꯃ ꯅꯣꯔꯠ ꯏꯁꯇ ꯄꯨꯔꯛ ꯇꯥꯔꯦ ꯍꯥꯏ ꯇꯥꯔꯗꯤ ꯀꯔꯤ ꯀꯔꯤ ꯏꯟꯚꯥꯏꯔꯟꯃꯦꯟ ꯏꯝꯄꯦꯛ ꯑꯦꯅꯥꯂꯤꯁꯤꯁ ꯇꯧꯅꯤ ꯍꯥꯏꯅ ꯑꯗꯨꯃꯥꯏꯅ ꯍꯥꯏꯔꯛꯑꯦ꯫ ꯑꯗꯨꯗ ꯑꯩꯒꯤꯗꯤ ꯂꯣꯛꯇꯥꯛ NHPC ꯄ꯭ꯔꯣꯖꯦꯛꯀꯤ ꯈꯪꯕ, ꯏꯟꯖꯤꯅꯤꯌꯥꯔꯤꯡ ꯇꯧꯕꯒꯤ ꯑꯩ ꯑꯗꯨꯝ ꯑꯦꯛꯁꯄꯣꯖꯔ ꯑꯗꯨꯝ ꯐꯪꯖꯔꯛꯄꯒꯤ ꯑꯗꯨꯒꯤ ꯃꯔꯝꯗ ꯐꯖꯅ ꯑꯦꯛꯁꯄ꯭ꯂꯦꯟ ꯇꯧꯔꯒ environment related issues and even ꯃꯥꯒꯤ ꯇꯦꯛꯅꯤꯀꯦꯜ ꯏꯁꯨꯁ, ꯍꯥꯏꯗꯤ ꯀꯃꯥꯏꯅ ꯏꯐꯦꯛꯇꯤꯚꯂꯤ ꯔꯟ ꯇꯧꯗꯕ, due to lack of adequate water supply, ꯑꯗꯨꯒꯨꯝꯕ ꯃꯌꯥꯝꯗꯣ ꯐꯖꯅ ꯑꯦꯛꯁꯄ꯭ꯂꯦꯟ ꯇꯧꯔꯒ ꯑꯗꯨꯝ ꯍꯥꯏꯖꯔꯝꯃꯦ, ꯁꯥꯔ꯫ ꯑꯗꯨ ꯑꯗꯣ ꯕꯣꯔꯗ ꯃꯦꯝꯕꯔ ꯀꯌꯥꯝ? ꯕꯣꯔꯗꯁꯦ ꯑꯗꯨ ꯅꯨꯃꯤꯠꯇꯨꯗ ꯃꯣꯏ ꯃꯔꯤ ꯐꯝꯃꯦ, ꯁꯥꯔ꯫ ꯑꯗꯣ ꯋꯥꯍꯪꯁꯦ, ꯗ꯭ꯌꯨꯔꯦꯁꯟꯗꯣ, ꯃꯥꯅ ꯍꯧꯖꯤꯛꯀꯤ ꯏꯟꯇꯔꯚ꯭ꯌꯨꯒꯤ ꯃꯇꯝꯗꯣ ꯃꯤꯅꯤꯠ ꯀꯌꯥꯃꯨꯛ ꯆꯪꯈꯤ? ꯁꯥꯔ, ꯑꯦꯛꯖꯦꯛꯇꯂꯤ ꯅꯤꯡꯁꯤꯡꯖꯗ꯭ꯔꯦ, ꯑꯗꯣ 30 ꯇꯨ 35 ꯃꯤꯅꯤꯠꯁꯇꯤ 30 to ꯆꯪꯉꯤ꯫ 35 minutes. Normally 30 two 35 minutes ꯁꯨꯃꯥꯏꯅ ꯑꯌꯥꯝꯕꯁꯦ ꯑꯗꯨꯃꯥꯏꯅ ꯑꯗꯨꯝ ꯑꯗꯨꯃꯥꯏꯅ ꯇꯧꯗꯣꯏꯅꯦꯕ꯫ ꯑꯗꯨꯅ ꯚ꯭ꯌꯨꯋꯔꯁꯤꯡ, ꯃꯔꯨꯑꯣꯏꯅ ꯍꯧꯖꯤꯛꯀꯤ ꯗꯦꯕꯁ꯭ꯔꯤꯒ ꯋꯥꯔꯤ ꯁꯥꯟꯅꯖꯔꯤꯕꯁꯤ ꯇꯥꯕꯤꯔꯤ꯫ ꯑꯗꯨꯅ ꯁꯤꯗ ꯃꯔꯨꯑꯣꯏꯅ ꯁꯥꯇ꯭ꯔ ꯁꯥꯇ꯭ꯔꯤꯁꯤꯡ, ꯅꯍꯥꯔꯣꯜꯁꯤꯡ, ꯑꯦꯁꯄꯤꯔꯦꯟꯠꯁꯤꯡ, ꯁꯤꯒꯤ ꯃꯔꯝ ꯃꯌꯥꯝꯁꯤ ꯆꯪꯒꯗꯧꯔꯤꯕ, ꯇꯧꯗꯧꯔꯤꯕ, ꯂꯥꯛꯀꯗꯧꯔꯤꯕ ꯃꯌꯥꯝꯁꯤꯅꯤ꯫ ꯑꯗꯨꯅ ꯁꯤ ꯃꯥꯏ ꯄꯥꯛꯑꯕ ꯑꯦꯆꯤꯚꯔ ꯑꯃ ꯑꯣꯏꯔꯤꯕ ꯗꯦꯕꯁ꯭ꯔꯤꯅ ꯍꯥꯏꯕꯁꯤꯗ ꯌꯥꯎꯔꯤꯕ ꯁꯤꯒꯤ ꯇꯦꯛꯅꯤꯀꯦꯂꯤꯇꯤꯁ ꯃꯌꯥꯝ ꯑꯃ ꯌꯥꯎꯔꯤ, ꯇꯧꯒꯗꯕ ꯇꯧꯔꯣꯏꯗꯕ ꯃꯌꯥꯝ ꯌꯥꯎꯔꯤ꯫ ꯄꯨꯝꯅꯃꯛꯁꯦ ꯈꯪꯃꯤꯟꯅꯍꯧꯕꯒꯤ ꯇꯥꯟꯖꯥꯗꯨꯅꯤ꯫ ꯑꯁꯤ ꯋꯥꯔꯤ ꯁꯥꯟꯅꯖꯕꯒꯤ ꯇꯥꯟꯖꯥꯁꯤ, ꯃꯁꯤꯗꯒꯤ ꯁꯤ ꯇꯤꯞꯁ ꯃꯌꯥꯝꯁꯤ ꯑꯃꯨꯛꯇ ꯂꯧꯁꯤꯟꯕꯤꯌꯨ ꯍꯥꯏꯗꯅ ꯑꯗꯨꯃꯥꯏꯅ ꯍꯥꯏꯖꯒꯦ꯫ ꯍꯧꯖꯤꯛ ꯈꯜꯂꯅꯤ, ꯑꯣꯊꯣꯔꯤꯇꯤ ꯍꯥꯏꯕꯁꯤ, ꯗꯤꯁꯤꯖꯟ ꯃꯦꯀꯤꯡ ꯍꯥꯏꯕꯁꯤ ꯗꯦꯕꯁ꯭ꯔꯤ ꯍꯣꯏꯒꯤ ꯐ꯭ꯔꯣꯝ your and ꯂꯥꯛꯀꯗꯧꯔꯤꯅꯤ꯫ ꯑꯗꯣ ꯀꯔꯝꯍꯥꯏꯅ ꯌꯦꯡꯉꯤ ꯁꯤ ꯁꯥꯔꯚꯤꯁꯁꯦ ꯍꯌꯦꯡ ꯄ꯭ꯔꯣꯐꯦꯁꯅꯦꯜꯂꯤ ꯆꯪꯉꯛꯄ ꯃꯇꯝꯗ ꯀꯔꯤ ꯀꯔꯤ ꯇꯧꯅꯤꯡꯉꯤ, ꯀꯗꯥꯏꯗ ꯍꯥꯟꯅ ꯈꯨꯠ ꯊꯥꯅꯤꯡꯉꯤ, ꯀꯔꯤ ꯇꯧꯅꯤꯡꯉꯤ? ꯁꯔ, ꯍꯧꯖꯤꯛꯁꯦ ꯑꯩꯒꯤ ꯀꯦꯗꯔ ꯑꯦꯂꯣꯀꯦꯁꯟꯁꯦ ꯐꯪꯖꯗ꯭ꯔꯤ꯫ ꯑꯗꯣ ꯍꯌꯦꯡ ꯀꯦꯗꯔ ꯑꯦꯂꯣꯀꯦꯠ ꯇꯧꯔꯀꯥꯟꯗ ꯀꯔꯝꯕ ꯁ꯭ꯇꯦꯠꯇ ꯁꯔꯚ ꯇꯧꯕ ꯐꯪꯒꯅꯤ ꯍꯥꯏꯕꯗꯣ ꯑꯗꯨ ꯈꯪꯉꯛꯀꯅꯤ꯫ ꯕꯠ ꯍꯧꯖꯤꯛ ꯑꯩꯅ ꯑꯦꯛꯖꯥꯝꯁꯦ ꯊꯥꯔꯛꯄ ꯍꯧꯔꯛꯄ ꯀꯥꯟꯗꯁꯨ ꯑꯩꯒꯤ ꯗ꯭ꯔꯤꯝꯗꯣ ꯃꯅꯤꯄꯨꯔ ꯀꯦꯗꯔ ꯐꯪꯖꯔꯗꯤ ꯂꯣꯛꯇꯥꯛꯀꯤ ꯔꯤꯂꯦꯇꯦꯗ ꯏꯁꯨꯁ, ꯂꯣꯛꯇꯥꯛꯁꯦ ꯀꯃꯥꯏꯅ ꯀꯟꯖꯔꯚ ꯇꯧꯅꯤ ꯍꯥꯏꯕꯒꯤ, ꯑꯗꯨꯒꯤ ꯊꯕꯛ ꯇꯧꯅꯤꯡꯕꯒꯤ ꯑꯗꯨꯃꯥꯏꯅ ꯑꯗꯨꯝ, ꯑꯗꯨꯗꯨꯅ ꯁꯣꯔꯁ ꯑꯣꯐ ꯃꯣꯇꯤꯚꯦꯁꯟ ꯑꯣꯏꯔꯀꯥꯟꯗ ꯑꯗꯨꯝ ꯊꯥꯖꯔꯛꯑꯦ꯫ ꯑꯄꯥꯔꯠ ꯐ꯭ꯔꯣꯝ ꯗꯦꯠ, ꯑꯩ ꯑꯦꯅꯤ ꯁ꯭ꯇꯦꯠꯇ ꯐꯪꯕ ꯇꯥꯔꯒꯁꯨ ꯑꯩ ꯅꯦꯆꯔ ꯑꯦꯟ ꯋꯥꯏꯜ ꯂꯥꯏꯐꯇꯣ ꯀꯟꯖꯔꯚ ꯇꯧꯕ, ꯄ꯭ꯔꯤꯖꯔꯚ ꯇꯧꯕꯁꯦ, ꯑꯁꯤꯒꯤ ꯑꯦꯔꯤꯌꯥꯗ ꯋꯔꯛ ꯇꯧꯅꯤꯡꯉꯦ꯫ As an interest and hobby, ꯑꯩ ꯅꯦꯆꯔ ꯑꯦꯟ ꯋꯥꯏꯜ ꯂꯥꯏꯐ ꯗꯣꯀꯨꯃꯦꯟꯇ꯭ꯔꯤꯁꯨ ꯌꯥꯝ ꯌꯦꯡꯕ ꯌꯥꯝ ꯄꯥꯝꯖꯩ꯫ National Geographic, Down to Earth ꯀꯩꯒꯨꯝꯕꯒꯤ documentary ꯀꯩꯀꯩꯁꯦ꯫ ꯑꯗꯨꯗꯒꯤ ꯐꯪꯉꯛꯄ ꯑꯦꯛꯁꯄꯤꯔꯤꯌꯦꯟꯁ, ꯅꯣꯂꯦꯖ ꯃꯌꯥꯝꯗꯨꯁꯨ ꯑꯩꯒꯤ ꯑꯦꯁ ꯑ IFS officer, ꯑꯩꯒꯤ ꯔꯣꯜ ꯑꯦꯟ ꯔꯦꯁꯄꯣꯟꯁꯤꯕꯤꯂꯤꯇꯤꯗꯣ ꯑꯦꯛꯁꯤꯀ꯭ꯌꯨꯠ ꯇꯧꯕ ꯀꯥꯟꯗ ꯑꯗꯨꯗꯒꯤ ꯅꯣꯂꯦꯖꯇꯨꯁꯨ ꯐꯖꯅ ꯌꯨꯁ ꯇꯧꯕ ꯉꯝꯒꯗ꯭ꯔꯥ, ꯑꯦꯛꯁꯄꯣꯖꯔ ꯑꯦꯟ ꯑꯦꯛꯁꯄꯤꯔꯤꯌꯦꯟꯁꯇꯨꯁꯨ ꯌꯨꯁ ꯇꯧꯕ ꯉꯝꯒꯅꯤ ꯍꯥꯏꯅꯁꯨ ꯈꯟꯕ꯫ ꯍꯧꯖꯤꯛ ꯑꯦꯟꯚꯥꯏꯔꯟꯃꯦꯟꯇꯦꯜ ꯏꯁꯨꯁ ꯃꯌꯥꯝ ꯑꯃ, ꯑꯗꯨꯒ ꯀ꯭ꯂꯥꯏꯃꯦꯠ ꯆꯦꯟꯖꯒꯤ ꯑꯆꯧꯕ ꯋꯥꯐꯝ ꯑꯃ ꯃꯥꯡ ꯇꯥꯛꯂꯤ꯫ ꯑꯦꯟꯚꯥꯏꯔꯟꯃꯦꯟꯇ ꯁꯣꯛꯍꯜꯂꯤꯕ ꯀ꯭ꯂꯥꯏꯃꯦꯠ ꯆꯦꯟꯖꯒꯤ ꯋꯥꯐꯝ ꯂꯥꯛꯏꯁꯦ, ꯁꯤꯗ ꯗꯦꯕꯁ꯭ꯔꯤꯅ, ꯁꯦ, ꯃꯅꯤꯄꯨꯔꯁꯦ, ꯐꯣꯔ ꯏꯟꯁꯇꯦꯟꯁ, ꯃꯅꯤꯄꯨꯔꯁꯦ, take Manipur as an example ꯀꯣ, ꯀꯔꯝꯍꯥꯏ ꯎꯏ ꯃꯅꯤꯄꯨꯔꯒꯤ ꯑꯦꯟꯚꯥꯏꯔꯟꯃꯦꯟꯇꯦꯜ ꯏꯁꯨꯁꯦ, ꯑꯗꯨꯒ ꯁꯤꯒꯤ ꯀ꯭ꯂꯥꯏꯃꯦꯠ ꯆꯦꯟꯖꯒꯤ ꯁꯤꯒꯤ ꯏꯝꯄꯦꯛꯀꯁꯦ ꯑꯩꯈꯣꯏꯗ ꯂꯩꯔꯤꯁꯦ ꯀꯔꯝꯍꯥꯏ ꯎꯏ? ꯁꯔ, ꯃꯅꯤꯄꯨꯔꯒꯤ ꯏꯁꯨꯗ ꯍꯥꯏꯇꯥꯔꯒꯗꯤ, ꯑꯩꯅ ꯑꯦꯛꯁꯄꯤꯔꯤꯌꯦꯟꯁ ꯇꯧꯖꯔꯛꯄ, ꯃꯌꯥꯝꯅ ꯑꯗꯨꯝ ꯑꯦꯛꯁꯄꯤꯔꯤꯌꯦꯟꯁ ꯇꯧꯔꯝꯒꯅꯤ꯫ ꯐ꯭ꯌꯨ ꯌꯔꯁ ꯕꯦꯛꯇ ꯑꯩꯈꯣꯏ ꯀꯨꯂꯤꯡ ꯁꯤꯁꯇꯦꯝ ꯅꯦꯁꯦꯁꯔꯤ ꯑꯣꯏꯔꯝꯗꯦ꯫ ꯌꯨꯝꯗ ꯐꯦꯟꯁꯤꯗꯤ it's not necessary, but last ꯁꯝꯃꯔꯗꯒꯤ ꯑꯗꯨꯝ ꯀꯨꯂꯤꯡ ꯁꯤꯁꯇꯦꯝ, ꯐꯦꯟ ꯑꯃ ꯗꯔꯀꯥꯔ ꯑꯣꯏꯔꯛꯄꯁꯦ, ꯍꯥꯏꯗꯤ ꯑꯁꯥꯕꯒꯤ ꯆꯥꯡ ꯍꯦꯟꯒꯠꯂꯛꯄ, ꯑꯁꯤ ꯃꯌꯥꯝꯁꯦ result of the climate changeꯅꯦ꯫ ꯍꯥꯏꯗꯤ ꯃꯥꯒꯤ, other than that, rainfall, even ꯍꯧꯖꯤꯛ ꯔꯤꯁꯦꯟꯠꯂꯤ ꯑꯩꯈꯣꯏ ꯏꯁꯨꯁ ꯔꯤꯂꯦꯇꯦꯗ ꯇꯨ ꯂꯦꯟ ꯇꯥꯕꯒꯤ ꯏꯁꯨꯁ ꯃꯌꯥꯝꯁꯨ, ꯍꯦꯜꯁ꯭ꯇꯣꯔꯝꯒꯤ ꯏꯁꯨꯁ ꯃꯌꯥꯝꯁꯨ ꯊꯦꯡꯅꯈꯤ꯫ ꯑꯁꯤ ꯃꯌꯥꯝꯁꯦ indirect or direct result of climate change and environmental issuesꯅꯦꯅ ꯍꯥꯏꯖꯅꯤꯡꯉꯤ꯫ ꯑꯁꯤꯁꯦ ꯄ꯭ꯔꯤꯚꯦꯟꯠ ꯇꯧꯒꯦ, ꯍꯥꯏꯗꯤ ꯑꯁꯤꯗꯒꯤ ꯀꯟꯅꯕ ꯍꯣꯠꯅꯒꯦ ꯍꯥꯏ ꯇꯥꯔꯒꯗꯤ ꯏꯟꯗꯤꯕꯤꯖꯨꯋꯦꯜ ꯂꯦꯚꯦꯜꯗ ꯌꯥꯝ ꯑꯦꯐꯔꯠ ꯆꯪꯉꯦ꯫ ꯎ ꯋꯥ ꯀꯛꯊꯠꯇꯕ, ꯎ ꯋꯥ ꯐꯖꯅ ꯊꯥꯕ, ꯎ ꯋꯥ ꯊꯥꯕꯁꯨ ꯅꯣꯠ ꯖꯁ ꯔꯦꯟꯗꯝ ꯇ꯭ꯔꯤꯁ, ꯍꯥꯏꯗꯤ ꯑꯩꯈꯣꯏꯒꯤ ꯂꯩꯍꯥꯎꯁꯤꯒ ꯆꯥꯟꯅꯕ, ꯑꯩꯈꯣꯏꯒꯤ ꯏꯟꯗꯤꯖꯤꯅꯁ ꯑꯣꯏꯕ, ꯃꯥꯒꯤ ꯊꯥꯏꯅꯗꯒꯤ ꯑꯗꯨꯝ ꯑꯦꯗꯥꯞ ꯇꯧꯔꯛꯑ, ꯀ꯭ꯂꯥꯏꯃꯦꯠꯇꯤꯛ ꯀꯟꯗꯤꯁꯟꯁꯦ ꯑꯦꯗꯥꯞ ꯇꯧꯔꯛꯑꯕ ꯎ ꯑꯗꯨ ꯃꯌꯥꯝꯗꯣ ꯊꯥꯔ ꯇꯥꯔꯗꯤ ꯀꯥꯔꯕꯟ ꯁꯤꯡꯛ ꯍꯦꯟꯒꯠꯂꯛꯄ, ꯑꯗꯨ ꯃꯌꯥꯝꯗꯣ ꯑꯣꯏꯅꯤꯡꯉꯦꯅ ꯍꯥꯏꯖꯅꯤꯡꯉꯤ꯫ ꯑꯄꯥꯔꯠ ꯐ꯭ꯔꯣꯝ ꯗꯦꯠ, ꯏꯚꯟ ꯂꯣꯛꯇꯥꯛ ꯂꯦꯛꯇ ꯌꯥꯝ ꯅꯛꯅ ꯍꯧꯔꯛꯄꯅꯤꯅ ꯑꯉꯥꯡ ꯑꯣꯏꯔꯤꯉꯩꯗꯒꯤ ꯕꯔꯗ ꯋꯥꯆꯤꯡ ꯇꯧꯔꯛꯄ, ꯃꯥꯏꯒ꯭ꯔꯦꯇꯔꯤ ꯕꯔꯗꯁ ꯃꯌꯥꯝ ꯎꯔꯛꯄꯁꯦ ꯍꯧꯖꯤꯛꯇꯤ ꯑꯗꯨ ꯌꯥꯝ ꯍꯟꯊꯔꯦ꯫ ꯑꯁꯤꯁꯦ all indirect implications of climate changeꯅꯦꯅ ꯍꯥꯏꯅꯤꯡꯉꯦ꯫ ꯑꯗꯣ ꯇꯧꯕꯕꯨꯗꯤ ꯃꯌꯥꯝ ꯇꯧꯕ ꯌꯥꯏ, ꯑꯩꯈꯣꯏ ꯃꯥꯏꯟꯗꯐꯨꯜ ꯀꯟꯖꯝꯁꯟ ꯐꯖꯅ ꯑꯦꯛꯁꯄ꯭ꯂꯣꯏꯠ ꯇꯧꯗꯕꯤꯗ, ꯅꯦꯆꯔꯁꯦ ꯐꯖꯅ ꯍꯦꯟꯅ ꯑꯦꯛꯁꯄ꯭ꯂꯣꯏꯠ ꯇꯧꯗꯕꯤꯗ, ꯑꯗꯨꯒ ꯄ꯭ꯂꯥꯟꯇꯦꯁꯟ ꯐꯖꯅ ꯇꯧꯕ, ꯎ ꯋꯥ ꯀꯛꯊꯠꯇꯕ, ꯏꯚꯟ ꯄ꯭ꯂꯥꯟꯇꯤꯡ ꯕꯦꯝꯕꯨ ꯁꯤꯁꯨ ꯌꯥꯝꯅ ꯌꯨꯁꯐꯨꯜ ꯑꯣꯏꯌꯦ ꯁꯤꯒꯨꯝꯕꯁꯦ ꯄ꯭ꯔꯤꯚꯦꯟ ꯇꯧꯅꯕꯅ ꯍꯥꯏꯖꯅꯤꯡꯉꯤ꯫ ꯊꯕꯛꯁꯤꯃꯛꯁꯤ ꯄꯥꯡꯊꯣꯛꯅꯕꯒꯤ ꯑꯗꯨꯒꯤ ꯑꯆꯧꯕ ꯔꯦꯁꯄꯣꯟꯁꯤꯕꯤꯂꯤꯇꯤ ꯑꯃ ꯄꯨꯔꯒ ꯆꯪꯈ꯭ꯔꯗꯧꯅꯤ꯫ ꯑꯗꯨꯋꯥꯏꯗ ꯃꯤꯠꯌꯦꯡ ꯑꯃ ꯊꯝꯃꯒ, ꯑꯁꯥꯟꯕ ꯃꯤꯠꯌꯦꯡ ꯑꯃ ꯊꯝꯃꯒ, ꯗꯦꯕꯁ꯭ꯔꯤꯅ ꯍꯥꯏꯕꯤꯔꯛꯄꯗꯣ ꯌꯥꯝ ꯅꯨꯡꯉꯥꯏ꯫ ꯗꯦꯕꯁ꯭ꯔꯤ, ꯁꯤꯃ ꯂꯩꯔꯦ꯫ ꯑꯗꯨ ꯀꯩꯅꯣꯁꯦ, ꯑꯇꯣꯞꯄ ꯇꯦꯕꯜ ꯇꯦꯅꯤꯁꯁꯨ ꯁꯥꯟꯅꯩꯌꯦ, ꯑꯗꯒꯤ ꯑꯦꯋꯥꯔꯗꯅꯆꯤꯡꯕꯁꯨ ꯅꯦꯁꯅꯦꯜ ꯁ꯭ꯀꯨꯜ ꯂꯦꯚꯦꯜꯗꯒ, ꯍꯣꯕꯤꯁꯦ ꯀꯔꯤ ꯀꯔꯤꯅꯣ ꯂꯩꯔꯤꯁꯦ? ꯁꯔ, ꯍꯣꯕꯤꯁꯦ, ꯐꯥꯔꯁꯇ ꯑꯩ ꯇꯦꯕꯜ ꯇꯦꯅꯤꯁ ꯌꯥꯝ ꯁꯥꯟꯅꯕ ꯌꯥꯝ ꯄꯥꯝꯖꯩ꯫ ꯑꯗꯣ ꯄ꯭ꯔꯣꯐꯦꯁꯅꯦꯜꯂꯤ ꯁꯥꯟꯅꯕ ꯅꯠꯇꯦ, ꯑꯩ ꯑꯗꯨꯝ ꯁꯥꯟꯅꯕ ꯄꯥꯝꯕ ꯑꯣꯏꯕꯒꯤ ꯑꯗꯨꯝ ꯑꯩꯅ ꯂꯩꯕ ꯃꯐꯝꯗꯨꯗꯁꯨ ꯇꯦꯕꯜ ꯑꯃ ꯂꯩꯕꯒꯤ ꯑꯗꯨꯝ ꯐꯖꯅ ꯁꯥꯟꯅꯔꯦ꯫ ꯑꯗꯨꯗꯒꯤ ꯍꯦꯟꯅ ꯐ꯭ꯔꯤ ꯇꯥꯏꯝꯗ ꯑꯩ ꯈꯔ ꯒꯥꯔꯗꯦꯅꯤꯡꯁꯨ ꯌꯥꯝ ꯄꯥꯝꯖꯩ꯫ ꯑꯩꯒꯤ ꯍꯣꯁꯇꯦꯜ ꯔꯨꯝꯗꯨꯒꯤ ꯃꯃꯥꯡꯗ ꯄ꯭ꯂꯥꯟꯠꯁ ꯃꯌꯥꯝ ꯊꯥꯏ, ꯑꯩꯒꯤ ꯁ꯭ꯇꯗꯤ ꯇꯦꯕꯜ ꯃꯃꯥꯡꯗ ꯄ꯭ꯂꯥꯟꯠꯁ ꯑꯗꯨꯝ ꯊꯝꯖꯔꯛꯑꯦ꯫ ꯌꯨꯅꯤꯚꯔꯁꯤꯇꯤ ꯀꯦꯝꯄꯁꯁꯦ ꯅꯔꯁꯔꯤꯗ ꯆꯠꯂꯒ ꯄ꯭ꯂꯥꯟꯠ ꯀꯠꯇꯤꯡꯁ ꯄꯨꯔꯛꯑꯒ ꯑꯗꯨꯒꯨꯝꯕꯁꯦ꯫ ꯑꯇꯩ, ꯍꯣꯏ, ꯑꯩ ꯑꯉꯥꯡ ꯑꯣꯏꯔꯤꯉꯩꯗꯒꯤ ꯍꯧꯅ ꯍꯔꯥꯎ ꯀꯨꯝꯍꯩ ꯌꯥꯎꯔꯛꯄ, ꯌꯥꯎꯁꯪ ꯊꯥꯕꯜ ꯆꯣꯡꯕ, ꯂꯥꯏ ꯍꯔꯥꯎꯕꯗ ꯖꯒꯣꯏ ꯁꯥꯕ, ꯁꯤꯒꯨꯝꯕꯁꯦ ꯑꯩ ꯌꯥꯝ ꯑꯗꯨꯝ ꯁꯔꯨꯛ ꯌꯥꯖꯔꯛꯑꯦ꯫ ꯑꯦꯛꯖꯥꯝ ꯁꯥꯏꯀꯜꯁꯤꯅ ꯃꯔꯝ ꯑꯣꯏꯔꯒ ꯑꯗꯨ ꯍꯥꯏꯗꯤ ꯔꯤꯁꯦꯟꯠ ꯑꯣꯄꯣꯔꯆꯨꯅꯤꯇꯤꯁ ꯃꯌꯥꯝꯕꯨꯗꯤ ꯃꯤꯁ ꯇꯧꯔꯦ, ꯕꯠ ꯑꯗꯨ ꯖꯒꯣꯏ ꯁꯥꯕ ꯀꯩꯀꯩꯁꯤꯗꯤ ꯑꯗꯨꯝ ꯄꯥꯝꯖꯔꯛꯑꯦ꯫ ꯅꯨꯄꯤꯁꯦ ꯃꯣꯏꯅ ꯃꯣꯏꯒꯤ ꯂꯥꯏꯐꯀꯤ ꯖꯔꯅꯤꯁꯤꯗ ꯊꯥꯗꯣꯛꯄ ꯌꯥꯗꯕ, ꯇꯧꯗ ꯌꯥꯗꯕ ꯊꯕꯛ ꯊꯧꯔꯝ ꯃꯌꯥꯝ ꯑꯃ ꯂꯩꯌꯦꯕ꯫ ꯑꯗ ꯑꯩꯁꯦ ꯑꯦꯛꯖꯥꯝꯄꯜ, ꯆꯥꯛꯈꯨꯝꯒꯤ ꯃꯍꯥꯔꯥꯅꯤ ꯍꯥꯏꯔꯤꯅꯦ ꯅꯨꯄꯤꯁꯦ꯫ ꯆꯥꯛ ꯏꯁꯤꯡ ꯊꯣꯡꯕ, ꯑꯗꯒꯤ ꯂꯩꯗꯅ ꯃꯊꯦꯜ ꯂꯨꯀꯣꯏ ꯁꯦꯝꯕꯗꯒꯤ ꯍꯧꯔꯒ, ꯑꯗꯒꯤ ꯏꯃꯨꯡ ꯃꯅꯨꯡ ꯏꯟꯇꯦꯔꯤꯌꯔ, ꯍꯦꯟꯅ ꯐꯖꯍꯟꯕ ꯀꯥꯏꯁꯤ ꯅꯨꯄꯤꯁꯤꯡ ꯇꯧ꯫ ꯁ꯭ꯋꯥꯏꯗꯒꯗꯤ ꯀꯃꯥꯏꯅ ꯇꯧꯒꯦ? ꯆꯥꯛ ꯏꯁꯤꯡ ꯊꯣꯡꯕꯁꯦ ꯑꯩ ꯔꯤꯁꯦꯟꯠꯂꯤ ꯈꯔꯕꯨꯗꯤ ꯐꯖꯅ, ꯍꯥꯏꯗꯤ ꯃꯅꯤꯄꯨꯔꯤ ꯇ꯭ꯔꯦꯗꯤꯁꯅꯦꯜ ꯗꯤꯁ ꯈꯔ ꯊꯣꯡꯕ ꯈꯣꯠꯄꯗꯤ ꯇꯝꯕ ꯍꯧꯖꯔꯦ꯫ ꯕꯠ ꯌꯨꯝꯗ ꯂꯩꯕ ꯀꯥꯟꯗꯁꯨ ꯑꯗꯨꯝ ꯌꯥꯝꯅ ꯍꯩꯌꯦ ꯍꯥꯏꯗ꯭ꯔꯁꯨ ꯑꯗꯨꯝ ꯈꯔ ꯑꯆꯝꯕ ꯊꯣꯡꯕ ꯀꯩꯀꯩꯗꯤ ꯑꯗꯨꯝ ꯍꯩꯌꯦ, ꯁꯥꯔ꯫ ꯍꯧꯖꯤꯛꯁꯤ ꯅꯍꯥꯁꯤꯡꯁꯤ ꯑꯗꯨ ꯀꯔꯤꯒꯨꯝꯕ ꯃꯇꯝꯗ ꯃꯣꯏꯁꯤ ꯑꯩꯈꯣꯏꯒꯤ ꯀꯔꯝꯕ ꯂꯝꯕꯤꯗ ꯆꯪꯒꯅꯤ ꯍꯥꯏꯅ ꯈꯪꯗꯕ, ꯀ꯭ꯔꯣꯁ ꯔꯣꯗꯇ ꯂꯩꯕ, ꯇꯧꯐꯝ ꯈꯪꯗꯕ, ꯐ꯭ꯔꯁꯇ꯭ꯔꯦꯁꯟ, ꯑꯗꯨꯒ ꯇꯁꯦꯡꯅ ꯐꯥꯏꯅꯥꯟꯁꯤꯌꯦꯜ ꯐ꯭ꯔꯤꯗꯝ ꯐꯪꯗꯕ, ꯑꯦꯐꯣꯔꯗꯦꯕꯜ ꯑꯣꯏꯕ ꯂꯥꯏꯐ ꯑꯃ ꯂꯩꯕ ꯉꯝꯗꯕ, ꯌꯥꯝꯅ ꯅꯤꯡꯕ ꯀꯥꯏꯕ ꯃꯌꯥꯝ ꯑꯃ ꯊꯦꯡꯅꯔꯤ꯫ ꯁꯤꯁꯤ ꯁꯨꯞꯆꯜꯂꯀꯥꯟꯗ ꯅꯍꯥꯁꯤꯡꯁꯤ ꯃꯣꯇꯤꯚꯦꯠ ꯇꯧꯅꯤꯡꯕꯅꯤꯗ꯫ ꯑꯗꯨ ꯃꯣꯏꯒꯤ ꯄꯥꯟꯗꯝ, ꯄꯥꯝꯖꯔꯤꯕ ꯂꯝꯕꯤꯗꯨ ꯆꯠꯅꯅꯕ ꯍꯣꯠꯅꯕꯗ ꯑꯐꯕ ꯑꯩꯈꯣꯏꯒꯤ ꯂꯝꯕꯤ ꯈꯔ, ꯇꯤꯞꯁ ꯈꯔ ꯄꯤꯁꯦꯅ ꯍꯥꯏ ꯇꯥꯔꯗꯤ, ꯀꯔꯝꯍꯥꯏꯅ ꯄꯤꯅꯤ ꯇꯤꯞꯁ? ꯁꯥꯔ, ꯅꯍꯥꯁꯤꯡꯗ ꯑꯩꯅ ꯍꯥꯏꯅꯤꯡꯕꯗꯤ, ꯃꯣꯏꯁꯤꯅ ꯇꯨꯡꯒꯤ ꯌꯨꯝꯕꯤꯔꯦꯜꯗꯣ ꯑꯣꯏꯔꯛꯀꯗꯣꯔꯤꯅꯦ꯫ ꯑꯗꯨꯅ ꯐꯖꯅ ꯗ꯭ꯔꯤꯝ ꯑꯃ ꯂꯩꯕ ꯑꯃ ꯌꯥꯝꯅ ꯃꯔꯨ ꯑꯣꯏ꯫ ꯗ꯭ꯔꯤꯝꯁꯦ ꯑꯩꯒꯤ ꯄꯦꯁꯟꯗꯨꯒ ꯌꯥꯝ ꯔꯤꯂꯦꯠ ꯑꯣꯏꯕ ꯗ꯭ꯔꯤꯝ ꯑꯃ ꯂꯩ ꯇꯥꯔꯗꯤ, ꯑꯗꯨꯒꯤ ꯍꯤꯔꯝ, ꯂꯝꯕꯤꯁꯦ ꯑꯗꯨꯝ ꯁꯦꯝꯕ ꯉꯝꯃꯛꯀꯅꯤ꯫ ꯁꯝꯅ ꯍꯥꯏꯔꯕꯗ, ꯑꯩꯒꯤ ꯀꯦꯁꯀꯤ ꯑꯦꯛꯖꯥꯝꯄꯜ ꯄꯤꯖꯒꯦ, ꯁꯥꯔ꯫ ꯑꯁꯤꯒꯤ ꯄ꯭ꯔꯤꯄꯦꯔꯦꯁꯟꯁꯦ ꯇꯧꯕ ꯀꯥꯟꯗ ꯗꯦꯜꯂꯤꯗ ꯆꯠꯂꯒ ꯂꯩꯕꯁꯦ ꯌꯥꯝ ꯑꯦꯛꯁꯄꯦꯟꯁꯤꯞ ꯑꯣꯏꯌꯦ, ꯁꯥꯔꯅ ꯐꯥꯏꯅꯥꯟꯁꯤꯌꯦꯜ ꯍꯔꯗꯜꯁꯀꯤ ꯃꯦꯟꯁꯟ ꯇꯧꯕ ꯑꯗꯨꯃꯥꯏꯅ꯫ ꯑꯦꯟ ꯐꯣꯔ, ꯍꯥꯏꯗꯤ ꯅꯨꯄꯤꯒꯤꯅ ꯑꯃꯨꯛ ꯍꯦꯟꯅ ꯆꯦꯂꯦꯟꯖꯦꯁ ꯂꯩꯕꯗꯣ, ꯔꯦꯟꯠꯇ ꯂꯩꯕ, ꯃꯄꯥꯟꯗ ꯂꯩꯕ, ꯁꯦꯀ꯭ꯌꯨꯔꯤꯇꯤ ꯏꯁꯨꯁ ꯃꯌꯥꯝꯗꯣ꯫ ꯑꯗꯨ ꯇꯥꯔꯁꯨ ꯑꯩꯅ ꯄꯦꯁꯟꯗꯣ, ꯑꯦꯛꯖꯥꯝꯁꯦ ꯊꯥꯅꯤꯡꯕꯒꯤ ꯏꯟꯇꯔꯦꯁꯇꯣ ꯌꯥꯝ ꯂꯩꯕ ꯑꯣꯏꯕꯅ, ꯑꯗꯨꯝ ꯁꯔꯆ ꯇꯧꯔꯒ, ꯐ꯭ꯔꯦꯟꯁꯇꯒꯤ ꯍꯪꯉꯒ, ꯍꯧꯖꯤꯛꯀꯤ Residential Coaching Academy, Ministry of Minorityꯅ ꯁꯤꯟꯕꯁꯦ, ꯑꯁꯤꯁꯦ free, everything free, with scholarship provide ꯇꯧꯔꯒ ꯖꯥꯃꯤꯌꯥ ꯌꯨꯅꯤꯚꯔꯁꯤꯇꯤꯁꯤꯗ ꯊꯥꯔꯒ ꯆꯪꯖꯈꯤꯕꯅꯤ꯫ ꯑꯗꯨꯃꯥꯏꯅ ꯑꯗꯨꯝ ꯌꯨꯊꯇ ꯑꯩꯅ ꯍꯥꯏꯅꯤꯡꯕꯁꯤꯗꯤ, ꯕꯤ ꯀ꯭ꯌꯨꯔꯤꯌꯁ, ꯑꯗꯨꯝ ꯌꯥꯝ ꯀ꯭ꯌꯨꯔꯤꯌꯁ ꯑꯣꯏꯔꯒ ꯑꯐꯕ ꯊꯕꯛꯇꯤ, ꯍꯥꯏꯗꯤ ꯏꯟꯇꯔꯦꯁꯇꯣ ꯊꯝꯃꯒ, ꯑꯩꯅ ꯑꯣꯏꯅꯤꯡꯕ ꯄꯣꯠꯇꯣ ꯑꯗꯨꯒꯤ ꯃꯔꯝꯗ ꯑꯗꯨꯝ ꯔꯤꯁꯔꯆ ꯇꯧꯔꯒ, ꯗꯤꯁꯇ꯭ꯔꯦꯛ ꯑꯣꯏꯗꯕꯤꯗ, ꯍꯥꯏꯗꯤ ꯑꯩ ꯍꯌꯦꯡ ꯆꯥꯎꯔꯀꯥꯟ ꯁꯣꯁꯥꯏꯇꯤꯗ, ꯁ꯭ꯇꯦꯠꯇ, ꯋꯥꯔꯜꯗ ꯑꯗꯨꯝ ꯀꯟꯇ꯭ꯔꯤꯕ꯭ꯌꯨꯠ ꯇꯧꯅꯤꯡꯕꯒꯤ ꯑꯦꯝ ꯑꯃ ꯊꯝꯍꯟꯅꯤꯡꯉꯦ꯫ ꯑꯗꯨ ꯑꯣꯏꯇꯥꯔꯒꯗꯤ ꯑꯗꯨꯝ ꯁꯛꯁꯦꯁꯁꯨ ꯑꯗꯨꯝ ꯐꯪꯅꯤ ꯍꯥꯏꯁꯤꯅꯤ꯫ ꯑꯗꯨꯒꯤ ꯑꯩꯈꯣꯏꯒꯤ ꯗꯦꯕꯁ꯭ꯔꯤꯒꯤ ꯗ꯭ꯔꯤꯝ ꯍꯥꯏꯁꯦ, ꯗ꯭ꯔꯤꯝ ꯑꯃ, ꯑꯗꯨꯅ ꯑꯩꯒꯤ ꯑꯦꯆꯤꯞꯃꯦꯟ ꯑꯃ ꯐꯪꯅꯅꯕ, ꯑꯩꯒꯤ ꯒꯣꯜꯗꯨ ꯐꯪꯅꯅꯕ ꯑꯗꯨꯒꯨꯝꯕ ꯗ꯭ꯔꯤꯝ ꯑꯃ ꯑꯩ ꯄꯨꯔꯒ ꯑꯩ ꯄꯨꯟꯁꯤꯁꯦ ꯆꯠꯄꯗꯣ ꯃꯊꯧ ꯇꯥꯏ ꯍꯥꯏꯕꯗꯨꯅꯦꯕ꯫ ꯒꯚꯔꯟꯃꯦꯟꯠꯀꯤ ꯖꯣꯕꯁꯤ ꯐꯪꯒꯅꯤꯒ ꯍꯥꯏꯕ꯫ ꯑꯗꯣ ꯑꯗꯨꯋꯥꯏꯗ ꯑꯗꯨꯝ ꯋꯥꯈꯜꯁꯤ ꯊꯥꯗꯔꯒ ꯂꯩꯕ, ꯑꯇꯣꯞꯄ ꯑꯃ ꯌꯦꯡꯕ ꯍꯩꯇꯕꯒꯤ ꯁꯔꯇꯟ ꯃꯦꯟꯇꯥꯂꯤꯇꯤ ꯃꯈꯣꯏꯗ ꯂꯩꯕ꯭ꯔꯥꯅ ꯈꯜꯂꯦꯕ꯫ ꯁ꯭ꯋꯥꯏꯗꯗꯤ ꯈꯤꯇꯪ ꯕ꯭ꯔꯣꯗꯂꯤ ꯌꯦꯡꯉꯀꯥꯟꯗ, ꯑꯩ ꯗꯦꯕꯁ꯭ꯔꯤ ꯃꯥꯏ ꯄꯥꯛ, ꯑꯩꯗꯤ ꯊꯕꯛ ꯐꯪꯉꯤ, ꯅꯣꯏ ꯐꯪꯉꯣꯏ, ꯑꯗꯨꯒꯨꯝꯕ ꯋꯥꯐꯝ ꯀꯔꯤꯝ ꯂꯩꯇꯦꯀꯣ꯫ ꯂꯩꯇꯦ꯫ ꯑꯗꯨꯋꯥꯏꯗ ꯀꯃꯦꯟ ꯈꯤꯇꯪ ꯇꯧꯕꯤꯔꯝꯃꯣꯅ ꯑꯩ ꯍꯥꯏꯅꯤꯡꯉꯤ꯫ ꯍꯧꯖꯤꯛꯀꯤ ꯑꯦꯖꯇꯗꯤ ꯑꯣꯄꯣꯔꯆꯨꯅꯤꯇꯤꯁꯦ ꯃꯌꯥꯝ ꯂꯩ꯫ So not just public sector or government ꯖꯣꯕꯇ ꯈꯤꯇ ꯅꯠꯇꯅ ꯑꯇꯣꯞꯄ ꯑꯦꯔꯤꯌꯥꯗ ꯃꯌꯥꯝ ꯇꯧꯕ ꯌꯥꯕ ꯌꯥꯝ ꯂꯩ꯫ ꯒꯚꯔꯟꯃꯦꯟꯠꯀꯤ ꯁꯄꯣꯔꯇꯤꯞ ꯁ꯭ꯀꯤꯝꯁ ꯑꯦꯟ ꯄꯣꯂꯤꯁꯤꯁ ꯂꯩꯕꯅꯤꯅ, ꯑꯦꯟꯇꯔꯄ꯭ꯔꯤꯅꯔꯁꯤꯞ ꯃꯌꯥꯝ ꯂꯥꯛꯄ, ꯍꯥꯏꯗꯤ ꯑꯗꯨꯒꯨꯝꯕ ꯃꯌꯥꯝ ꯑꯣꯄꯣꯔꯆꯨꯅꯤꯇꯤꯁꯇꯣ ꯒ꯭ꯔꯦꯕ ꯇꯧꯔꯀꯥꯟꯗ, ꯏꯚꯟ ꯐꯣꯔ ꯑꯦꯛꯖꯥꯝꯄꯜ, ꯃꯅꯤꯄꯨꯔꯗ ꯑꯩꯈꯣꯏꯒꯤ ꯇꯨꯔꯤꯖꯝ ꯄ꯭ꯔꯃꯣꯠ ꯇꯧꯕ ꯑꯣꯏꯔꯣ, ꯑꯗꯨꯗꯨꯒ ꯃꯅꯤꯄꯨꯔꯒꯤ ꯂꯩꯖꯔꯤꯕ ꯔꯤꯁꯣꯔꯁꯦꯁ ꯃꯌꯥꯝꯁꯦ ꯌꯨꯁ ꯇꯧꯔꯀꯥꯟꯗ ꯃꯦꯗꯤꯁꯤꯅꯦꯜ ꯄ꯭ꯂꯥꯟꯠꯁꯇꯣ ꯄ꯭ꯔꯃꯣꯠ ꯇꯧꯔ, ꯑꯗꯨꯗ ꯑꯦꯟꯇꯔꯄ꯭ꯔꯤꯅꯔꯁꯤꯞ ꯂꯥꯛꯄ ꯅꯠꯇ꯭ꯔꯒ ꯏꯇꯔꯤꯁ ꯃꯌꯥꯝ ꯂꯥꯛꯄ, ꯑꯁꯤꯒꯨꯝꯕ ꯃꯌꯥꯝꯁꯦ ꯑꯁꯤꯒꯤ ꯑꯦꯔꯤꯌꯥꯁꯨ ꯑꯦꯛꯁꯄ꯭ꯂꯣꯔ ꯇꯧꯕ ꯌꯥꯏ꯫ ꯑꯗꯨ ꯅꯠꯇꯅ ꯑꯥꯔꯠ ꯑꯦꯟ ꯀꯜꯆꯔꯗꯁꯨ ꯃꯌꯥꯝ ꯀꯩꯅꯣ ꯇꯧꯕ ꯃꯌꯥꯝ ꯂꯩ, ꯍꯥꯏꯗꯤ ꯐꯖꯅ ꯑꯦꯛꯁꯦꯜ ꯇꯧꯕꯁꯨ ꯃꯌꯥꯝ ꯂꯩ꯫ ꯑꯗꯨꯃꯥꯏꯅ ꯑꯗꯨꯝ ꯑꯩꯒꯤ ꯑꯄꯥꯝ ꯑꯄꯥꯝꯕ ꯍꯤꯔꯝꯗ ꯑꯗꯨꯝ ꯑꯦꯛꯁꯄ꯭ꯂꯣꯔ ꯇꯧꯕꯤꯕ, ꯍꯥꯏꯗꯤ ꯖꯣꯕ ꯁꯦꯀ꯭ꯌꯨꯔꯤꯇꯤꯒꯤ ꯒꯚꯔꯟꯃꯦꯟꯠ ꯁꯔꯚꯤꯁ ꯇꯧꯗꯕ ꯌꯥꯗꯦ ꯍꯥꯏꯕꯗꯣ ꯑꯗꯨꯃꯥꯏꯅ ꯂꯩꯇꯦ꯫ Every profession has a big value, it contributes in its own way. ꯑꯗꯨꯝ ꯍꯥꯏꯗꯤ ꯁꯝꯅ ꯍꯥꯏꯔꯕꯗ, even a street vendor, vegetable seller, ꯃꯣꯏꯅ ꯌꯣꯟꯗ꯭ꯔꯗꯤ ꯑꯩꯈꯣꯏ ꯆꯥꯕ ꯐꯪꯉꯣꯏꯗꯣꯔꯤꯅꯦ꯫ ꯑꯗꯨꯅ ꯑꯦꯕ꯭ꯔꯤ ꯑꯣꯄꯣꯔꯆꯨꯅꯤꯇꯤ ꯂꯩ ꯇꯥꯔꯒꯗꯤ ꯑꯗꯨꯒꯨꯝꯕ ꯑꯣꯄꯣꯔꯆꯨꯅꯤꯇꯤ ꯑꯦꯛꯁꯄ꯭ꯂꯣꯔ ꯇꯧꯔꯒ, ꯒ꯭ꯔꯦꯕ ꯇꯧꯔꯒ, ꯑꯗꯨꯝ ꯊꯕꯛ, ꯍꯥꯏꯗꯤ ꯄ꯭ꯔꯗꯛꯇꯤꯚ ꯋꯦꯗ ꯁꯣꯔꯁ ꯑꯣꯐ ꯏꯟꯀꯝ ꯂꯩꯅꯕ ꯃꯥꯏꯟꯁꯦꯠꯇ ꯂꯩ ꯇꯥꯔꯗꯤ ꯐꯅꯤꯅ ꯍꯥꯏꯖꯅꯤꯡꯉꯤ꯫ ꯃꯅꯤꯄꯨꯔꯗ ꯍꯧꯖꯤꯛ ꯂꯩꯔꯤꯕ ꯐꯤꯕꯝ, ꯃꯅꯤꯄꯨꯔꯒꯤ ꯁꯤꯆꯨꯋꯦꯁꯟꯁꯤꯒ ꯑꯩꯈꯣꯏꯒꯤ ꯑꯋꯥꯡꯕ ꯊꯥꯛꯀꯤ ꯑꯋꯥꯡꯕ ꯅꯣꯂꯦꯖ ꯐꯪꯅꯅꯕ ꯂꯥꯏꯔꯤꯛ ꯇꯝꯃꯛꯄ ꯍꯥꯏꯕꯁꯤꯒ ꯁ꯭ꯋꯥꯏꯗ ꯀꯔꯝꯍꯥꯏꯅ ꯇꯧꯅꯤ ꯑꯩꯈꯣꯏꯁꯦ? ꯁꯤ ꯃꯌꯥꯝꯁꯤ ꯀꯔꯝꯍꯥꯏꯅ ꯑꯩꯈꯣꯏ ꯃꯤꯠ ꯇꯧꯅꯤ? ꯑꯗꯨꯒ ꯀꯔꯝꯍꯥꯏꯅ ꯇꯧꯔꯒ ꯑꯩꯈꯣꯏꯁꯤ ꯑꯗꯨꯗꯒꯤ ꯆꯣꯡꯊꯣꯛꯈ꯭ꯔꯀꯥꯟꯗ, ꯂꯤꯊꯣꯛꯈ꯭ꯔꯀꯥꯟꯗ ꯁꯤꯒꯨꯝꯕ ꯑꯦꯆꯤꯞꯃꯦꯟ ꯃꯌꯥꯝꯁꯤ ꯐꯪꯅꯅꯕꯒꯤ ꯂꯝꯕꯤꯁꯤ ꯀꯔꯝꯍꯥꯏꯅ ꯑꯩꯈꯣꯏꯅ ꯇꯧꯕ ꯌꯥꯏ? ꯆꯨꯝꯃꯦ ꯁꯥꯔ꯫ ꯑꯦꯖꯨꯀꯦꯁꯟ ꯍꯧꯖꯤꯛ, ꯁ꯭ꯄꯦꯁꯦꯜꯂꯤ ꯍꯧꯖꯤꯛ ꯄ꯭ꯔꯖꯦꯟꯠ ꯁꯤꯆꯨꯋꯦꯁꯟꯁꯤꯅ ꯑꯣꯏꯔꯀꯥꯟꯗ ꯑꯦꯖꯨꯀꯦꯁꯟ ꯁꯤꯁꯇꯦꯝꯗ ꯈꯔ ꯗꯤꯁꯔꯞ ꯂꯥꯛꯄ ꯑꯗꯨꯒꯨꯝꯕ꯫ ꯕꯠ ꯁꯥꯔ, ꯑꯩꯅ ꯍꯥꯏꯖꯅꯤꯡꯕꯗꯤ ꯁꯔꯀꯝꯁ꯭ꯇꯥꯟꯁꯦꯁꯇꯤ ꯑꯗꯨꯝ ꯂꯥꯛꯀꯅꯤ, ꯑꯗꯨꯝ ꯉꯁꯤ ꯅꯠꯇ꯭ꯔꯒ ꯍꯌꯦꯡ, ꯉꯁꯤ ꯐꯈ꯭ꯔꯁꯨ ꯍꯌꯦꯡꯁꯨ ꯑꯗꯨꯝ ꯂꯥꯛꯀꯅꯤ꯫ ꯕꯠ ꯏꯁꯥꯅ ꯍꯣꯠꯅꯕ ꯀꯟꯕ, ꯑꯦꯟ ꯑꯄꯥꯔꯠ ꯐ꯭ꯔꯣꯝ ꯗꯦꯠ, ꯐꯦꯃꯤꯂꯤ ꯃꯦꯝꯕꯔꯁꯀꯤ ꯁꯞꯄꯣꯔꯠꯇꯣ, ꯑꯦꯖꯨꯀꯦꯁꯟꯁꯦ ꯐꯖꯅ, ꯀ꯭ꯋꯥꯂꯤꯇꯤ ꯑꯦꯖꯨꯀꯦꯁꯟꯁꯦ ꯐꯖꯅ ꯄꯤꯗꯕ ꯌꯥꯗꯦ ꯍꯥꯏꯕꯒꯤ ꯁꯞꯄꯣꯔꯠꯁꯦ ꯑꯁꯤ ꯂꯩ ꯇꯥꯔꯒꯗꯤ ꯑꯗꯨꯝ ꯐꯅꯦꯅ ꯍꯥꯏꯖꯅꯤꯡꯉꯤ꯫ ꯑꯩ ꯑꯦꯛꯖꯥꯝꯄꯜ ꯑꯃ ꯍꯥꯏꯔꯕꯗ, ꯑꯩ ꯑꯉꯥꯡ ꯑꯣꯏꯔꯤꯉꯩꯗ ꯁ꯭ꯀꯨꯂꯤꯡꯁꯦ ꯀꯦꯟꯗ꯭ꯔ ꯕꯤꯗ꯭ꯌꯥꯂꯌꯗ, ꯂꯣꯛꯇꯥꯛ ꯄ꯭ꯔꯣꯖꯦꯛꯇ ꯇꯝꯃꯛꯄꯅ ꯑꯩꯈꯣꯏꯒꯤ ꯈꯨꯟꯗꯒꯤ ꯑꯗꯨꯝ ꯂꯥꯞꯆꯔꯦ꯫ ꯑꯗꯨ ꯃꯇꯝꯗꯨꯗ ꯀꯅꯦꯛꯇꯤꯕꯤꯇꯤꯁꯦ ꯌꯥꯝ ꯋꯥꯏ꯫ ꯗꯤꯖꯜ ꯑꯣꯇꯣ, ꯚꯦꯟ ꯁꯔꯚꯤꯁ ꯑꯗꯨꯒꯨꯝꯕꯁꯦ ꯂꯩꯔꯝꯗꯦ꯫ ꯑꯣꯟꯂꯤ ꯕꯁ, ꯂꯥꯏꯟ ꯕꯁꯇꯨꯗꯪ ꯑꯗꯨꯝ ꯂꯩꯔꯝꯕꯅꯤ꯫ ꯑꯗꯨꯒ ꯃꯔꯛꯇꯨꯗ ꯕꯟ ꯕ꯭ꯂꯣꯀꯦꯠ ꯃꯌꯥꯝꯁꯨ ꯑꯗꯨꯝ ꯇꯧꯔꯛꯄꯅꯦ꯫ ꯑꯗꯨ ꯃꯇꯝꯗꯨꯗ ꯑꯩꯈꯣꯏ ꯑꯉꯥꯡ ꯑꯣꯏꯔꯤꯕꯅꯤꯅ ꯑꯦꯖꯨꯀꯦꯁꯟꯒꯤ ꯚꯦꯂ꯭ꯌꯨꯁꯦ, ꯂꯥꯏꯔꯤꯛ ꯇꯝꯗꯕ ꯌꯥꯗꯦ ꯍꯥꯏꯕꯒꯤ ꯑꯗꯨꯒꯤ ꯃꯥꯏꯟꯁꯦꯠꯇꯤ ꯂꯩꯔꯛꯇꯦ꯫ ꯕꯠ ꯑꯩꯈꯣꯏ ꯃꯃꯥ ꯕꯕꯥ, ꯑꯩꯈꯣꯏ ꯅꯦꯅꯦ ꯍꯣꯏ, ꯏꯕꯣꯛ, ꯃꯣꯏ ꯃꯌꯥꯝꯅ ꯁ꯭ꯀꯨꯜꯗꯤ ꯂꯦꯞꯄ ꯌꯥꯗꯦ ꯍꯥꯏꯅ ꯑꯗꯨꯝ ꯅꯝꯗꯅ ꯁꯥꯏꯀꯜꯗ ꯑꯣꯏꯔꯁꯨ ꯑꯗꯨꯝ ꯊꯤꯟꯕꯤꯔꯛꯑꯦ꯫ ꯁ꯭ꯀꯨꯜꯗꯤ, ꯅꯣꯡꯃꯒꯤ ꯁ꯭ꯀꯨꯜꯗꯤ ꯂꯦꯞꯄ ꯌꯥꯗꯦ ꯍꯥꯏꯕꯒꯤ ꯑꯗꯨꯒꯤ ꯃꯦꯟꯇꯥꯂꯤꯇꯤꯗꯣ ꯍꯌꯦꯡ ꯆꯥꯎꯔꯛꯑꯀꯥꯟꯗ, ꯑꯩꯈꯣꯏꯅ ꯈꯔ ꯃꯦꯆ꯭ꯌꯣꯔ ꯑꯣꯏꯔꯀꯥꯟꯗ, ꯑꯗꯨꯒꯨꯝꯕ ꯁꯔꯀꯝꯁ꯭ꯇꯥꯟꯁꯦꯁ ꯂꯥꯛꯑꯀꯥꯟꯗ, ꯁ꯭ꯀꯨꯜꯗꯤ ꯂꯦꯞꯄ ꯌꯥꯗꯦ ꯍꯥꯏꯕꯒꯤ ꯑꯩꯈꯣꯏ ꯈꯣꯡꯅ ꯑꯗꯨꯝ ꯆꯠꯂꯒ ꯁ꯭ꯀꯨꯜ ꯐꯥꯎꯕ, ꯁ꯭ꯀꯨꯜꯗꯩꯅ ꯑꯩꯈꯣꯏ ꯈꯨꯟ ꯐꯥꯎꯕ ꯈꯣꯡꯅ ꯍꯜꯂꯛꯄꯒ ꯑꯗꯨꯁꯨ ꯑꯗꯨꯝ ꯌꯥꯎꯈꯤ꯫ ꯑꯗꯣ ꯑꯩꯅ ꯍꯥꯏꯖꯅꯤꯡꯕꯗꯤ, ꯑꯁꯤꯒꯤ ꯃꯥꯏꯟꯁꯦꯠꯁꯦ ꯑꯗꯨꯝ ꯐꯖꯅ ꯏꯟꯇꯔꯅꯦꯂꯥꯏꯁ ꯇꯧꯔꯒ ꯑꯦꯖꯨꯀꯦꯁꯟꯗꯤ ꯐꯖꯅ ꯂꯧꯗꯕ ꯌꯥꯗꯦ꯫ Not only the student, respective student, ꯃꯃꯥ ꯕꯕꯥ ꯑꯣꯏꯕ ꯄꯦꯔꯦꯟꯠꯁꯤꯡꯅꯁꯨ ꯐꯖꯅ ꯄꯨꯁ ꯇꯧꯕꯤꯔꯗꯤ ꯁꯔꯀꯝꯁ꯭ꯇꯥꯟꯁꯦ, ꯑꯦꯅꯤ ꯁꯔꯀꯝꯁ꯭ꯇꯥꯟꯁꯦꯁꯁꯦ ꯑꯣꯚꯔꯀꯝ ꯇꯧꯅꯤꯅ ꯍꯥꯏꯖꯅꯤꯡꯉꯤ꯫ ꯐꯤꯠꯅꯦꯁ ꯔꯦꯖꯤꯝ ꯍꯥꯏꯇꯥꯔꯦ, ꯍꯦꯜꯊꯀꯤ ꯃꯇꯥꯡꯁꯤꯗꯗꯤ ꯏꯁꯥꯒꯤ ꯑꯣꯏꯅ ꯗꯦꯕꯁ꯭ꯔꯤꯒꯤ ꯀꯃꯥꯏꯅ ꯇꯧꯏ? ꯁꯔ, ꯑꯩꯁꯦ ꯑꯁꯦꯡꯕꯩꯗꯤ ꯈꯔ ꯍꯦꯜꯊ ꯀꯣꯟꯁꯤꯌꯁꯇꯤ ꯑꯣꯏꯌꯦ꯫ ꯆꯥꯕꯗꯁꯨ ꯁꯦꯂꯦꯗ, ꯐ꯭ꯔꯨꯠꯁꯀꯨꯝꯕ, ꯁꯦꯂꯦꯗꯀꯨꯝꯕ ꯑꯌꯨꯛꯇ ꯐ꯭ꯔꯦꯁ ꯑꯣꯏꯕꯁꯦ ꯌꯥꯝ ꯆꯥꯏ꯫ ꯑꯩꯈꯣꯏꯒꯤ ꯍꯣꯁꯇꯦꯜꯗꯣ ꯕ꯭ꯔꯦꯛꯐꯥꯁꯇꯣ ꯃꯣꯏ ꯑꯣꯏꯂꯤ ꯐꯨꯗ, ꯄꯨꯔꯤꯒꯨꯝꯕ ꯄꯤꯕꯁꯦ ꯑꯩ ꯈꯔ ꯑꯗꯨꯝ ꯑꯦꯚꯣꯏꯗ ꯇꯧꯖꯔꯦ꯫ ꯀꯩꯒꯤꯅꯣꯗ ꯍꯌꯦꯡ ꯑꯩꯒꯤ ꯄ꯭ꯔꯤꯄꯦꯔꯦꯁꯟ ꯇꯧꯕꯁꯦ ꯄꯨꯔꯥ ꯑꯩꯒꯤ ꯍꯦꯜꯊꯀꯤ ꯃꯦꯟꯇꯦꯜ ꯁ꯭ꯇꯔꯦꯡꯊ ꯑꯗꯨ ꯃꯌꯥꯝꯗꯣ ꯂꯩꯇꯕ ꯌꯥꯗꯕꯅꯤꯅ꯫ ꯆꯥꯕ ꯊꯛꯄꯗ ꯌꯥꯝꯅ ꯆꯦꯛꯁꯤꯟꯕꯁꯦ ꯌꯥꯝ ꯃꯔꯨ ꯑꯣꯏ꯫ ꯑꯗꯨꯗꯨꯅ ꯁꯣꯔꯁ ꯑꯣꯐ ꯑꯦꯅꯔꯖꯤ ꯑꯣꯏꯔꯛꯀꯗꯧꯕꯅꯤꯅ꯫ ꯁꯦꯀꯦꯟꯗꯤ, ꯑꯩ ꯐꯤꯖꯤꯀꯦꯂꯤꯁꯨ ꯌꯥꯝꯅ ꯑꯦꯛꯇꯤꯚ ꯑꯣꯏꯔꯦ꯫ ꯁ꯭ꯄꯣꯔꯠꯁ ꯁꯥꯟꯅꯕ, ꯇꯦꯕꯜ ꯇꯦꯅꯤꯁ ꯁꯥꯟꯅꯕ, ꯑꯗꯨꯒ ꯋꯥꯛ ꯆꯠꯄ, ꯑꯗꯨꯒ ꯑꯔꯂꯤ ꯃꯣꯔꯅꯤꯡ, ꯑꯦꯛꯖꯥꯝꯒꯤ ꯃꯅꯨꯡꯁꯦ, ꯏꯟꯇꯔꯚ꯭ꯌꯨꯒꯤ ꯃꯃꯥꯡꯒꯤ ꯃꯅꯨꯡꯁꯦ ꯈꯔ ꯃꯦꯟꯇꯦꯜꯂꯤ ꯑꯦꯂꯔꯠ ꯂꯩꯅꯕ ꯑꯌꯨꯛ ꯉꯟꯅ ꯉꯟꯅ ꯍꯧꯒꯠꯂꯒ ꯌꯨꯅꯤꯚꯔꯁꯤꯇꯤꯒꯤ ꯀꯦꯝꯄꯁꯀꯤ ꯀꯣꯔꯅꯔ ꯑꯃꯗ ꯈꯔ ꯅꯦꯆꯔ ꯈꯔ ꯂꯩꯕ ꯃꯐꯝꯗ ꯑꯩ ꯌꯣꯒꯥꯒꯁꯨ ꯑꯗꯨꯝ, ꯃꯦꯗꯤꯇꯦꯁꯟꯒꯁꯨ ꯑꯗꯨꯝ ꯄ꯭ꯔꯦꯛꯇꯤꯁ ꯇꯧꯖꯔꯦ꯫ ꯑꯗꯣ ꯑꯩꯅ ꯍꯥꯏꯖꯅꯤꯡꯕꯗꯤ, ꯅꯍꯥ ꯑꯣꯏꯒꯦꯔꯥ ꯑꯍꯟ ꯑꯣꯏꯒꯦꯔꯥ, ꯑꯁꯤꯒꯤ ꯍꯦꯜꯊꯇ ꯏꯟꯚꯦꯁ ꯇꯧꯕ, ꯍꯦꯜꯊꯁꯦ ꯌꯥꯝ ꯐꯖꯅ ꯀꯦꯌꯔ ꯂꯧꯕꯁꯦ ꯌꯥꯝꯅ ꯃꯔꯨ ꯑꯣꯏ꯫ ꯄ꯭ꯔꯗꯛꯇꯤꯚꯂꯤ ꯀꯟꯇ꯭ꯔꯤꯕ꯭ꯌꯨꯠ ꯇꯧꯕ ꯉꯝꯅꯕ ꯑꯃꯁꯨꯡ ꯄꯨꯟꯁꯤ ꯁꯥꯡꯅ ꯍꯤꯡꯉꯒ ꯃꯌꯥꯝꯒ, ꯏꯃꯥ ꯏꯆꯥ ꯃꯌꯥꯝꯒ ꯄꯨꯟꯅ ꯑꯗꯨꯝ ꯍꯔꯥꯎ ꯇꯌꯥꯝꯅ ꯂꯩꯕꯗꯣ, ꯑꯗꯨ ꯌꯥꯝꯅ, ꯍꯥꯏꯗꯤ, ꯑꯗꯨꯒꯨꯝꯕꯗꯣ ꯑꯆꯤꯞ ꯇꯧꯅꯕꯒꯤꯗꯃꯛꯇꯗ꯫ ꯍꯦꯜꯊꯁꯦ ꯌꯥꯝꯅ ꯃꯔꯨ ꯑꯣꯏꯌꯦꯅ ꯍꯥꯏꯕꯁꯤꯃ꯫ ꯑꯗꯨ ꯍꯦꯜꯊꯁꯦ ꯀꯝꯄ꯭ꯔꯣꯃꯥꯏꯁ ꯇꯧꯕ ꯌꯥꯗꯦ ꯍꯥꯏꯕꯗꯨꯃ꯫ ꯌꯥꯝ ꯅꯨꯡꯉꯥꯏꯖꯩ ꯁꯤꯃ꯫ ꯁꯨꯃꯥꯏꯅ ꯃꯥꯏ ꯄꯥꯛꯅꯕ ꯍꯣꯠꯅꯕꯗ ꯉꯁꯥꯏ ꯄꯦꯔꯦꯟꯁꯀꯤ, ꯐꯦꯃꯤꯂꯤꯒꯤ ꯁꯄꯣꯔꯠ, ꯀ꯭ꯂꯣꯖ ꯁꯔꯀꯜ ꯑꯅꯛꯄꯗ ꯀꯅꯥ ꯀꯅꯥꯅꯣ ꯑꯐꯕ ꯀꯟꯇ꯭ꯔꯤꯕ꯭ꯌꯨꯇꯔ ꯑꯣꯏꯕ, ꯑꯐꯕ ꯑꯦꯟꯀꯔꯦꯖꯃꯦꯟꯠꯁꯤ ꯄꯤꯕꯤꯕ ꯀꯅꯥ ꯀꯅꯥ ꯂꯩꯔꯤ? ꯁꯔ, ꯃꯤꯡ ꯃꯌꯥꯝ ꯑꯁꯤ ꯑꯃꯇꯪ ꯑꯣꯏꯅ ꯄꯟꯕꯗꯗꯤ ꯀꯩꯅꯣ ꯇꯧꯔꯅꯤ, ꯃꯤ ꯃꯌꯥꯝꯒꯤ ꯀꯟꯇ꯭ꯔꯤꯕ꯭ꯌꯨꯁꯟ ꯑꯗꯨꯝ ꯗꯥꯏꯔꯦꯛꯂꯤ, ꯏꯟꯗꯥꯏꯔꯦꯛꯂꯤ, ꯑꯦꯕ꯭ꯔꯤ ꯁ꯭ꯇꯦꯖꯇ ꯑꯗꯨꯝ ꯂꯥꯛꯑꯦ꯫ ꯃꯔꯨꯑꯣꯏꯅ ꯑꯩꯈꯣꯏ ꯕꯕꯥ, ꯃꯃꯥ, ꯄꯨꯄꯨ, ꯏꯕꯣꯛ, ꯏꯅꯦ ꯍꯣꯏ ꯃꯌꯥꯝꯒꯤ ꯑꯗꯨꯝ, ꯍꯥꯏꯗꯤ, always moral support, starting from the ꯑꯩꯈꯣꯏꯒꯤ ꯑꯦꯖꯨꯀꯦꯁꯟꯗꯒꯤ, ꯑꯦꯖꯨꯀꯦꯁꯟ ꯂꯧꯔꯛꯄ ꯃꯇꯝꯗꯒꯤ ꯍꯧꯅ ꯑꯗꯨꯝ ꯑꯐꯕ ꯃꯤ ꯑꯃ ꯑꯣꯏꯅꯕꯒꯤ ꯃꯣꯏꯒꯤ ꯀꯟꯇ꯭ꯔꯤꯕ꯭ꯌꯨꯁꯟꯁꯦ ꯑꯗꯨꯝ ꯂꯥꯛꯑꯦ꯫ ꯑꯩꯒꯤ UPSC ꯖꯔꯅꯤꯗꯁꯨ ꯁꯦꯠꯕꯦꯛ ꯂꯩꯔꯛꯄ ꯀꯥꯟꯗ ꯃꯣꯏꯅ ꯐꯣꯟ ꯇꯧꯔꯛꯑꯒ "ꯑꯩꯈꯣꯏ ꯃꯌꯥꯝ ꯂꯩꯔꯤꯁꯤꯗꯤ, ꯑꯗꯨꯝ ꯍꯣꯠꯅꯕ ꯂꯦꯞꯀꯅꯨ" ꯍꯥꯏꯕꯒꯤ ꯑꯗꯨꯒꯤ ꯏꯟꯀꯔꯦꯖꯃꯦꯟꯠꯁꯦ ꯑꯗꯨꯝ ꯇꯣꯏꯅ ꯑꯗꯨꯝ ꯄꯤꯖꯔꯛꯑꯦ꯫ ꯑꯗꯣ ꯃꯤꯡ ꯑꯃ ꯄꯜꯂꯣ ꯍꯥꯏꯇꯥꯔꯗꯤ ꯑꯩꯒꯤ ꯍꯦꯛ ꯏꯊꯛꯀꯤ ꯏꯆꯦ, who is currently serving in Indian Air Force, ꯃꯥꯒꯤ ꯔꯣꯜ ꯌꯥꯝ ꯂꯩꯔꯦ꯫ ꯑꯩꯅ ꯂꯥꯁ ꯏꯌꯔ ꯐꯥꯔꯁ ꯑꯦꯇꯦꯝꯞꯇ ꯗꯦꯡꯒꯨ ꯅꯥꯕ ꯀꯥꯟꯗꯁꯨ ꯃꯥꯅ ꯐꯖꯅ ꯄꯔꯁꯅꯦꯜꯂꯤ ꯀꯦꯌꯔ ꯇꯧꯔꯒ, ꯃꯁꯥꯃꯛ ꯗꯣꯛꯇꯔ ꯑꯣꯏꯕꯅꯤꯅ, ꯑꯩꯒꯤ ꯑꯗꯨꯒꯤ ꯃꯇꯥꯡꯗ, ꯑꯦꯟ ꯏꯚꯟ ꯁꯤꯚꯤꯜ ꯁꯔꯚꯤꯁꯦꯁꯀꯤ ꯔꯤꯖꯜꯠ ꯄꯣꯖꯤꯇꯤꯚ ꯑꯣꯏꯔꯛꯇꯕ, ꯑꯗꯨꯒꯤ 7 ꯗꯦꯖ ꯂꯣꯏꯔꯀꯥꯟꯗ ꯐꯣꯔꯦꯁ ꯁꯔꯚꯤꯁꯀꯤ ꯏꯟꯇꯔꯚ꯭ꯌꯨ ꯂꯩꯕꯒꯤ ꯃꯦꯟꯇꯦꯜ ꯁ꯭ꯇ꯭ꯔꯒꯜꯗꯣ ꯕꯥꯎꯟꯁ ꯕꯦꯛ ꯇꯧꯅꯕ ꯍꯣꯠꯅꯕꯗ ꯃꯥꯅ ꯑꯗꯨꯝ ꯀꯣꯟꯁꯇꯦꯟ ꯁꯄꯣꯔꯠ ꯄꯤꯔꯒ, ꯏꯟꯀꯔꯦꯖꯃꯦꯟꯠ ꯄꯤꯔꯒ ꯑꯗꯨꯃꯥꯏꯅ ꯑꯗꯨꯝ ꯊꯥꯈꯤꯕ ꯏꯟꯇꯔꯚ꯭ꯌꯨꯅꯦ꯫ ꯑꯗꯨꯒ ꯏꯟꯇꯔꯚ꯭ꯌꯨꯗꯣ ꯌꯥꯝꯁꯨ ꯅꯨꯡꯉꯥꯏꯈꯤ, one of the good marks ꯑꯗꯨꯝ ꯐꯪꯉꯛꯈꯤꯕꯅꯦ ꯑꯁꯤꯒꯤ ꯐꯣꯔꯦꯁ ꯁꯔꯚꯤꯁ ꯑꯦꯛꯖꯥꯝꯒꯤ ꯏꯟꯇꯔꯚ꯭ꯌꯨꯗꯣ꯫ ꯑꯗꯨ ꯑꯁꯤ ꯏꯃꯤꯗꯤꯌꯦꯠ ꯁꯛꯁꯦꯁꯀꯤꯗꯤ ꯑꯩ ꯀ꯭ꯔꯦꯗꯤꯠ ꯃꯉꯣꯟꯗ ꯄꯤꯖꯅꯤꯡꯉꯤ꯫ ꯏꯄꯨꯕꯣꯛ, ꯑꯕꯣꯛꯀ ꯂꯩꯔꯤꯕ꯭ꯔꯣ? ꯍꯧꯖꯤꯛ ꯂꯣꯏ ꯍꯤꯡꯉꯤꯕ꯭ꯔꯣ ꯏꯄꯨꯕꯣꯛ ꯑꯕꯣꯛꯁꯨ? ꯁꯔ, ꯄꯨꯄꯨꯗꯤ ꯂꯩꯈꯤꯗ꯭ꯔꯦ, ꯑꯗꯣ ꯕꯣꯕꯣꯛꯇꯤ ꯂꯩꯔꯤꯌꯦ꯫ ꯄꯨꯄꯨ ꯕꯣꯕꯣꯛ ꯃꯣꯏꯒꯤ ꯀꯟꯇ꯭ꯔꯤꯕ꯭ꯌꯨꯁꯟꯁꯤꯁꯨ ꯃꯃꯜ ꯂꯩꯇꯦ ꯁꯔ꯫ ꯑꯩꯒꯤ ꯁꯤꯚꯤꯜ ꯁꯔꯚꯤꯁꯦꯁ, ꯁꯤꯚꯤꯜ ꯁꯔꯚꯦꯟꯠ ꯑꯃ ꯑꯣꯏꯅꯤꯡꯕꯒꯤ ꯗ꯭ꯔꯤꯝꯁꯦ ꯑꯩꯈꯣꯏ ꯄꯨꯄꯨ ꯃꯥꯅ ꯂꯩꯀꯥꯏꯒꯤꯗꯃꯛ ꯇꯧꯈꯤꯕ ꯃꯌꯥꯝꯗꯣ ꯎꯔꯒ ꯏꯟꯁꯄꯥꯌꯔ ꯑꯣꯏꯖꯔꯛꯄꯅꯤ꯫ ꯑꯩꯈꯣꯏ ꯄꯨꯄꯨꯗꯣ, he is not literate, ꯑꯗꯨ ꯑꯣꯏꯇꯥꯔꯒꯁꯨ ꯃꯥ ꯁꯣꯁꯤꯌꯦꯜ ꯏꯟꯁꯇꯤꯇ꯭ꯌꯨꯁꯟꯁ ꯃꯌꯥꯝ ꯂꯤꯡꯈꯠꯂꯝꯃꯦ꯫ ꯁꯝꯅ ꯍꯥꯏꯔꯕꯗ ꯂꯩꯀꯥꯏ ꯃꯔꯨꯞ ꯃꯌꯥꯝ ꯑꯣꯔꯒꯅꯥꯏꯖ ꯇꯧꯔꯒ ꯑꯩꯈꯣꯏꯒꯤ ꯁꯪꯒꯣꯏꯁꯦ ꯃꯌꯥꯝꯒꯤ ꯒꯦꯗꯔꯤꯡ, ꯄꯨꯟꯐꯝ ꯑꯣꯏꯔꯛꯑꯦ꯫ ꯍꯥꯏꯗꯤ ꯂꯩꯀꯥꯏꯒꯤ ꯌꯨꯇꯤꯂꯤꯇꯤ ꯁꯔꯚꯤꯁꯦꯁ ꯀꯩ ꯂꯩꯕ ꯌꯥꯏ, ꯋꯥ ꯈꯟꯐꯝ ꯀꯩꯀꯩ ꯃꯌꯥꯝꯁꯦ ꯑꯗꯨꯃꯥꯏꯅ ꯑꯣꯏꯔꯦ꯫ ꯑꯗꯣ ꯑꯩꯗꯤ ꯑꯗꯨ ꯃꯌꯥꯝꯗꯣ ꯌꯥꯝ ꯏꯟꯇꯔꯦꯁꯇꯤꯡ ꯑꯣꯏꯕꯒꯤ ꯀꯥꯆꯤꯟ ꯑꯃꯗ ꯐꯝꯃꯒ ꯃꯣꯏꯒꯤ ꯒꯦꯗꯔꯤꯡꯗꯣ ꯑꯗꯨꯝ ꯇꯥꯔꯛꯑꯒ ꯑꯗꯨꯃꯥꯏꯅ ꯑꯦꯛꯁꯄꯣꯖꯔꯗꯣ ꯐꯪꯖꯔꯦ꯫ ꯑꯗꯨꯗꯒꯤ ꯍꯧꯅ ꯑꯩ ꯑꯦꯖ ꯑꯦꯟ ꯄ꯭ꯔꯣꯐꯦꯁꯟ, ꯑꯩ ꯑꯣꯄꯣꯔꯆꯨꯅꯤꯇꯤ ꯐꯪ ꯇꯥꯔꯗꯤ ꯁꯤꯚꯤꯜ ꯁꯔꯚꯤꯁꯁꯦ ꯇ꯭ꯔꯥꯏ ꯇꯧꯅꯤꯡꯉꯤ ꯍꯥꯏꯕꯒꯤ ꯃꯥꯏꯟꯁꯦꯠꯇꯣ ꯂꯥꯛꯈꯤꯕꯅꯤ꯫ ꯑꯗꯨ ꯍꯧꯖꯤꯛ ꯀꯔꯤ ꯀꯔꯤꯅꯣ ꯃꯥꯡ ꯇꯥꯔꯤꯕ, ꯇꯧꯒꯗꯧꯔꯤꯕ ꯃꯌꯥꯝꯁꯤ ꯀꯔꯤ ꯀꯔꯤ? ꯁꯔ, ꯍꯧꯖꯤꯛꯁꯦ, ꯍꯧꯖꯤꯛ ꯑꯩꯒꯤ ꯏꯃꯤꯗꯤꯌꯦꯠ ꯀꯩꯅꯣ, ꯃꯥꯒꯤ ꯑꯣꯜ ꯁꯔꯚꯤꯁꯦꯁꯀꯤ ꯐꯥꯎꯟꯗꯦꯁꯟ ꯀꯣꯔꯁꯁꯦ ꯂꯕꯥꯁꯅꯥ ꯃꯁꯨꯔꯤꯗ ꯑꯔꯥꯎꯟ 3 ꯃꯟꯠꯁꯀꯤ ꯇ꯭ꯔꯦꯅꯤꯡ ꯑꯃꯗꯤ ꯇꯧꯕꯅꯤ꯫ ꯑꯗꯨ ꯂꯣꯏꯔꯀꯥꯟꯗ ꯑꯩꯒꯤ ꯁꯔꯚꯤꯁ ꯁ꯭ꯄꯦꯁꯤꯐꯤꯛ ꯏꯟꯗꯤꯔꯥ ꯒꯥꯟꯙꯤ ꯅꯦꯁꯅꯦꯜ ꯐꯣꯔꯦꯁ ꯑꯦꯀꯥꯗꯃꯤ ꯎꯠꯇꯔꯥꯈꯟꯗ 1.5 ꯌꯔꯁꯀꯤ ꯇꯧꯔꯒ ꯀꯦꯗꯔ ꯐꯪꯉꯀꯥꯟꯗ ꯀꯦꯗꯔꯗ ꯑꯃꯨꯛ ꯐ꯭ꯌꯨ ꯃꯟꯠꯁꯀꯤ ꯑꯗꯨꯃꯥꯏꯅ ꯇ꯭ꯔꯦꯅꯤꯡ ꯇꯧꯕꯒꯤ ꯑꯥꯏꯗꯤꯌꯥꯗꯤ ꯂꯩꯖꯩ ꯁꯔ꯫ ꯕꯠ ꯑꯩ ꯀꯦꯗꯔ ꯀꯔꯤ ꯐꯪꯅꯤ ꯍꯥꯏꯕꯁꯦ, ꯁꯤꯁꯦ ꯑꯦꯛꯖꯦꯛꯇꯤ ꯈꯪꯗ꯭ꯔꯤ꯫ ꯃꯅꯤꯄꯨꯔꯒꯤ ꯀꯦꯁꯁꯤꯅ ꯏꯟꯁꯥꯏꯗꯔ ꯚꯦꯀꯦꯟꯁꯤ ꯊꯣꯛꯂꯛ ꯇꯥꯔꯒꯗꯤ, ꯍꯣꯏ, ꯑꯗꯨꯗꯨꯒꯤ ꯑꯩ ꯐꯪꯕꯒꯤ ꯆꯥꯟꯁꯦꯁꯇꯤ ꯂꯩꯌꯦ, ꯀꯩꯒꯤꯅꯣꯗ ꯃꯅꯤꯄꯨꯔꯗꯒꯤ ꯑꯩ ꯈꯤꯇꯪ ꯑꯣꯏꯕꯅꯤꯅ꯫ ꯑꯗꯣ I am very, ꯍꯥꯏꯗꯤ ꯂꯥꯏ ꯀꯟꯅ ꯈꯣꯏꯔꯝꯖꯔꯤ ꯃꯅꯤꯄꯨꯔ ꯀꯦꯗꯔ ꯐꯪꯕ ꯑꯣꯏꯖꯔꯗꯤ꯫ ꯑꯁꯦꯝꯕꯤ ꯃꯄꯨꯅꯁꯨ ꯑꯗꯨꯒꯤ ꯈꯨꯗꯣꯡꯆꯥꯕꯗꯨ ꯗꯦꯕꯁ꯭ꯔꯤ ꯃꯐꯝꯗ ꯄꯤꯕꯤꯕꯁꯨ ꯑꯣꯏꯁꯅꯨꯀꯣ꯫ ꯗꯦꯕꯁ꯭ꯔꯤ, ꯌꯥꯝ ꯆꯤꯟꯕ ꯃꯇꯝ ꯀꯥꯏꯊꯣꯛꯄꯤꯔꯒꯅꯤ ISTVꯗ ꯉꯁꯤ ꯂꯦꯡꯕꯤꯔꯛꯏꯁꯦ꯫ ꯑꯩꯈꯣꯏꯅ ꯍꯥꯏꯖꯕ ꯃꯇꯝꯁꯦ ꯌꯥꯝ ꯄꯨꯛꯆꯦꯜ ꯆꯥꯎꯅ ꯌꯥꯕꯤꯔꯛꯄ꯫ ꯑꯗꯨꯅ ꯏꯁꯥꯅ ꯃꯥꯏ ꯄꯥꯛꯂꯛꯄꯒꯤ ꯖꯔꯅꯤ, ꯁꯥꯡꯂꯕ ꯖꯔꯅꯤꯁꯦ ꯊꯦꯡꯅꯔꯛꯄ ꯑꯦꯛꯁꯄꯤꯔꯤꯌꯦꯟꯁ ꯃꯌꯥꯝ ꯑꯃ ꯃꯗꯨ ꯁꯤꯌꯔ ꯇꯧꯕꯤꯔꯝꯕ ꯉꯝꯈꯩ ꯂꯩꯇꯅ ꯊꯥꯒꯠꯆꯕ ꯐꯣꯡꯗꯣꯛꯆꯔꯤ꯫ ꯑꯗꯨ ꯇꯨꯡꯒꯤ ꯄꯨꯟꯁꯤꯗꯁꯨ ꯃꯥꯏ ꯄꯥꯛꯄ ꯑꯣꯏꯕꯤꯌꯨ ꯍꯥꯏꯗꯅ ꯚ꯭ꯌꯨꯋꯔꯁꯤꯡꯒꯤ ꯃꯥꯏꯀꯩꯗꯒꯤ, ꯑꯗꯨꯒ ISTVꯒꯤ ꯃꯥꯏꯀꯩꯗꯒꯤ ꯗꯦꯕꯁ꯭ꯔꯤꯗ ꯍꯥꯏꯖꯔꯤ꯫ Thank you, sir. Sir, ꯑꯣꯄꯣꯔꯆꯨꯅꯤꯇꯤꯁꯦ ꯂꯧꯔꯒ ꯁꯔꯕꯨ, ISTVꯒꯤ ꯇꯤꯝꯕꯨ ꯑꯁꯤꯒꯨꯝꯕ ꯈꯨꯗꯣꯡꯆꯥꯕ ꯄꯤꯕꯤꯕꯒꯤꯗꯃꯛ ꯊꯃꯣꯏ ꯁꯦꯡꯅ ꯊꯥꯒꯠꯄ ꯐꯣꯡꯗꯣꯛꯆꯔꯤ꯫ ꯑꯩꯈꯣꯏꯁꯨ ꯌꯥꯝ ꯅꯨꯡꯉꯥꯏꯖꯩ꯫ ꯍꯥꯏꯔꯤꯕ ꯋꯥꯐꯝꯁꯤ ꯊꯝꯖꯕꯒ ꯂꯣꯏꯅꯅ ꯉꯁꯤꯒꯤꯗꯤ ꯃꯇꯥꯡ ꯑꯁꯤꯗ ꯃꯀꯣꯛ ꯊꯣꯡꯕꯁꯤꯡꯒꯤ ꯋꯥꯔꯤ ꯂꯣꯏꯁꯤꯟꯖꯔꯦ꯫ ꯃꯤꯠꯌꯦꯡ ꯇꯥꯕꯤꯔꯤꯕ ꯚ꯭ꯌꯨꯋꯔꯁꯤꯡ, ꯑꯔꯣꯏꯕ ꯑꯣꯏꯅ ꯑꯃꯨꯛ ꯍꯟꯅ ꯈꯨꯔꯨꯝꯖꯔꯤ꯫